Hi everyone, welcome back to my channel, Gitanjali Story Time in Manipuri. ꯃꯌꯥꯝꯒꯤ ꯗꯤꯃꯥꯟꯗ ꯉꯁꯤꯗꯤ ꯍꯣꯔꯔꯒꯤ ꯑꯣꯏꯅ ꯄꯨꯔꯛꯑꯦ, ꯑꯀꯤꯕ ꯇꯨꯖꯨꯡꯕ ꯍꯥꯏꯇꯥꯕꯅꯤ꯫ ꯔꯣꯕꯔꯠ ꯗ ꯗꯣꯜꯅꯦ ꯑꯩꯅ ꯂꯤꯗꯣꯏꯁꯦ꯫ ꯔꯣꯕꯔꯠ ꯗ ꯗꯣꯜꯁꯦ one of the most haunted doll ꯍꯥꯏꯅꯁꯨ ꯈꯪꯅꯩ꯫ ꯑꯗꯨꯒ ꯍꯧꯖꯤꯛ ꯍꯧꯖꯤꯛ ꯃꯥꯁꯦ ꯀꯤ ꯋꯦꯁ, ꯐ꯭ꯂꯣꯔꯤꯗꯥꯗ ꯃꯥꯒꯤ ꯃ꯭ꯌꯨꯖꯤꯌꯝ ꯑꯃꯗ ꯂꯩ꯫ ꯁꯤꯒꯤ ꯔꯣꯕꯔꯠ ꯗ ꯗꯣꯜꯁꯦ ꯀꯃꯥꯏꯅ ꯍꯧꯔꯛꯀꯦ ꯍꯥꯏꯕꯁꯦ, ꯑꯉꯥꯡ ꯅꯨꯄꯥ ꯃꯆꯥ ꯑꯃ, ꯔꯣꯕꯔꯠ ꯌꯨꯖꯤꯟ ꯑꯣꯊꯣ ꯀꯧꯕ ꯑꯉꯥꯡ ꯑꯃꯗꯒꯤ ꯍꯧꯗꯣꯏꯅꯦ꯫ ꯌꯨꯖꯤꯟꯁꯦ ꯖꯤꯟ ꯍꯥꯏꯅꯁꯨ ꯈꯪꯅꯩ꯫ ꯃꯥꯁꯦ 1900ꯇ ꯄꯣꯛꯑꯦ꯫ ꯃꯥꯅ ꯄꯣꯛꯏꯕ ꯏꯃꯨꯡꯁꯦ ꯌꯥꯝ ꯊꯤꯅ ꯏꯅꯥꯛ ꯀꯩꯔꯥꯛ ꯈꯨꯟꯕ, ꯄꯩꯁꯥ ꯅꯨꯡꯁꯥ ꯌꯥꯝ ꯄꯥꯏꯕ, ꯑꯩꯈꯣꯏ ꯌꯥꯝ ꯆꯥꯎꯅꯒ ꯏꯁꯇꯦꯠꯀ, ꯀꯤ ꯋꯦꯁ, ꯐ꯭ꯂꯣꯔꯤꯗꯥ ꯍꯥꯏꯕ ꯃꯐꯝ ꯑꯁꯤꯒꯤꯗꯤ ꯏꯁꯇꯦꯠꯀ ꯆꯥꯎꯅ ꯂꯩꯔꯒ, ꯑꯩꯈꯣꯏꯒꯤ ꯁꯔꯚꯦꯟ ꯃꯌꯥꯝ, ꯑꯗꯒꯤ ꯅꯦꯅꯤ ꯃꯌꯥꯝ, ꯑꯩꯈꯣꯏ ꯍꯥꯎꯁ ꯀꯤꯄꯔꯒ ꯇꯧꯔꯒ ꯊꯤꯅ ꯏꯅꯥꯛ ꯀꯩꯔꯥꯛ ꯈꯨꯟꯕ ꯏꯃꯨꯡꯗꯒꯤꯅꯦ꯫ ꯃꯣꯏꯒꯤ ꯐ꯭ꯔꯣꯝ ꯖꯦꯅꯦꯔꯦꯁꯟ ꯃꯣꯏꯁꯦ ꯄꯩꯁꯥ ꯑꯗꯨꯝ ꯄꯥꯏꯔꯒ ꯍꯧꯔꯛꯑꯦ꯫ ꯑꯗꯨꯒ ꯃꯃꯥꯁꯤꯒ ꯃꯄꯥꯁꯤꯒꯤ ꯃꯃꯤꯡꯁꯦ ꯊꯣꯃꯁ ꯀꯧꯋꯦ ꯃꯄꯥꯁꯤꯅ, ꯃꯃꯥꯁꯤꯅ ꯃꯤꯅꯤ ꯍꯥꯏꯅ ꯀꯧꯋꯦ꯫ ꯑꯗꯨꯒ ꯃꯣꯏ ꯑꯅꯤꯃꯛꯁꯤ ꯗꯣꯛꯇꯔꯅꯦ꯫ ꯃꯥꯒꯤ ꯃꯕꯨꯕꯣꯛ ꯑꯃ ꯂꯩ, ꯖꯣꯁꯦꯐ ꯍꯥꯏꯅ, ꯑꯗꯨꯁꯨ ꯔꯤꯌꯦꯜ ꯏꯁꯇꯦꯠꯀꯤ ꯊꯕꯛ ꯇꯧꯕ, ꯑꯗꯒꯤꯗꯤ ꯐꯦꯛꯇꯔꯤꯒꯤ ꯑꯗꯩꯗ ꯀꯣꯏꯗꯅ ꯈꯣꯠꯇꯅ, ꯍꯥꯏꯗꯤ ꯌꯥꯝ ꯊꯤꯅ ꯏꯅꯥꯛ ꯈꯨꯟꯕ ꯏꯃꯨꯡꯗꯒꯤ ꯍꯧꯔꯛꯑꯦ꯫ ꯑꯗꯨꯒ ꯃꯥꯒꯤ ꯃꯆꯦ, ꯀꯩꯅꯣꯒꯤ, ꯌꯨꯖꯤꯟꯒꯤ, ꯖꯤꯟ ꯍꯥꯏꯅ ꯑꯗꯨꯝ ꯑꯩꯅ ꯁꯤꯗꯩ ꯋꯥꯔꯤꯁꯤꯗ ꯔꯦꯐꯔ ꯇꯧꯔꯒꯦ꯫ ꯖꯤꯟꯒꯤ ꯃꯆꯦ ꯑꯃ ꯂꯩ, ꯑꯗꯨꯒ ꯃꯥꯒꯤ ꯃꯌꯥꯝꯕ ꯑꯅꯤ ꯑꯃꯒ ꯂꯩ꯫ ꯃꯣꯏꯗꯤ ꯆꯥꯎꯔꯒ ꯂꯥꯁꯇ ꯌꯥꯝꯅ ꯀꯨꯏꯔ ꯃꯇꯨꯡꯗ ꯖꯤꯟꯁꯦ ꯄꯣꯛꯄꯅꯤ꯫ ꯑꯗꯨꯅ ꯃꯥꯁꯤ ꯃꯊꯟꯇ, ꯀꯔꯤ ꯍꯥꯏꯇꯥꯔꯦꯅꯦ, ꯃꯤ ꯀꯅꯥꯝꯐꯥꯎ ꯌꯥꯎꯗꯕꯤꯗ, ꯃꯥꯒꯤ ꯏꯅꯥꯛ ꯈꯨꯟꯕꯅꯤꯅ ꯑꯇꯣꯞꯄ ꯃꯥꯒꯤ ꯅꯦꯕꯔꯁꯤꯡꯁꯤꯒꯁꯨ ꯃꯥꯒ ꯂꯦꯡꯒꯥ ꯂꯩꯇꯕꯗꯒꯤ ꯃꯊꯟꯇ ꯃꯥꯁꯦ ꯌꯥꯝ ꯂꯣꯟꯂꯤ ꯑꯣꯏꯔꯒ, ꯁꯥꯟꯅꯐꯝꯒꯁꯦ ꯃꯆꯦꯁꯤꯡ ꯑꯗꯒꯤ ꯃꯌꯥꯝꯕꯁꯤꯡꯗ ꯁꯥꯟꯅꯁꯦ ꯀꯥꯏꯅ ꯍꯧꯕꯁꯨ ꯃꯣꯏꯅ ꯌꯥꯕꯤꯔꯛꯇꯕ, ꯑꯗꯨꯃꯥꯏꯅ ꯇꯧꯔꯦ꯫ ꯑꯗ ꯖꯤꯟꯒꯤ ꯃꯕꯨꯕꯣꯛ ꯖꯣꯁꯦꯐ ꯑꯣꯊꯣ ꯍꯥꯏꯁꯦ, ꯃꯥꯅ ꯅꯣꯡꯃ ꯖꯔꯃꯅꯤꯗ ꯇ꯭ꯔꯤꯞ ꯑꯃ ꯆꯠꯄ, ꯑꯗꯨꯒ ꯖꯤꯟꯒꯤ ꯆꯍꯤ 4 ꯁꯨꯕꯒꯤ ꯕꯔꯊꯗꯦꯁꯨ ꯂꯥꯛꯀꯗꯧꯔꯕ꯫ ꯑꯗ ꯃꯥꯁꯤꯅ ꯃꯥꯒꯤ ꯃꯁꯨ ꯅꯨꯄꯥ ꯑꯇꯣꯝꯕꯁꯦ ꯃꯥꯅ ꯌꯥꯝꯅ ꯂꯨꯅ ꯇꯧꯖꯩꯌꯦ ꯖꯣꯁꯦꯐꯅ꯫ ꯑꯗ ꯃꯥꯅ ꯃꯥꯒꯤ ꯄꯔꯐꯦꯛ ꯒꯤꯐꯠ ꯑꯃꯈꯛꯇꯪ ꯊꯤꯒꯦ ꯈꯣꯠꯀꯦ ꯍꯥꯏꯅ ꯖꯔꯃꯅꯤꯒꯤ ꯃꯣꯏꯒꯤ ꯂꯝꯕꯤꯁꯤꯡꯁꯤꯗ ꯃꯥꯅ ꯆꯠꯂꯒ ꯗꯨꯀꯥꯟꯁꯤꯡꯁꯤꯗ ꯌꯦꯡꯕꯁꯤꯗ, ꯍꯧꯖꯤꯛꯀꯤ ꯗꯨꯀꯥꯟ ꯑꯃꯗ, ꯗꯨꯀꯥꯟꯁꯦ ꯀꯩꯅꯣ ꯁꯥꯕ ꯀꯝꯄꯅꯤꯅ ꯁꯥꯕꯅꯦ ꯍꯥꯏ꯫ ꯍꯧꯖꯤꯛꯀꯤ ꯗꯨꯀꯥꯟ ꯃꯐꯝ ꯌꯣꯟꯕꯁꯦ ꯊꯥꯏꯅ ꯑꯩꯈꯣꯏ ꯀꯩꯅꯣ ꯇꯦꯗꯤ ꯕꯤꯌꯔꯒ ꯁꯥꯈꯤꯕ ꯈꯣꯠꯈꯤꯕ ꯑꯗꯨꯒꯤ ꯀꯝꯄꯅꯤꯅ ꯁꯥꯕ ꯑꯣꯏꯔ ꯃꯥꯜꯂꯦ꯫ ꯑꯗꯨꯒ ꯍꯧꯖꯤꯛꯀꯤ ꯗꯨꯀꯥꯟꯁꯤꯒꯤ ꯍꯦꯛ ꯀꯩꯅꯣꯁꯤꯗ, ꯊꯣꯡꯒꯤ ꯃꯤꯡꯁꯦꯜ ꯈꯥꯕꯒꯤ ꯗꯤꯁꯄ꯭ꯂꯦꯒꯤꯁꯤꯗ ꯍꯧꯖꯤꯛꯀꯤ ꯗꯣꯜ ꯑꯃ ꯂꯩꯔꯝꯃꯦ꯫ ꯑꯩꯈꯣꯏ ꯐꯨꯠ 4ꯃꯨꯛ ꯋꯥꯡꯕ, ꯑꯗꯨꯒ ꯗꯣꯜꯁꯤꯁꯨ ꯗꯤꯁꯄ꯭ꯂꯦꯒꯤ ꯊꯝꯕ ꯗꯣꯜꯅꯤ꯫ ꯑꯗ ꯃꯥꯅ ꯍꯦꯛ ꯗꯣꯜꯁꯤ ꯎꯔꯨꯕꯁꯤꯗ ꯆꯥꯎꯕꯁꯨ, ꯃꯥꯒꯤ ꯃꯁꯨꯗꯨꯒ ꯆꯥꯎꯕꯁꯨ ꯃꯥꯟꯅꯔꯦ꯫ ꯑꯗꯨꯒ ꯍꯧꯖꯤꯛꯀꯤ ꯗꯣꯜꯁꯦ ꯍꯨꯏ ꯑꯃꯒ ꯃꯥꯅ ꯁꯨꯃꯥꯏꯅ ꯃꯥꯒꯤ ꯃꯁꯥꯒꯤ ꯃꯣꯏꯒꯤ ꯀꯩꯅꯣ ꯇꯧꯖꯕꯁꯦ ꯍꯨꯏ ꯑꯃꯒ ꯂꯥꯛꯑꯦꯕ꯫ ꯑꯗꯨ ꯎꯕꯗꯩꯗ ꯐꯣꯔ ꯁꯝ ꯔꯤꯖꯟ ꯖꯣꯁꯦꯐꯁꯤꯅ ꯍꯨꯏꯗꯣ, ꯍꯧꯖꯤꯛꯀꯤ ꯗꯣꯜꯁꯤ ꯎꯕꯁꯤꯗ ꯄꯥꯝꯃꯟꯗꯅ ꯃꯥꯅ ꯃꯄꯨꯗꯨꯗ ꯆꯪꯉꯒ ꯍꯪꯕꯁꯤꯗ ꯃꯄꯨꯁꯤꯅ ꯑꯍꯥꯟꯕꯗꯕꯨꯗꯤ ꯗꯨꯀꯥꯟꯗ ꯌꯣꯜꯂꯤꯗꯨꯅ ꯗꯤꯁꯄ꯭ꯂꯦꯒꯤꯅꯦ, ꯑꯉꯥꯡꯒꯤ ꯁꯥꯟꯅꯅꯕ ꯅꯠꯇꯦ ꯈꯣꯠꯇꯦ ꯇꯧꯕꯗꯣ ꯃꯥꯅ ꯅꯪꯒꯤ ꯄꯩꯁꯥ, ꯍꯥꯏꯗꯤ ꯅꯪꯅ ꯍꯥꯏꯅꯤꯡꯕ ꯄꯩꯁꯥꯗꯣ ꯍꯥꯏꯌꯣ, ꯑꯩ ꯂꯧꯔꯒꯦ, ꯁꯤꯁꯦ, ꯁꯤꯒꯤ ꯗꯣꯜꯁꯦ ꯑꯩꯒꯤ ꯏꯁꯨ ꯅꯨꯄꯥꯒꯤꯅꯦ, ꯃꯥꯒꯤ ꯐꯣꯔꯠ ꯕꯔꯊꯗꯦꯒꯤꯅꯦ, ꯌꯥꯝ ꯊꯤꯅ ꯃꯥꯅ ꯄꯥꯝꯃꯅꯤ, ꯑꯩ ꯂꯧꯔꯒꯦꯅ ꯇꯧꯕꯗꯒꯤ ꯌꯥꯅꯔꯒ ꯃꯥꯁꯤꯅ ꯂꯩꯔꯒ ꯄꯣꯔꯛꯑꯦ꯫ ꯃꯥꯁꯨ, ꯍꯥꯏꯗꯤ ꯃꯄꯨꯗꯨꯁꯨ, ꯃꯕꯨꯕꯣꯛꯇꯨꯁꯨ ꯍꯔꯥꯎꯔꯦ꯫ ꯑꯗꯨꯒ ꯉꯁꯥꯏꯒꯤ ꯀꯩꯅꯣꯒꯤ ꯖꯣꯁꯦꯐꯀꯤ ꯇ꯭ꯔꯤꯞꯁꯦ ꯂꯣꯏꯔꯀꯥꯟꯗ ꯃꯥꯁꯦ ꯑꯃꯦꯔꯤꯀꯥꯗ ꯍꯜꯂꯛꯑꯅꯤ, ꯐ꯭ꯂꯣꯔꯤꯗꯥꯗ ꯍꯜꯂꯛꯑꯒ ꯉꯁꯥꯏꯒꯤ ꯗꯣꯜꯁꯦ ꯃꯥꯅ ꯖꯤꯟꯗ ꯄꯤꯔꯦ꯫ ꯖꯤꯟꯁꯤꯅ ꯑꯍꯥꯟꯕ ꯎꯕꯁꯤꯗ ꯊꯤꯅ ꯍꯔꯥꯎꯔꯦ ꯃꯥꯁꯦ꯫ ꯍꯥꯏꯗꯤ ꯃꯥꯅ ꯃꯥꯒꯤ ꯁꯥꯏꯖꯀꯤ ꯃꯤ ꯑꯃꯠꯇ, ꯃꯃꯥꯟꯅꯕ ꯑꯝꯇꯁꯨ ꯂꯩꯇꯕꯅꯤꯅ ꯃꯥ ꯑꯃꯨꯛ ꯋꯥꯡꯉꯦ ꯍꯥꯏꯌꯦ ꯀꯩꯅꯣꯁꯤꯁꯨ, ꯍꯧꯖꯤꯛꯀꯤ ꯗꯣꯜꯁꯦ꯫ ꯗꯣꯜꯁꯦ ꯃꯥꯅ ꯎꯕ ꯊꯤꯅ ꯃꯥꯁꯦ ꯑꯦꯇꯦꯆ ꯑꯣꯏꯔꯦꯕ, ꯊꯤꯅ ꯍꯔꯥꯎꯗꯅ ꯃꯕꯨꯕꯣꯛꯇꯒ ꯃꯥꯅ ꯆꯣꯡꯗꯅ ꯈꯣꯠꯇꯅ, ꯑꯗꯒꯤ ꯉꯁꯥꯏꯒꯤ ꯖꯤꯟꯁꯤꯁꯨ ꯍꯨꯏꯁꯨ ꯌꯥꯝ ꯄꯥꯝꯃꯦ, ꯗꯣꯜꯁꯨ ꯄꯥꯝꯕ, ꯑꯗꯣ ꯆꯞ ꯆꯥꯔꯦ ꯍꯧꯖꯤꯛꯀꯤ ꯗꯣꯜꯁꯨ꯫ ꯑꯗꯨꯒ ꯍꯨꯏ ꯃꯆꯥ ꯑꯃꯁꯨ ꯍꯧꯖꯤꯛꯀꯤ ꯗꯣꯜꯁꯤꯒ ꯀꯩꯅꯣ ꯇꯧꯋꯦ, ꯃꯥꯅ ꯀꯣꯟꯕꯒꯤ ꯇꯥꯏꯞꯇ ꯑꯃ ꯌꯥꯎꯋꯦ꯫ ꯑꯗꯩꯗ ꯍꯔꯥꯎꯔꯦ ꯃꯥꯅ꯫ ꯑꯗꯨꯒ ꯖꯤꯟꯁꯤꯅ ꯔꯣꯕꯔꯠ ꯍꯥꯏꯅ ꯊꯣꯜꯂꯅꯤ ꯍꯨꯏꯁꯦ, ꯃꯥꯒꯤ ꯐꯥꯔꯁ ꯅꯦꯝ, ꯃꯥꯒꯤ ꯖꯤꯟꯒꯤ ꯃꯃꯤꯡ ꯑꯁꯦꯡꯕꯁꯤꯁꯨ ꯔꯣꯕꯔꯠ ꯌꯨꯖꯤꯟ ꯀꯧꯕꯅꯦ꯫ ꯑꯗꯣ ꯃꯥꯅ ꯔꯣꯕꯔꯠ ꯍꯥꯏꯅ ꯊꯣꯜꯂꯒ ꯃꯥꯒꯤ ꯕꯦꯁ ꯐ꯭ꯔꯦꯟꯅꯤ ꯀꯥꯏꯅꯒ ꯈꯟꯖꯗꯅ, ꯑꯗꯨꯒ ꯀꯔꯤ ꯍꯥꯏꯇꯥꯔꯦꯅꯦ, ꯑꯗꯨꯝ ꯑꯩꯈꯣꯏ ꯍꯧꯖꯤꯛꯀꯤ ꯗꯣꯜꯁꯤꯒ ꯃꯥꯅ ꯀꯣꯏꯄꯨ ꯄꯨꯕ, ꯆꯠꯂꯤ ꯈꯨꯗꯤꯡꯒꯤ ꯄꯨꯕ, ꯑꯗꯒꯤꯗꯤ ꯐꯝꯃꯦ, ꯃꯥꯁꯨ ꯐꯝꯕ, ꯑꯗꯒꯤ ꯁꯥꯟꯅꯔꯦ, ꯍꯧꯖꯤꯛꯀꯤ ꯁꯥꯟꯅꯗꯅ ꯃꯉꯣꯟꯗꯒ ꯋꯥꯔꯤ ꯁꯥꯔꯒ ꯃꯥ ꯑꯉꯥꯡꯁꯤꯒꯤ ꯋꯥꯈꯜꯁꯤꯗ ꯄꯨꯔꯥ ꯃꯥꯒꯤ ꯕꯦꯁ ꯐ꯭ꯔꯦꯟꯅꯦꯅ ꯈꯟꯖꯈ꯭ꯔꯦ꯫ ꯑꯗꯒꯤ ꯃꯣꯏꯒꯤ ꯗꯤꯟꯅꯔꯒꯨꯝꯕ ꯆꯥꯕꯒꯤ ꯈꯣꯠꯄꯒꯤꯒ ꯐꯝꯕꯁꯦ, ꯗꯤꯟꯅꯔꯒꯤ ꯇꯦꯕꯜꯗꯒꯁꯦ ꯔꯣꯕꯔꯠꯀꯤ ꯇꯣꯉꯥꯟꯅꯒ ꯃꯥꯒꯤ ꯅꯥꯀꯟꯗꯒ ꯑꯩꯈꯣꯏ ꯆꯦꯌꯔ ꯑꯃꯒ ꯊꯥꯔꯒ ꯑꯗꯨꯒ ꯐꯝꯃꯤꯟꯅꯕ, ꯑꯗꯨꯃꯥꯏꯅ ꯇꯧꯗꯅ ꯌꯥꯝꯅ ꯑꯦꯇꯦꯆ ꯑꯣꯏꯕꯁꯤꯗ ꯃꯕꯨꯕꯣꯛꯇꯨꯁꯨ ꯃꯃꯥ ꯃꯄꯥꯗꯨꯁꯨ ꯑꯍꯥꯟꯕꯗꯗꯤ ꯌꯥꯝ ꯊꯤꯅ ꯍꯔꯥꯎꯔꯝꯃꯦ꯫ ꯍꯥꯏꯗꯤ, ꯑꯣ, ꯑꯉꯥꯡꯁꯦ ꯌꯥꯝ ꯊꯤꯅ ꯂꯣꯟꯂꯤ ꯑꯣꯏꯖꯔꯝꯕꯗꯣ ꯍꯧꯖꯤꯛꯇꯤ ꯃꯥꯒ ꯆꯥꯎꯕ ꯃꯥꯟꯅꯕ ꯗꯣꯜ ꯑꯃ ꯂꯥꯛꯄꯗꯒꯤ ꯑꯦꯠꯂꯤꯁ ꯃꯥ ꯁꯥꯟꯅꯖꯕ ꯍꯧꯔꯦ ꯃꯥꯒ, ꯑꯗꯒꯤ ꯀꯩꯅꯣ ꯇꯧꯗꯅ ꯈꯣꯠꯇꯅ ꯍꯥꯏꯅ ꯃꯣꯏꯗꯤ ꯌꯥꯝ ꯊꯤꯅ ꯍꯔꯥꯎꯔꯦ꯫ ꯖꯤꯟꯁꯤꯅ ꯍꯧꯖꯤꯛꯀꯤ ꯗꯣꯜꯁꯦ, ꯔꯣꯕꯔꯠꯁꯦ, ꯃꯥꯅ ꯃꯉꯣꯟꯗ ꯆꯥꯗ꯭ꯔꯕ ꯊꯥꯏꯅꯒꯤ ꯃꯣꯏꯒꯤ ꯑꯣꯜ ꯐꯦꯁꯟ ꯁꯦꯂꯔꯒꯤ ꯑꯥꯎꯠꯐꯤꯠ ꯑꯃ ꯂꯩ꯫ ꯑꯗꯨꯒꯤ ꯑꯥꯎꯠꯐꯤꯠꯁꯦ ꯃꯥꯅ ꯁꯦꯠꯄꯤꯔꯅꯤ꯫ ꯃꯥꯒ ꯁꯦꯠꯄꯤꯔꯒ ꯃꯥꯅ ꯃꯌꯥꯝꯗꯒ ꯎꯠꯇꯣꯏꯅꯤ, ꯃꯥꯒꯤ ꯀꯩꯅꯣ, ꯁꯔꯚꯦꯟ ꯂꯩꯕ ꯅꯦꯅꯤꯁꯤꯡꯗꯒ ꯃꯥꯒꯤ ꯕꯦꯁ ꯐ꯭ꯔꯦꯟꯅꯤ ꯈꯣꯠꯄꯅꯤ, ꯃꯣꯏ ꯃꯉꯣꯟꯗ ꯋꯥꯔꯤ ꯁꯥꯎ ꯈꯣꯠꯂꯨ ꯀꯥꯏꯅꯒ ꯇꯧꯗꯅ ꯑꯗꯨꯃꯥꯏꯅ ꯇꯧꯔꯦ꯫ ꯑꯗ ꯑꯗꯨꯝ ꯑꯍꯥꯟꯕꯗꯗꯤ ꯀꯩꯝ ꯇꯧꯔꯝꯗꯦ ꯃꯇꯝ ꯈꯔꯗꯤ, ꯑꯗꯨꯕꯨ ꯈꯔ ꯂꯩꯔꯀꯥꯟꯗꯗꯤ ꯑꯉꯥꯡꯁꯤꯅ ꯁꯨꯝ ꯋꯥꯔꯤꯁꯦ ꯅꯨꯡꯗꯥꯡ ꯋꯥꯏꯒꯤ ꯀꯥ ꯃꯅꯨꯡꯗ ꯊꯣꯡ ꯂꯣꯟꯁꯤꯜꯂꯒ ꯑꯗꯨꯝ ꯁꯥꯟꯅꯩ ꯀꯩꯅꯣꯁꯤꯒ, ꯔꯣꯕꯣꯠꯁꯤꯒ ꯋꯥꯔꯤꯁꯦ, ꯔꯣꯕꯣꯠꯇ ꯋꯥꯔꯤ ꯁꯥꯗꯅ ꯈꯣꯠꯇꯅ ꯇꯧꯕꯁꯦ ꯃꯣꯏꯅ ꯀꯩꯅꯣ ꯍꯦꯛ ꯍꯦꯛ ꯇꯥꯕ, ꯃꯃꯥꯒ ꯃꯄꯥꯒꯁꯤꯅ ꯑꯉꯥꯡꯗꯣ ꯀꯩꯗꯧꯔꯤꯒꯦ ꯈꯣꯠꯂꯤ ꯀꯥꯏꯅꯒ ꯁꯨꯝ ꯃꯄꯥꯟꯗꯒꯤ, ꯊꯣꯡꯒꯤ ꯃꯄꯥꯟꯗꯒꯤꯒ ꯇꯥꯕꯗ ꯔꯣꯕꯣꯠꯅ ꯈꯨꯝꯕꯒꯤ ꯇꯥꯏꯞꯇ, ꯍꯥꯏꯕꯗꯤ ꯉꯁꯥꯏꯒꯤ ꯖꯤꯟꯁꯤꯅ ꯔꯣꯕꯣꯠꯁꯤꯗ ꯋꯥꯁꯦ ꯉꯥꯡꯗꯣꯏꯅꯤ, ꯃꯥꯒꯤ ꯄꯥꯏꯊꯕꯤꯁꯤꯗ, ꯃꯥꯒꯤ ꯗꯣꯜꯁꯤꯗ ꯋꯥ ꯉꯥꯡꯕꯁꯤꯗ ꯒꯤꯒꯂꯤꯡꯒꯨꯝꯕ, ꯑꯗꯨꯒ ꯑꯟꯁꯔꯤꯡ, ꯑꯩꯈꯣꯏꯒꯤ ꯃꯆꯥꯒꯤ ꯚꯣꯏꯁ ꯅꯠꯇꯕ, ꯑꯟꯁꯔꯤꯡꯒꯨꯝꯕ, ꯍꯥꯏꯗꯤ ꯑꯟꯁꯔ ꯇꯧꯔꯛꯄꯒꯨꯝꯕ ꯃꯣꯏꯁꯦ ꯈꯔ ꯈꯔ ꯇꯥꯕ ꯍꯧꯔꯛꯑꯦ꯫ ꯇꯥꯕꯁꯤꯗ ꯃꯣꯏꯗꯤ ꯑꯍꯥꯟꯕꯗ ꯀꯩꯝ ꯈꯜꯂꯝꯗꯦ, ꯃꯣꯏ ꯋꯥꯈꯜꯗ ꯀꯩꯅꯣꯁꯦ, ꯖꯤꯟꯁꯤꯅ ꯁꯥꯟꯅꯕꯅꯤꯅ, ꯑꯩꯈꯣꯏꯒꯤ ꯀꯩꯅꯣꯁꯦ, ꯔꯣꯜ ꯄ꯭ꯂꯦ ꯁꯥꯟꯅꯕ, ꯑꯉꯥꯡꯅ ꯁꯥꯟꯅꯕꯗ ꯃꯈꯣꯟ ꯑꯣꯜꯂꯒ ꯁꯥꯟꯅꯕꯗꯣ, ꯑꯗꯨꯃꯥꯏꯅ ꯁꯥꯟꯅꯔꯤꯕꯅꯦꯅ ꯈꯜꯂꯝꯃꯦ꯫ ꯈꯜꯂꯝꯕꯗꯣ ꯁꯨꯝ ꯇꯞ ꯇꯞꯅ ꯑꯗꯨꯃꯥꯏꯅ ꯒꯤꯒꯂꯤꯡ ꯇꯧꯔꯒ ꯈꯣꯠꯄꯒꯤ ꯃꯈꯣꯟ ꯈꯔ ꯈꯔ ꯋꯤꯁꯄꯔꯤꯡ ꯇꯥꯔꯝꯃꯦ꯫ ꯇꯥꯔꯝꯕꯗꯒꯤ ꯇꯞꯅ ꯇꯞꯅ ꯅꯣꯛꯄꯒꯤ ꯃꯈꯣꯟ ꯇꯥꯈꯠꯂꯛꯑꯅꯤ꯫ ꯑꯗꯨꯁꯨ ꯃꯆꯥꯗꯨꯒꯤ ꯃꯈꯣꯟ ꯁꯨꯡꯃꯥꯟ ꯃꯥꯟꯅꯗꯕ꯫ ꯑꯗꯒꯤ ꯅꯣꯛꯄꯗꯒꯤ ꯑꯃꯨꯛ ꯋꯥ ꯉꯥꯡꯕꯁꯦ, ꯐꯖꯅ ꯋꯥ ꯉꯥꯡꯕꯁꯦ ꯑꯃꯨꯛ ꯇꯥꯔꯛꯇꯣꯏꯅꯤ꯫ ꯑꯗꯨꯒꯁꯨ ꯑꯩꯈꯣꯏꯒꯤ ꯗꯤꯞ ꯚꯣꯏꯁꯇ ꯋꯥ ꯉꯥꯡꯕꯗꯣ꯫ ꯑꯗ ꯑꯍꯥꯟꯕꯗ ꯃꯃꯥ ꯃꯄꯥꯁꯤꯅ, "ꯀꯩꯅꯣ ꯃꯣꯏ ꯃꯆꯥꯅꯨꯄꯥꯁꯤꯕꯨ ꯑꯩꯈꯣꯏ ꯃꯤ ꯑꯇꯣꯞꯄ ꯁꯥꯕ, ꯃꯤ ꯑꯩꯈꯣꯏꯒꯤ ꯀꯩ ꯍꯥꯏꯇꯥꯔꯦꯅꯦ, ꯄꯄꯦꯠꯀ ꯇꯧꯕ ꯃꯤ ꯑꯃ ꯂꯩꯕꯗꯣ, ꯑꯗꯨꯃꯥꯏꯅꯒ ꯃꯥꯁꯤꯕꯨ ꯍꯩꯔꯕ ꯖꯥꯠꯂꯥ?" ꯀꯥꯏ ꯈꯜꯂꯝꯃꯦ ꯃꯣꯏꯁꯨ꯫ ꯑꯍꯥꯟꯕꯗ ꯀꯔꯤꯅꯣꯅꯦꯅ ꯈꯤꯇꯪꯕꯨꯗꯤ, ꯑꯗꯣ ꯃꯥ ꯑꯉꯥꯡꯁꯤꯅ ꯌꯥꯝ ꯊꯤꯅ ꯍꯧꯖꯤꯛꯀꯤ ꯗꯣꯜꯁꯤꯗ ꯑꯦꯇꯦꯆ ꯇꯧꯕ, ꯃꯥꯒ ꯌꯥꯝꯅ ꯀ꯭ꯂꯣꯁ ꯑꯣꯏꯕꯁꯤꯗ ꯃꯥꯏ ꯋꯥꯈꯜꯗ ꯑꯉꯥꯡꯁꯤꯅ ꯃꯤ ꯑꯃꯅꯦꯅ, ꯃꯥꯅ ꯂꯤꯚꯤꯡ, ꯃꯥꯒꯤꯗꯤ, ꯃꯥꯒꯤ ꯉꯁꯥꯏꯒꯤ ꯖꯤꯟꯅ ꯈꯜꯂꯤꯁꯤꯗꯤ ꯃꯥꯒꯤ ꯂꯤꯚꯤꯡ ꯐ꯭ꯔꯦꯟ, ꯕꯦꯁ ꯐ꯭ꯔꯦꯟꯅꯦꯅ ꯈꯟꯖꯔꯤꯕꯅꯤꯅ, ꯃꯥꯅ ꯃꯈꯣꯟꯁꯦ ꯌꯥꯝ ꯍꯩꯅ ꯀꯩꯅꯣ ꯇꯧꯔꯦ꯫ ꯃꯥꯁꯤꯕꯨ ꯑꯁꯨꯃꯥꯏꯅ ꯗꯣꯜꯁꯤꯒ ꯁꯥꯟꯅꯅꯕ ꯍꯣꯠꯅꯕꯗ ꯑꯇꯣꯞꯄ ꯃꯈꯣꯟꯒ ꯇꯧꯔꯤꯕ ꯖꯥꯠꯂꯥ ꯈꯣꯠꯂꯤꯕ꯭ꯔꯥ ꯀꯥꯏꯅꯒꯗꯤ ꯈꯜꯂꯒꯁꯨ, ꯑꯉꯥꯡꯗꯨꯗ ꯀꯌꯥ ꯐꯖꯅ ꯁꯨꯝ ꯆꯦꯛ ꯇꯧꯔꯨꯗꯕꯗꯣ, ꯍꯥꯏꯗꯤ ꯀꯩꯁꯨ ꯀꯩꯗꯧꯔꯨꯅꯤꯒꯤ ꯗꯣꯜ, ꯍꯥꯏꯗꯤ ꯑꯉꯥꯡꯗꯨꯅ ꯗꯣꯜꯗꯨꯒ ꯁꯥꯟꯅꯕꯅꯦꯅ꯫ ꯊꯥ ꯈꯔ ꯂꯩꯁꯤꯜꯂꯛꯑꯀꯥꯟꯗꯗꯤ ꯉꯁꯥꯏ ꯑꯉꯥꯡꯗꯣ ꯀꯔꯤꯝꯐꯥꯎ, ꯌꯥꯝ ꯊꯤꯅ ꯍꯔꯥꯎꯅ ꯈꯣꯠꯅ ꯂꯩꯔꯝꯕ ꯑꯉꯥꯡꯅꯦ꯫ ꯑꯗꯣ ꯊꯥ ꯈꯔ ꯂꯩꯔꯀꯥꯟꯗꯗꯤ ꯃꯥꯒꯤ ꯕꯤꯍꯦꯕꯤꯌꯔꯁꯦ ꯌꯥꯝ ꯊꯤꯅ ꯆꯦꯟꯖ ꯇꯧꯕꯁꯦ ꯃꯃꯥ ꯃꯄꯥꯅ ꯅꯣꯇꯤꯁ ꯇꯧꯕ ꯍꯧꯔꯛꯑꯦ꯫ ꯑꯩꯈꯣꯏ ꯀꯩꯅꯣ ꯇꯧꯕ, ꯉꯁꯥꯏꯒꯤ ꯔꯣꯕꯔꯠꯁꯤꯒꯤ ꯃꯇꯥꯡꯗ ꯌꯥꯝ ꯊꯤꯅ ꯄꯣꯖꯦꯁꯤꯞ ꯑꯣꯏꯕ, ꯑꯗꯒꯤ ꯑꯣꯕꯁꯦꯁꯤꯞ ꯑꯣꯏꯔꯛꯄ, ꯑꯗꯨꯒ ꯃꯃꯥ ꯃꯄꯥꯗꯒ ꯍꯦꯛꯇ ꯑꯩꯈꯣꯏꯒꯤ ꯚꯥꯏꯂꯦꯟꯠꯂꯤ ꯂꯦꯁ ꯑꯥꯎꯠ ꯇꯧꯗꯅ, ꯀꯩꯒꯨꯝꯕ ꯔꯣꯕꯔꯠꯇꯣ ꯃꯥꯒꯤ ꯃꯅꯥꯛꯇ ꯅꯠꯇ꯭ꯔꯒ ꯃꯥꯅ ꯊꯝꯃꯝꯕ ꯃꯐꯝꯗ ꯂꯩꯔꯝꯗ꯭ꯔꯒꯗꯤ, ꯑꯗꯒꯤ ꯃꯣꯏꯒꯤ ꯁꯔꯚꯦꯟꯁꯤꯡ, ꯅꯦꯅꯤꯁꯤꯡꯗꯒ ꯑꯣꯟꯁꯤꯜꯂꯒ ꯍꯦꯛꯇ ꯃꯥꯅꯒ ꯂꯥꯎ ꯈꯣꯡꯗꯅ ꯇꯦꯟꯇ꯭ꯔꯝꯒ ꯇꯧꯕ ꯍꯧꯔꯛꯇꯣꯏꯅꯤ꯫ ꯍꯥꯏꯗꯤ ꯍꯥꯟꯅ ꯇꯧꯔꯝꯗꯕ ꯕꯤꯍꯦꯕꯤꯌꯔꯅꯦ꯫ ꯑꯩ ꯀꯩꯅꯣꯗꯣ, ꯔꯣꯕꯔꯠꯇꯣ ꯀꯥꯏ ꯆꯠꯈ꯭ꯔꯦ ꯈꯣꯠꯈ꯭ꯔꯦ ꯀꯥꯏꯅꯒ ꯑꯩꯈꯣꯏꯒꯤ ꯁꯣꯏꯗꯅꯒ ꯃꯣꯏꯅꯒ ꯔꯣꯕꯔꯠꯀꯁꯦ ꯑꯗꯨꯝ ꯀꯩꯅꯣꯗ ꯊꯝꯃꯝꯕ, ꯀꯩꯅꯣꯒ ꯊꯝꯃꯝꯕ ꯍꯥꯏꯇꯥꯔꯦꯅꯦ, ꯅꯥꯀꯟꯗꯒ ꯃꯥꯅ ꯊꯝꯃꯝꯕ ꯃꯐꯝ ꯅꯠꯇꯕ, ꯁꯣꯏꯗꯅꯒ ꯊꯝꯃꯝꯕꯁꯦ ꯍꯦꯛꯇ ꯖꯤꯟꯁꯤꯅ ꯁꯥꯎꯔꯒ ꯃꯌꯥꯝꯁꯤꯗ ꯂꯦꯁ ꯑꯥꯎꯠ ꯇꯧꯗꯅ ꯈꯣꯠꯇꯅ ꯕꯤꯍꯦꯕꯤꯌꯔꯁꯦ ꯆꯦꯟꯖ ꯇꯧꯔꯛꯄꯗ ꯃꯃꯥ ꯃꯄꯥꯁꯤꯡꯁꯦ ꯈꯔ ꯈꯔꯗꯤ ꯀꯩꯅꯣ ꯇꯧꯕ ꯍꯧꯔꯛꯑꯦ꯫ ꯍꯥꯏꯗꯤ ꯀꯔꯤꯅꯣꯅ ꯈꯤꯇꯪꯗꯤ ꯀꯟꯁꯔꯅꯤꯡꯗꯤ ꯑꯣꯏꯔꯛꯑꯦ, ꯃꯥꯁꯦ ꯀꯃꯥꯏꯅꯅꯣ ꯑꯁꯨꯛ ꯌꯥꯝꯅ ꯗꯣꯜꯁꯤꯗ ꯑꯣꯕꯁꯦꯁ ꯑꯣꯏꯔꯤꯁꯤꯕꯣꯅ꯫ ꯑꯗꯒꯤ ꯁ꯭ꯇ꯭ꯔꯦꯟꯖ ꯕꯤꯍꯦꯕꯤꯌꯔꯁꯤꯡꯁꯦ ꯈꯔ ꯈꯔ ꯇꯞ ꯇꯞꯅꯗꯒꯤ ꯇꯧꯔꯛꯄꯗꯒꯤ, ꯆꯍꯤ ꯐꯥꯖꯤꯜꯂꯛꯄꯗꯒꯤ ꯍꯦꯟꯖꯜꯂꯛꯑꯅꯤ꯫ ꯃꯣꯏꯅ ꯅꯣꯡꯃ ꯀꯩꯅꯣꯁꯤꯅ, ꯃꯤꯅꯤꯁꯤꯅ, ꯃꯃꯥꯁꯤꯅ ꯖꯤꯟꯁꯦ ꯇꯨꯝꯕꯒꯤ ꯁꯨꯝꯃꯝꯃꯒ, ꯃꯥꯅ "ꯇꯨꯝꯃꯨ ꯈꯣꯠꯂꯨꯀꯣꯅ" ꯍꯥꯏꯔꯒ ꯃꯥꯒꯤ ꯗꯣꯜꯁꯤꯒ ꯑꯗꯨꯝ, ꯃꯥꯏ ꯗꯣꯜꯁꯤꯒ ꯑꯗꯨꯝ ꯇꯨꯝꯃꯤꯟꯅꯩꯌꯦꯕ ꯀꯩꯅꯣꯁꯤꯁꯨ, ꯖꯤꯟꯁꯤꯁꯨ, ꯔꯣꯕꯔꯠꯁꯤꯒ ꯇꯨꯝꯗꯅ ꯈꯣꯠꯇꯅ ꯑꯗꯨꯝ, ꯍꯥꯏꯗꯤ ꯀꯣꯏꯆꯠ ꯆꯠ ꯃꯥꯅ ꯀꯣꯏꯄꯨ ꯄꯨ ꯂꯩꯔꯝꯅꯤ꯫ ꯑꯗꯨꯒ ꯑꯗꯨꯒꯤꯅꯦꯕ ꯃꯥꯏ ꯃꯅꯥꯛꯇꯒ ꯂꯩꯇꯕꯗꯒ ꯃꯥꯅ ꯍꯦꯛꯇ ꯑꯩꯈꯣꯏꯒꯤ ꯑꯉꯥꯎꯕꯗꯧꯅꯒ ꯂꯦꯁ ꯑꯥꯎꯠ ꯇꯧꯗꯅ ꯈꯣꯠꯇꯅ ꯌꯥꯝ ꯊꯤꯅ ꯚꯥꯏꯂꯦꯟ ꯀꯩꯅꯣꯗ ꯑꯣꯏꯕ ꯕꯤꯍꯦꯕꯤꯌꯔꯒ ꯇꯧꯕ ꯍꯧꯔꯛꯄ꯫ ꯑꯗ ꯅꯣꯡꯃꯗꯤ ꯃꯃꯥꯁꯤꯅ ꯇꯨꯝꯕꯒꯤ ꯃꯥꯁꯦ ꯇꯛ ꯏꯟ ꯇꯧꯔꯝꯃꯦ꯫ ꯆꯍꯤꯒ ꯈꯔ ꯍꯦꯜꯂꯛꯄ, ꯍꯥꯏꯗꯤ ꯀꯩꯅꯣꯁꯤꯅ, ꯔꯣꯕꯔꯠꯁꯤꯅ ꯂꯥꯛꯄ ꯀꯩꯅꯣꯒꯤ ꯖꯤꯟ ꯃꯅꯥꯛꯇ ꯂꯩꯕ ꯃꯇꯝꯁꯦ꯫ ꯑꯗꯨꯒ ꯇꯨꯝꯃꯝꯃꯒ ꯃꯥꯅ ꯒꯨꯗ ꯅꯥꯏꯠ ꯀꯤꯁ ꯇꯧꯔꯝꯃꯒ ꯊꯣꯛꯂꯛꯑꯒ ꯃꯥꯅ ꯍꯦꯛ ꯊꯣꯡꯁꯨ ꯊꯤꯡꯖꯤꯜꯂꯒ ꯃꯃꯥꯏ ꯂꯩꯊꯣꯛꯑꯒ ꯃꯣꯏꯒꯤ ꯊꯣꯡꯗꯒꯤ ꯈꯤꯇꯪ ꯊꯣꯛꯄ ꯍꯧꯔꯛꯄꯁꯤꯗ ꯌꯥꯝꯅ ꯗꯤꯞ ꯚꯣꯏꯁ ꯍꯥꯏꯇꯥꯔꯦꯅꯦ, ꯑꯩꯈꯣꯏꯒꯤ ꯀꯔꯤ ꯍꯥꯏꯇꯥꯔꯦꯅꯦ, ꯀꯩꯅꯣ, ꯌꯥꯝꯅ ꯍꯥꯏ ꯗꯤꯞ ꯚꯣꯏꯁ, ꯑꯍꯟ ꯑꯃꯅ ꯋꯥ ꯉꯥꯡꯕꯗꯧꯅ ꯇꯥꯕꯁꯤꯗ ꯀꯩꯅꯣꯁꯦ, ꯃꯤꯅꯤꯁꯦ ꯄꯥꯈꯠꯂꯦꯕ꯫ She was freaked out. ꯃꯥꯁꯦ "ꯀꯩꯅꯣꯅꯦ, ꯀꯅꯥꯅꯣ ꯑꯉꯥꯡꯒꯤ ꯔꯨꯝꯁꯤꯗ ꯂꯩꯁꯤꯕꯣꯅ?" ꯑꯗꯩ ꯃꯥꯅ ꯃꯄꯥꯗꯣ ꯀꯧꯔꯦ, ꯊꯣꯃꯁꯇꯣ ꯀꯧꯔꯒ ꯃꯣꯏꯁꯤꯡꯁꯤꯅ ꯊꯣꯡ ꯄꯥꯛ ꯍꯥꯡꯇꯣꯛꯑ ꯆꯪꯉꯛꯑꯀꯥꯟꯗꯗꯤ ꯀꯅꯥꯃꯨꯛ ꯂꯩꯔꯝꯗ꯭ꯔꯦ꯫ ꯑꯗꯒꯤ ꯃꯣꯏ ꯋꯥꯈꯟꯗꯅ ꯑꯍꯥꯟꯕ ꯀꯅꯥꯒꯨꯝꯕ ꯍꯨꯔꯥꯟꯕ ꯑꯃ ꯑꯉꯥꯡꯁꯤꯒꯤ ꯀꯥꯗ ꯆꯪꯉꯛꯑꯒ ꯑꯉꯥꯡꯁꯤꯗ ꯋꯥꯔꯤ ꯁꯥꯔꯤꯕꯣꯏ ꯅꯤꯡꯖꯥꯅꯤ꯫ ꯑꯗ ꯀꯔꯤꯝ ꯂꯩꯔꯝꯗ꯭ꯔꯦ꯫ ꯑꯗꯣ ꯃꯣꯏꯅ ꯊꯣꯡ ꯍꯥꯡꯇꯣꯛꯑꯀꯥꯟꯗꯗꯤ ꯖꯤꯟꯁꯤꯒ ꯔꯣꯕꯔꯠꯁꯤꯒ ꯍꯤꯞꯄꯒ ꯂꯩꯔꯝꯃꯤ꯫ ꯑꯗ ꯃꯣꯏꯁꯨ, ꯑꯗꯨꯒ ꯊꯣꯡ ꯊꯣꯡꯅꯥꯎꯁꯨ ꯂꯣꯏꯅ ꯊꯤꯡꯖꯤꯜꯂꯝꯃꯦ, ꯀꯅꯥꯃꯨꯛꯁꯨ ꯂꯩꯔꯝꯗꯕꯗꯨꯗ ꯃꯤꯅꯤꯁꯤꯅ ꯖꯤꯟꯁꯤꯗ ꯍꯪꯕꯖꯥꯠꯅꯤ, "ꯖꯤꯟ, ꯅꯪꯅ ꯍꯧꯖꯤꯛ ꯋꯥꯔꯤ, ꯀꯅꯥꯅꯣ ꯍꯧꯖꯤꯛ ꯃꯈꯣꯟ ꯑꯃ ꯇꯥꯏꯗꯣ ꯋꯥꯔꯤ ꯁꯥꯟꯅꯩꯗꯣꯅ?" ꯑꯗ ꯀꯩꯅꯣꯁꯤꯅ, ꯖꯤꯟꯁꯤꯅ ꯔꯣꯕꯔꯠꯅꯦꯅ ꯍꯥꯏꯔꯛꯑꯕ, ꯔꯣꯕꯔꯠꯀ ꯑꯩꯒ ꯋꯥꯔꯤ ꯁꯥꯟꯅꯩꯅꯦꯅ꯫ ꯑꯗ ꯃꯃꯥꯁꯦ, ꯃꯃꯥ ꯃꯄꯥꯗꯨꯁꯨ ꯍꯥꯏꯐꯦꯠꯇꯪ ꯍꯥꯏꯗꯤ ꯊꯥꯖꯔꯝꯗꯦ, ꯑꯉꯥꯡ ꯍꯥꯏꯗꯤ ꯑꯗꯨꯃꯥꯏꯅ ꯀꯩꯅꯣ ꯇꯧꯒꯗ꯭ꯔꯥ ꯍꯥꯏꯅ, ꯀꯃꯥꯏꯅ ꯂꯥꯏꯊꯕꯤꯗꯨꯅ ꯀꯃꯥꯏꯅ ꯃꯉꯣꯟꯗ ꯑꯟꯁꯔ ꯕꯦꯛ ꯇꯧꯔꯛꯏꯅꯣꯅ꯫ ꯑꯗꯨ ꯑꯣꯏꯔꯒꯁꯨ ꯀꯩꯒꯨꯝꯕ ꯃꯆꯥꯅꯨꯄꯥꯗꯨꯅ, ꯖꯤꯟꯗꯨꯅ, ꯃꯥꯗꯣ ꯆꯍꯤ 5 ꯁꯨꯖꯜꯂꯛꯑꯕꯅꯦ, ꯑꯉꯥꯡꯅꯦ, ꯑꯉꯥꯡꯅꯤꯅ ꯍꯧꯖꯤꯛꯀꯤ ꯚꯣꯏꯁ ꯇꯥꯔꯤꯗꯨꯗꯤ ꯃꯣꯏꯅ ꯇꯥꯔꯤꯗꯤ ꯌꯥꯝ ꯊꯤꯅ ꯗꯤꯞ, ꯑꯍꯟ ꯑꯣꯏ, ꯌꯥꯝꯅ ꯗꯤꯞ ꯑꯣꯏꯕ ꯑꯍꯟꯒꯤ ꯃꯈꯣꯟꯅꯦ꯫ ꯃꯥꯅ ꯀꯔꯝ ꯍꯥꯏꯅ ꯀꯩꯅꯣ ꯇꯧꯔꯤꯅꯣ, ꯖꯤꯟꯁꯤꯅ ꯁꯤꯒꯤ ꯃꯈꯣꯟꯁꯦ ꯀꯔꯝ ꯍꯥꯏꯅ ꯇꯧꯔꯤꯅꯣ? ꯅꯪ ꯑꯗꯨꯗꯤ ꯅꯪ ꯍꯧꯖꯤꯛꯀꯤ ꯃꯈꯣꯟꯗꯣ ꯑꯝꯇ ꯇꯧꯔꯛꯎꯅꯦ ꯍꯥꯏꯕꯗ, ꯑꯉꯥꯡꯁꯤꯅ, "ꯑꯩꯅ ꯅꯠꯇꯤꯌꯦ, ꯔꯣꯕꯔꯠꯅ ꯇꯧꯕꯅꯦ, ꯔꯣꯕꯔꯠꯇꯣ ꯑꯩꯒ ꯋꯥꯔꯤ ꯁꯥꯟꯅꯩ, ꯔꯣꯕꯔꯠꯇꯣ ꯑꯩꯉꯣꯟꯗ ꯋꯥ ꯉꯥꯡꯉꯛꯏ" ꯁꯤꯅꯤ꯫ ꯑꯗꯩ ꯃꯣꯏ ꯃꯃꯥ ꯃꯄꯥꯁꯦ, ꯑꯗꯒꯤ ꯑꯉꯥꯡꯗꯨꯅ ꯑꯗꯨꯝ ꯃꯥꯒꯤ ꯏꯃꯦꯖꯤꯅꯦꯁꯟ ꯑꯣꯏꯔ ꯃꯥꯜꯂꯦ, ꯑꯣꯔ ꯃꯣꯏꯅ, ꯑꯣꯔ ꯃꯃꯥꯗꯨꯅ ꯍꯥꯏꯗꯤ ꯑꯇꯣꯞꯄ ꯃꯈꯣꯟ, ꯃꯤ ꯑꯇꯣꯞꯄ, ꯏꯃꯨꯡ ꯑꯇꯣꯞꯄꯗꯒꯤ, ꯀꯥ ꯑꯇꯣꯞꯄꯗꯒꯤ ꯃꯈꯣꯟ, ꯑꯍꯟꯁꯤꯡꯅ ꯉꯥꯡꯅꯕ ꯃꯈꯣꯟ ꯑꯣꯏꯔꯝꯃꯅꯤꯅ ꯈꯟꯗꯣꯛꯑꯒ ꯃꯈꯥ ꯇꯥꯅ ꯑꯗꯨꯝ ꯑꯉꯥꯡꯗꯣ ꯀꯩꯁꯨꯝ ꯍꯪꯗ꯭ꯔꯦ꯫ ꯑꯗꯨꯕꯨ ꯇꯞꯅ ꯇꯞꯅ ꯀꯩꯅꯣꯁꯦ ꯍꯧꯔꯛꯑꯅꯤꯀꯣ, ꯃꯣꯏꯒꯤ ꯁ꯭ꯇ꯭ꯔꯦꯟꯖ ꯑꯣꯀꯔꯦꯟꯁꯁꯦ ꯍꯧꯔꯛꯑꯅꯤ꯫ ꯅꯨꯡꯗꯥꯡꯁꯤꯗ ꯑꯩꯈꯣꯏꯒꯤ ꯁ꯭ꯃꯣꯜ ꯐꯨꯠꯁ꯭ꯇꯦꯞ ꯃꯆꯥꯁꯤꯅ ꯀꯣꯏꯆꯠ ꯆꯠꯄꯒꯤ ꯃꯈꯣꯟ ꯇꯥꯕ, ꯑꯗꯒꯤ ꯐꯔꯅꯤꯆꯔꯁꯤꯡꯁꯦ ꯑꯩꯈꯣꯏꯒꯤ ꯗ꯭ꯔꯦꯛ ꯇꯧꯕꯒꯤ ꯃꯈꯣꯟ, ꯆꯤꯡꯕ ꯈꯣꯠꯄ ꯃꯈꯣꯟꯁꯦ ꯇꯥꯔꯅꯤ꯫ ꯑꯗꯨꯒ ꯃꯣꯏꯅ ꯑꯃꯨꯛ ꯆꯦꯛ ꯇꯧꯔꯒ ꯀꯅꯥꯅꯣ ꯈꯣꯠꯄꯅꯣ, ꯍꯨꯔꯥꯟꯕ ꯆꯪꯉꯛꯑꯕ꯭ꯔꯥ ꯈꯣꯠꯄ꯭ꯔꯥ ꯍꯥꯏꯅ ꯆꯦꯛ ꯇꯧꯔꯒꯗꯤ ꯀꯅꯥꯝꯐꯥꯎ ꯂꯩꯔꯝꯗ꯭ꯔꯒ ꯉꯁꯥꯏꯒꯤ ꯐꯔꯅꯤꯆꯔꯁꯤꯡꯁꯦ ꯃꯐꯝ ꯑꯃꯗꯒꯤ ꯃꯐꯝ ꯑꯃꯗ ꯂꯩꯔꯝꯕ, ꯅꯠꯇ꯭ꯔꯒꯅ ꯑꯩꯈꯣꯏꯒꯤ ꯍꯥꯏꯅꯒ ꯀꯩꯅꯣ ꯇꯧꯔꯒ ꯇꯨꯍꯜꯂꯒ ꯂꯩꯔꯝꯕ ꯑꯗꯨꯒꯨꯝꯕꯁꯤꯡꯁꯦ ꯃꯣꯏꯁꯦ ꯈꯒ ꯀꯩꯅꯣ ꯇꯧꯕ ꯍꯧꯔꯛꯑꯦ, ꯈꯒ ꯎꯕ ꯍꯧꯔꯛꯑꯦ꯫ ꯑꯁꯤꯒꯤ ꯇꯧꯔꯤꯉꯩꯒꯤ ꯃꯔꯛꯁꯤꯗꯒꯤ, ꯍꯥꯏꯗꯤ ꯃꯅꯨꯡꯁꯤꯗ ꯉꯁꯥꯏꯒꯤ ꯑꯉꯥꯡꯁꯦ ꯃꯥꯒꯤ ꯀꯩꯅꯣ, ꯕꯤꯍꯦꯕꯤꯌꯔꯁꯦ ꯑꯃꯨꯛ ꯆꯦꯟꯖ ꯇꯧꯕꯁꯦ ꯑꯃꯨꯛ ꯃꯣꯏꯅ ꯑꯃꯨꯛ ꯅꯣꯇꯤꯁ ꯇꯧꯔꯛꯑꯅꯤ꯫ ꯍꯥꯟꯅꯗꯤ ꯑꯉꯥꯡꯁꯦ ꯌꯥꯝ ꯊꯤꯅ ꯁꯥꯏ ꯑꯣꯏꯕ, ꯑꯗꯒꯤ ꯌꯥꯝꯅ ꯏꯪ ꯇꯞꯄ ꯑꯉꯥꯡ ꯑꯣꯏꯔꯝꯕꯗꯒꯤ ꯄꯣꯖꯦꯁꯤꯞ ꯑꯣꯏꯕ, ꯑꯗꯒꯤ ꯑꯣꯕꯁꯦꯁꯤꯞ ꯑꯣꯏꯕ, ꯚꯥꯏꯂꯦꯟ ꯕꯤꯍꯦꯕꯤꯌꯔꯒ ꯇꯧꯔꯝꯕꯗꯣ, ꯇꯧꯔꯝꯕꯗꯒꯤ ꯑꯉꯥꯡꯁꯦ ꯇꯨꯃꯤꯟꯅ ꯂꯩꯈꯤꯗꯣꯏꯅꯦꯕ꯫ ꯀꯩꯅꯣꯁꯦ, ꯖꯤꯟꯁꯦ ꯑꯩꯈꯣꯏꯒꯤ ꯀꯤꯕ, ꯌꯥꯝ ꯊꯤꯅ ꯇꯤꯃꯤꯠ ꯑꯣꯏꯔꯒ, ꯑꯗꯨꯒ ꯀꯩꯅꯣꯝꯃ ꯃꯉꯣꯟꯗ ꯀꯤꯕꯒꯤ ꯇꯥꯏꯞꯇ ꯇꯧꯔꯛꯑꯅꯤ꯫ ꯑꯗꯨꯒ ꯃꯥꯁꯦ ꯀꯟꯁꯇꯦꯟꯠꯂꯤ, ꯍꯥꯏꯗꯤ, "ꯑꯩꯁꯦ ꯀꯤꯖꯩ, ꯑꯩꯁꯦ ꯀꯤꯖꯩ" ꯀꯥꯏꯅꯒ ꯍꯥꯏꯔꯒ ꯀꯤꯔꯒ ꯑꯗꯨꯝ ꯂꯩꯕ, ꯃꯤꯅꯒ ꯃꯥꯏ ꯃꯅꯥꯛꯇꯒ ꯆꯪꯕꯗꯒ ꯈꯪꯕꯤ ꯈꯣꯠꯄꯤ, ꯑꯗꯨꯒꯨꯝꯕ ꯇꯧꯕ ꯍꯧꯔꯛꯄꯁꯤꯗ ꯃꯣꯏ ꯃꯃꯥ ꯃꯄꯥꯁꯤꯡꯁꯦ ꯈꯔ ꯈꯔꯗꯤ ꯍꯧꯖꯤꯛ ꯀꯩꯗꯧꯔꯒꯦ ꯈꯣꯠꯂꯒꯦꯅ ꯍꯪꯕꯁꯦ, ꯑꯉꯥꯡꯁꯦ ꯑꯍꯥꯟꯕꯗꯗꯤ ꯀꯩꯝ ꯍꯥꯏꯔꯝꯗꯦꯕ, ꯀꯩꯝꯕꯨ ꯈꯨꯝꯗꯕꯤꯗ ꯍꯦꯛꯇ ꯆꯠꯈꯤꯕ꯫ ꯑꯗꯨꯒ ꯃꯣꯏꯅ ꯃꯈꯣꯟ, ꯃꯥꯒꯤ ꯖꯤꯟꯒꯤ ꯀꯥꯗꯒꯤ ꯃꯈꯣꯟ ꯇꯥꯏꯅ ꯌꯦꯡꯉꯨꯔꯒꯅ ꯍꯦꯛꯇ ꯃꯥꯁꯦꯅ ꯑꯩꯈꯣꯏꯒꯤ ꯁꯔꯩ ꯍꯧꯕꯒꯤ ꯇꯥꯏꯞꯇ ꯆꯤꯡꯉꯒ, ꯑꯦꯁ ꯏꯐ ꯀꯅꯥꯅꯣꯝꯅ ꯃꯥꯒꯤ ꯕꯣꯗꯤꯁꯦ ꯑꯣꯚꯔꯇꯦꯛ ꯇꯧꯗꯨꯒꯤ, ꯀꯟꯇ꯭ꯔꯣꯜ ꯇꯧꯗꯨꯒꯤ ꯇꯧꯕꯒꯤ, ꯃꯥꯅ ꯐꯥꯏꯠ ꯇꯧꯕꯒꯤ ꯑꯗꯨꯃꯥꯏꯅ ꯃꯥꯁꯦ ꯇꯧꯔꯛꯑꯦ꯫ ꯑꯗꯒꯤ ꯃꯃꯥ ꯃꯄꯥꯁꯤꯅ "ꯀꯩꯗꯧꯔꯕꯅꯣ ꯃꯥꯁꯤꯕꯨ?" ꯍꯥꯏꯅ ꯑꯃꯨꯛ ꯀꯩꯅꯣ ꯑꯣꯏꯔꯝꯃꯦ, ꯌꯥꯝ ꯊꯤꯅ ꯏꯪ ꯇꯞꯄ ꯑꯉꯥꯡ ꯑꯣꯏꯕꯗꯒꯤ ꯑꯃꯨꯛ ꯑꯣꯕꯁꯦꯁꯤꯞ ꯑꯣꯏꯕ, ꯑꯗꯒꯤ ꯄꯣꯁꯦꯁꯤꯞ ꯑꯣꯏꯕ ꯑꯃꯨꯛ ꯑꯣꯏꯔꯛꯑꯦ꯫ ꯑꯗꯒꯤꯗꯤ ꯍꯧꯖꯤꯛ ꯑꯃꯨꯛꯅ ꯇꯤꯃꯤꯠ ꯍꯥꯏꯁꯦ ꯌꯥꯝ ꯊꯤꯅ ꯀꯤꯕ ꯑꯉꯥꯡ ꯑꯗꯨꯃꯥꯏꯅ ꯑꯣꯜꯂꯛꯑꯦ꯫ ꯀꯃꯥꯏꯅ ꯇꯧꯔꯤꯅꯣ ꯈꯣꯠꯂꯤꯅꯣ, ꯀꯩꯗꯧꯔꯤꯅꯣꯅ ꯑꯉꯥꯡꯁꯤꯗ ꯍꯪꯉꯁꯨ ꯑꯉꯥꯡꯁꯤꯅ ꯄꯥꯛ ꯈꯨꯝꯃꯣꯏꯗꯣꯏꯅꯦ꯫ ꯑꯗꯒꯤ ꯉꯁꯥꯏꯒꯤ ꯃꯥꯒꯤ ꯗꯤꯞ, ꯉꯁꯥꯏꯒꯤ ꯒꯇꯔꯤ ꯚꯣꯏꯁ ꯑꯩꯅ ꯍꯥꯏꯗꯣ, ꯑꯍꯟꯒꯤ ꯚꯣꯏꯁ, ꯑꯩꯈꯣꯏꯒꯤ ꯃꯣꯟꯁꯇꯔ, ꯑꯩꯈꯣꯏꯒꯤ ꯗꯤꯃꯣꯅꯤꯛ ꯃꯥꯟꯕ ꯚꯣꯏꯁ ꯀꯩꯀꯩꯁꯦ ꯇꯥꯕꯁꯦ ꯁꯨꯝ ꯃꯥꯒꯤ ꯀꯥꯗꯒꯤ ꯁꯨꯝ ꯍꯦꯟꯖꯜꯂꯛꯑꯦ, ꯍꯦꯟꯖꯜꯂꯛꯑꯅꯤ꯫ ꯑꯗꯨꯒ ꯃꯣꯏꯅ ꯆꯦꯛ ꯇꯧꯔꯒ ꯆꯪꯉꯨꯔꯒꯅ ꯍꯧꯖꯤꯛ ꯑꯉꯥꯡꯁꯤꯒꯤ ꯀꯥꯁꯤꯗꯒꯤ ꯀꯃꯣꯁꯟꯒꯤ ꯃꯈꯣꯟꯒꯁꯨ ꯇꯥꯗꯣꯏꯅꯦ꯫ ꯍꯦꯛꯇ ꯑꯩꯈꯣꯏꯒꯤ ꯄꯣꯠ ꯂꯪꯈꯥꯏꯕ, ꯊꯨꯒꯥꯏꯕ, ꯑꯗꯒꯤ ꯐꯔꯅꯤꯆꯔ ꯃꯌꯥꯝꯁꯦ ꯒꯣꯡ ꯒꯥꯡ ꯒꯣꯡ ꯒꯥꯡ ꯇꯧꯕꯁꯦ ꯇꯥꯕꯁꯦ ꯃꯃꯥ ꯃꯄꯥꯁꯤꯅ ꯆꯪꯉꯨꯔꯒꯗꯤ ꯀꯅꯥꯝꯐꯥꯎ ꯂꯩꯔꯝꯗ꯭ꯔꯒ ꯍꯦꯛꯇ ꯃꯥꯒꯤ ꯀꯥꯁꯦ ꯑꯣꯖꯥ ꯃꯦꯂꯥ ꯁꯥꯔꯝꯗꯣꯏꯅꯤ꯫ ꯑꯗꯨꯒ ꯑꯉꯥꯡꯁꯤꯒꯤ ꯂꯥꯏꯙꯤꯕꯤ ꯑꯇꯣꯞꯄ ꯂꯩꯕ, ꯑꯉꯥꯡ ꯇꯣꯏꯁ ꯂꯩꯕ, ꯑꯗꯒꯤ ꯗꯣꯜꯁ ꯑꯇꯣꯞꯄ ꯂꯩꯕꯁꯤꯡꯁꯦ ꯂꯣꯏꯅꯃꯛ ꯁꯦꯒꯥꯏꯗꯅ ꯈꯣꯠꯇꯅ ꯂꯩꯕꯥꯛ ꯃꯈꯥꯗ ꯇꯥꯔ ꯂꯩꯔꯝꯃꯅꯤ꯫ ꯏꯃꯨꯡꯗꯗꯤ ꯀꯅꯥꯃꯨꯛ ꯂꯩꯔꯝꯃꯔꯣꯏ꯫ ꯑꯗꯨꯒ ꯃꯆꯥꯅꯨꯄꯥꯁꯤꯅ, ꯖꯤꯟꯁꯤꯅ ꯀꯥꯆꯤꯟ ꯑꯃꯗ ꯄꯦꯇ꯭ꯔꯤꯐꯥꯏꯠ ꯑꯣꯏꯔꯒ ꯀꯤꯔꯒ ꯅꯤꯛꯑꯒ, ꯍꯥꯏꯗꯤ ꯅꯤꯛꯑꯒ ꯃꯁꯥꯒꯁꯦ ꯍꯨꯃꯥꯡ ꯃꯄꯤꯒ ꯀꯥꯔꯒ ꯀꯞꯄꯒ ꯂꯩꯔꯝꯗꯣꯏꯅꯦ꯫ ꯑꯗꯨꯒ ꯀꯅꯥꯝꯐꯥꯎꯇꯤ ꯂꯩꯔꯝꯗꯕꯤꯗ ꯔꯨꯝꯗ ꯔꯣꯕꯔꯠꯁꯤꯅ, ꯉꯁꯥꯏꯒꯤ ꯔꯣꯕꯔꯠ ꯗ ꯗꯣꯜꯁꯤꯅ ꯃꯥꯒꯤ ꯌꯨꯖꯨꯋꯦꯜ ꯀꯩꯅꯣꯒꯤ ꯖꯤꯟꯒꯤ ꯐꯃꯨꯡꯒꯤ ꯈꯣꯡꯌꯥꯁꯤꯗ ꯐꯝꯃꯒ ꯑꯗꯨꯝ ꯂꯩꯔꯝꯗꯣꯏꯅꯦ꯫ ꯑꯉꯥꯡꯗꯨꯒꯤ ꯐꯤꯕꯝꯁꯦ ꯎꯕꯁꯤꯗ ꯀꯩꯅꯣꯁꯤꯅ, ꯃꯃꯥꯁꯤꯅ ꯆꯪꯉꯒ, "ꯖꯤꯟ, ꯀꯩꯗꯧꯔꯒꯦ? ꯀꯅꯥꯅ ꯇꯧꯔꯤꯅꯣ ꯁꯤ ꯃꯌꯥꯝꯁꯦ?" ꯁꯤꯅꯦ꯫ ꯑꯗ ꯃꯥꯅ ꯃꯃꯥꯁꯤꯗ ꯀꯞꯄꯒ, "ꯔꯣꯕꯔꯠꯅ ꯇꯧꯔꯤꯅꯦꯅ" ꯑꯃꯨꯛ ꯍꯥꯏꯔꯕ꯫ ꯑꯗꯩ ꯃꯃꯥꯁꯨ "ꯀꯔꯤꯅꯣ ꯍꯥꯏꯁꯤꯕꯣ?" ꯍꯥꯏꯅ ꯃꯥꯅ, "ꯃꯃꯥ, ꯔꯣꯕꯔꯠꯁꯦ ꯃꯊꯟꯗ ꯃꯨꯚ ꯇꯧꯕ ꯉꯝꯃꯤ, ꯃꯊꯟꯗ ꯂꯦꯡꯕ ꯉꯝꯃꯤ, ꯃꯐꯝ ꯑꯃꯗꯤ ꯃꯐꯝ ꯑꯃ ꯆꯠꯄ ꯉꯝꯃꯤ, ꯑꯗꯨꯒ ꯃꯥꯁꯦ ꯄꯣꯠ ꯑꯔꯨꯝ ꯑꯔꯨꯝꯕ ꯊꯥꯡꯒꯠꯂꯒ ꯂꯪꯕ ꯉꯝꯃꯤ, ꯃꯉꯣꯟꯗꯒꯤ ꯍꯦꯟꯕ ꯗꯕꯜ ꯗ ꯋꯦꯠ", ꯍꯥꯏꯗꯤ ꯃꯣꯏꯒꯤ ꯏꯅꯥꯛ ꯈꯨꯟꯕꯅꯤꯅ ꯃꯣꯏꯗ ꯂꯩꯔꯤꯕ ꯐꯔꯅꯤꯆꯔꯁꯤꯡꯁꯦ ꯍꯦꯛꯇ ꯑꯆꯧ ꯑꯆꯧꯕ ꯑꯜꯃꯤꯔꯥ ꯀꯔꯤ ꯀꯔꯥꯛꯇꯣ ꯀꯩꯁꯨ ꯖꯤꯟꯗꯨꯅ ꯄꯥꯏꯔꯒ ꯂꯪꯕ ꯉꯝꯃꯣꯏꯗꯣꯏꯅꯤ꯫ ꯑꯗꯨꯕꯨ ꯉꯁꯥꯏ ꯀꯅꯥꯅꯣꯝꯅ ꯁꯥꯎꯔ ꯄꯥꯏꯔ ꯂꯪꯉꯒ ꯊꯥꯡꯀꯠꯂꯒ ꯂꯪꯕꯒꯤ ꯇꯥꯏꯞꯇ ꯂꯩꯔꯝꯗꯣꯏꯅꯦ꯫ ꯑꯗꯨ ꯇꯥꯕꯗꯒꯤ ꯃꯤꯅꯤꯒ ꯀꯩꯅꯣꯒꯁꯦ, ꯊꯣꯃꯁꯀꯁꯦ ꯃꯊꯥ ꯁꯥꯔꯦ꯫ ꯃꯣꯏꯁꯨ ꯀꯤꯕ ꯍꯧꯔꯛꯑꯦꯅꯦ꯫ ꯍꯥꯏꯗꯤ ꯆꯨꯝꯃꯛꯑꯅꯤ꯫ ꯀꯩꯒꯤꯅꯣꯗ ꯉꯁꯥꯏꯒꯤ ꯑꯉꯥꯡ ꯃꯆꯥꯗꯨꯒꯤ ꯀꯥꯗꯨꯗ ꯂꯩꯔꯝꯃꯤꯕ, ꯊꯨꯒꯥꯏꯔꯝꯃꯤꯕ, ꯈꯣꯠꯀꯥꯏꯔꯝꯃꯤꯕ ꯐꯤꯕꯝꯗꯨꯗꯤ ꯖꯤꯟꯅ ꯁꯨꯛꯇꯧ ꯇꯧꯕ ꯉꯝꯃꯣꯏ꯫ ꯃꯤ ꯑꯃꯅ ꯇꯧꯕ, ꯑꯆꯧꯕ ꯑꯍꯟ ꯑꯃꯅ ꯂꯥꯛꯑꯒ, ꯑꯗꯨꯁꯨ ꯑꯍꯟꯗꯨꯁꯨ ꯃꯁꯥ ꯃꯎ ꯌꯥꯝ ꯊꯤꯅ ꯐꯕ ꯅꯠꯇ꯭ꯔꯗꯤ ꯉꯝꯃꯣꯏꯗꯣꯏꯅꯦ꯫ ꯑꯗꯨꯕꯨ ꯀꯅꯥꯝꯐꯥꯎꯗꯤ ꯂꯩꯔꯝꯗꯦ꯫ ꯖꯁ ꯉꯁꯥꯏꯒꯤ ꯔꯣꯕꯔꯠꯇꯨꯒ ꯑꯉꯥꯡꯗꯨ ꯈꯛꯇꯅꯤ ꯔꯨꯝꯗ ꯂꯩꯔꯝꯃꯤꯁꯦ꯫ ꯑꯗꯨꯒ ꯖꯤꯟꯅꯁꯨ ꯔꯣꯕꯔꯠꯅ ꯇꯧꯋꯦ ꯈꯣꯠꯂꯦ, ꯃꯥꯅ ꯔꯣꯕꯔꯠꯇꯣ ꯑꯩꯅ ꯃꯥꯅ ꯍꯥꯏꯕ ꯌꯥꯗ꯭ꯔꯒꯗꯤ ꯌꯥꯝ ꯊꯤꯅ ꯁꯥꯎꯔ ꯈꯣꯠꯂꯒ ꯃꯥꯅ ꯊꯨꯒꯥꯏꯔꯤꯅꯦꯅ ꯑꯗꯨꯃꯥꯏꯅ ꯍꯥꯏꯔꯛꯄꯗꯒꯤ ꯃꯃꯥ ꯃꯄꯥꯁꯦ ꯀꯩꯗꯧꯗꯣꯏꯅꯣ ꯈꯣꯠꯇꯣꯏꯅꯣꯅ ꯈꯜꯂꯦ꯫ ꯑꯗꯒꯤ ꯃꯇꯝ ꯈꯔꯗꯤ ꯀꯩꯅꯣꯁꯦ, ꯔꯣꯕꯔꯠꯀ ꯖꯤꯟꯒꯁꯦ ꯈꯤꯇꯪ ꯁꯦꯄꯔꯦꯁꯟ ꯊꯝꯖꯦꯅ ꯃꯃꯥꯁꯤꯅ ꯀꯩꯅꯣꯁꯦ, ꯔꯣꯕꯔꯠꯁꯦ ꯀꯩꯅꯣꯗ, ꯖꯤꯟꯒꯤ ꯀꯥꯗ ꯊꯝꯗꯕꯤꯗ ꯑꯇꯣꯞꯄ ꯀꯥꯗ ꯊꯝꯕꯁꯤꯗ ꯍꯦꯛꯇ ꯀꯩꯅꯣꯗꯒꯤ ꯃꯣꯏꯒꯤ ꯏꯃꯨꯡꯒꯤ ꯄꯣꯠ ꯆꯩꯁꯤꯡꯁꯦ ꯊꯨꯒꯥꯏꯕꯤ ꯈꯣꯠꯀꯥꯏꯕꯤ ꯅꯨꯡꯗꯥꯡꯁꯤꯗ ꯍꯦꯛꯇ ꯇꯧꯕ ꯇꯥꯗꯣꯏꯅꯦ꯫ ꯑꯗꯨꯒ ꯈꯣꯡ ꯃꯆꯥ ꯑꯃꯅ ꯀꯨꯗꯨꯡ ꯀꯨꯗꯨꯡ ꯆꯦꯟꯕ, ꯑꯗꯨꯒꯨꯝꯕꯁꯦ ꯑꯗꯨꯝ ꯍꯥꯏꯗꯤ ꯗꯦꯂꯤ ꯑꯣꯀꯨꯔꯦꯟꯁꯀꯤ ꯇꯥꯏꯞꯇ ꯇꯧꯔꯛꯑꯦ꯫ ꯑꯗꯩ ꯃꯃꯥ ꯃꯄꯥꯗꯨꯁꯨ ꯒ꯭ꯌꯥꯟ ꯑꯃ ꯇꯥꯗ꯭ꯔꯦ, ꯀꯩꯗꯧꯗꯣꯏꯅꯣ ꯈꯪꯗ꯭ꯔꯦ꯫ ꯑꯗꯒꯤ ꯀꯩꯅꯣꯒꯤ ꯃꯅꯦ ꯑꯃ ꯂꯩ, ꯖꯤꯟꯒꯤ ꯃꯅꯦ ꯑꯃ ꯂꯩ꯫ ꯃꯅꯦꯗꯨꯅ ꯍꯥꯏꯁꯦ, "ꯃꯁꯤꯒꯤ ꯗꯣꯜꯁꯦ ꯑꯩꯗꯒꯤ ꯍꯦꯛ ꯂꯥꯛꯄꯗꯒꯤ ꯈꯤꯇꯪ ꯍꯩꯅꯕ ꯋꯥꯠꯂꯦ, ꯃꯉꯣꯟꯗꯒꯤ ꯅꯦꯒꯦꯇꯤꯞ ꯚꯥꯏꯕꯁꯀꯨꯝꯕ ꯑꯃ ꯈꯜꯂꯦ꯫ ꯑꯗꯨ ꯊꯣꯃꯁꯅ, ꯀꯩꯅꯣꯁꯤꯅ, ꯖꯤꯟꯁꯤꯅ ꯍꯥꯏꯔꯤꯁꯤꯕꯨ ꯆꯨꯝꯕ ꯖꯥꯠꯂꯥ ꯈꯣꯠꯂꯔꯥ?" ꯍꯥꯏꯅ ꯃꯣꯏꯁꯦ ꯈꯔ ꯈꯔ ꯀꯟꯁꯤꯗꯔ ꯇꯧꯕ ꯍꯧꯔꯛꯑꯦ꯫ ꯖꯤꯟꯁꯦ ꯑꯗꯨꯒꯤ ꯃꯇꯨꯡꯗꯒꯤ ꯀꯩꯅꯣ, ꯅꯥꯏꯠꯃꯦꯌꯔ ꯇꯧꯕ ꯍꯧꯔꯛꯑꯅꯤ꯫ ꯃꯪꯂꯥꯛꯅꯕ, ꯅꯥꯏꯠ ꯇꯦꯔꯔ, ꯑꯍꯤꯡꯗ ꯀꯞꯄꯒ ꯂꯥꯎꯔꯒ ꯍꯧꯒꯠꯂꯛꯄꯤ, ꯑꯗꯒꯤ ꯃꯊꯣꯡ ꯃꯔꯝ ꯈꯪꯗꯅ ꯍꯦꯛꯇ ꯑꯉꯥꯡꯗꯣ ꯀꯞꯇꯅ ꯈꯣꯠꯇꯅ ꯂꯥꯎꯗꯅ ꯈꯣꯠꯇꯅ ꯇꯧꯕꯁꯦ ꯑꯗꯨꯃꯥꯏꯅ ꯇꯧꯕ ꯍꯧꯔꯛꯑꯅꯤ꯫ ꯑꯗꯒꯤ ꯃꯃꯥ ꯃꯄꯥꯅ ꯆꯪꯉꯨꯔꯒꯅ ꯍꯦꯛꯇ ꯑꯩꯈꯣꯏꯒꯤ ꯃꯣꯝꯄꯥꯛ ꯀꯩꯅꯣꯁꯤꯗ, ꯐꯩꯖꯨꯞꯀꯤ ꯃꯅꯨꯡꯗ ꯆꯪꯉꯒ ꯃꯁꯥꯁꯦ ꯅꯤꯛꯑꯒ, ꯀꯞꯄꯒ ꯀꯤꯔꯒ ꯂꯩꯔꯝꯕ, ꯑꯗꯨꯒ ꯔꯣꯕꯔꯠꯁꯤꯅ ꯃꯥꯒꯤ ꯈꯣꯡꯌꯥꯗ ꯐꯝꯃꯒ ꯌꯦꯡꯉꯒ ꯂꯩꯔꯝꯕ, ꯑꯗꯨꯒꯨꯝꯕꯁꯦ ꯇꯧꯔꯛꯑꯦ꯫ ꯑꯗ ꯃꯃꯥꯁꯦ ꯁꯤꯁꯤꯡꯁꯦ ꯌꯥꯝ ꯊꯤꯅ ꯐ꯭ꯔꯤꯀ꯭ꯋꯦꯟꯠꯂꯤ ꯃꯈꯣꯟ ꯇꯥꯕ, ꯄꯣꯠ ꯆꯤꯡꯕꯒꯤ, ꯊꯨꯒꯥꯏꯕꯒꯤ, ꯈꯣꯠꯀꯥꯏꯕꯒꯤ ꯇꯧꯕꯁꯦ ꯃꯈꯣꯟꯁꯦ ꯑꯗꯨꯝ ꯇꯥꯕ ꯍꯦꯟꯖꯜꯂꯛꯑꯦ꯫ ꯑꯗꯒꯤꯗꯤ ꯖꯤꯟꯒꯤ ꯕꯤꯍꯦꯕꯤꯌꯔ, ꯃꯥꯒꯤ ꯄꯔꯁꯅꯦꯂꯤꯇꯤꯁꯨ ꯆꯦꯟꯖ ꯇꯧꯕ ꯍꯧꯔꯛꯑꯦ꯫ ꯑꯗꯒꯤ ꯑꯉꯥꯡꯁꯤꯁꯨ ꯅꯨꯡꯇꯤꯒꯤ ꯍꯥꯟꯅ ꯅꯥꯏꯠꯃꯦꯌꯔ ꯅꯥꯔꯝꯗꯕꯗꯣ ꯅꯥꯏꯠꯃꯦꯌꯔ ꯍꯧꯔꯛꯄꯗꯒꯤ ꯃꯃꯥꯁꯤꯁꯨ ꯂꯥꯏ ꯌꯥꯝꯅ ꯅꯤꯡꯕ, ꯑꯗꯨꯒꯨꯝꯕ ꯌꯥꯝ ꯊꯥꯖꯕ ꯅꯨꯄꯤ ꯑꯃꯅꯦ꯫ ꯑꯗꯨꯗꯨꯅ ꯃꯥꯁꯦ ꯈꯔ ꯈꯔꯗꯤ ꯆꯤꯡꯅꯕ ꯍꯧꯔꯛꯑꯦ, ꯍꯥꯏꯗꯤ ꯃꯣꯏꯒꯤ ꯏꯃꯨꯡꯗ ꯂꯥꯛꯏꯁꯤꯕꯨ ꯀꯔꯤ ꯑꯣꯏꯕꯖꯥꯠꯅꯣ, ꯄꯦꯔꯥꯅꯣꯔꯃꯦꯜꯒ ꯑꯣꯏꯕ ꯁꯥꯠꯂꯥ ꯈꯣꯠꯂꯥ ꯍꯥꯏꯅ ꯃꯥꯁꯦ ꯈꯟꯕ ꯍꯧꯔꯛꯏ꯫ ꯑꯗꯣ ꯃꯥꯅ ꯍꯥꯏꯗꯤ ꯁꯤꯒꯤ ꯀꯩꯅꯣꯁꯦ, ꯑꯉꯥꯡꯁꯤꯗꯤ ꯃꯦꯆꯨꯋꯔ ꯑꯣꯏꯗ꯭ꯔꯤ, ꯑꯗꯨꯒ ꯃꯣꯏꯅ ꯉꯁꯥꯏꯒꯤ ꯇꯥꯔꯤꯕ ꯁꯥꯎꯟꯁꯤꯗꯤ, ꯖꯤꯟꯗꯒꯤ ꯂꯥꯛꯏꯕ ꯁꯥꯎꯟꯁꯤꯗꯤ ꯌꯥꯝ ꯊꯤꯅ ꯗꯤꯞ, ꯑꯗꯨꯒ ꯑꯣꯜꯃꯣꯁ ꯍꯥꯏꯁꯦ ꯗꯤꯃꯣꯅꯤꯛ ꯑꯣꯏꯕꯅꯤ꯫ ꯑꯗꯨꯒ ꯀꯩꯒꯨꯝꯕ ꯃꯇꯝꯗꯁꯨ ꯍꯧꯖꯤꯛꯀꯤ ꯃꯈꯣꯟꯁꯤꯅ ꯑꯉꯥꯡꯁꯤꯗ ꯆꯩꯕ, ꯂꯥꯎꯕ ꯑꯗꯨꯒꯨꯝꯕꯁꯦ ꯃꯣꯏꯁꯦ ꯇꯥꯗꯣꯏꯅꯤ꯫ ꯑꯗꯨꯒ ꯑꯗꯒꯤꯗꯤ ꯃꯥꯅ ꯈꯜꯂꯦ, "ꯑꯣ, ꯁꯝꯊꯤꯡ ꯏꯁ ꯍꯦꯄꯅꯤꯡ", ꯍꯥꯏꯗꯤ ꯄꯦꯔꯥꯅꯣꯔꯃꯦꯜꯒꯨꯝꯕ ꯑꯃꯗꯤ ꯁꯣꯏꯗꯅ ꯑꯣꯏꯔꯅꯤ ꯍꯥꯏꯕꯁꯦ ꯃꯃꯥꯁꯤꯅ ꯆꯞ ꯌꯨꯡꯅ ꯈꯟꯖꯩꯕ꯫ ꯃꯥꯁꯨ ꯍꯥꯏꯗꯤ ꯂꯥꯏ ꯇꯤꯟ ꯅꯤꯡꯕ ꯃꯤꯅꯤꯅ ꯑꯗꯨꯃꯥꯏꯅ ꯑꯣꯏꯒꯗ꯭ꯔꯥ ꯍꯥꯏꯕꯁꯦ ꯃꯥ ꯈꯜꯂꯦ꯫ ꯗꯣ ꯃꯁꯥꯃꯛ ꯗꯣꯛꯇꯔꯅꯤ, ꯏꯃꯨꯡꯗ ꯗꯣꯛꯇꯔꯒꯤ ꯏꯃꯨꯡ ꯉꯥꯛꯇꯅꯤ, ꯑꯗꯨ ꯑꯣꯏꯔꯒꯁꯨ ꯃꯥꯗꯤ ꯔꯤꯂꯤꯖꯤꯌꯁ ꯑꯣꯏꯕ ꯏꯃꯨꯡꯗ ꯍꯧꯔꯛꯄꯅꯤꯅ꯫ ꯑꯗꯩ ꯅꯣꯡꯃ ꯃꯣꯏꯒꯤꯗꯨꯗ ꯄꯝꯕꯂꯔ ꯑꯃ ꯁꯦꯝꯕꯒꯤ ꯃꯣꯏꯅ ꯀꯧꯔꯒ ꯄꯝꯕꯂꯔ ꯅꯨꯄꯥꯁꯤꯅ ꯁꯦꯝꯃꯒ ꯂꯩꯕꯖꯥꯠꯅꯤ꯫ ꯂꯩꯕꯁꯤꯗ ꯃꯥꯒꯤ ꯃꯅꯤꯡ, ꯃꯥꯅ ꯁꯨꯝ ꯃꯈꯥ ꯖꯤꯟꯒꯤ ꯀꯥꯒꯤ ꯀꯩꯅꯣꯁꯤꯃ ꯌꯥꯗꯕ, ꯁꯤꯡꯛꯇꯨꯒꯤ ꯌꯥꯗꯕꯗꯨꯗ ꯁꯦꯝꯃꯒ ꯂꯩꯕꯁꯤꯗ ꯃꯅꯤꯡꯗꯒꯤ ꯑꯩꯈꯣꯏꯒꯤ ꯑꯉꯥꯡ ꯃꯆꯥꯅ ꯅꯣꯛꯄꯒꯤ ꯃꯈꯣꯟ ꯍꯦꯛꯇ ꯇꯥꯔꯛꯄ꯫ ꯑꯗꯨꯒ ꯋꯥꯔꯤ ꯅꯨꯡ ꯅꯨꯡ ꯁꯣꯟꯕꯒꯤ ꯇꯥꯕꯁꯤꯗ ꯉꯁꯥꯏꯒꯤ ꯀꯩꯅꯣꯁꯤꯅ, ꯄꯝꯕꯂꯔꯁꯤꯅ ꯈꯜꯂꯤꯁꯤꯅ ꯃꯣꯏ ꯏꯃꯨꯡꯗ ꯑꯉꯥꯡ ꯑꯇꯣꯞꯄ ꯂꯩꯕꯁꯤꯡꯗꯣ ꯑꯗꯨꯗꯣ ꯖꯤꯟꯒꯤ ꯀꯥꯅꯤꯅ ꯖꯤꯟꯒ ꯆꯪꯉꯛꯑꯒ ꯑꯇꯣꯞꯄꯒ ꯁꯥꯟꯅꯔꯤ ꯃꯥꯜꯂꯦꯅ ꯑꯗꯨꯃꯥꯏꯅ ꯈꯟꯕꯖꯥꯠꯅꯤ꯫ ꯈꯟꯕꯁꯤꯗ ꯃꯉꯣꯟꯗ ꯂꯥꯏꯙꯤꯕꯤ ꯑꯃ ꯄꯣꯞ ꯂꯥꯎ ꯊꯥꯔꯛꯄꯖꯥꯠꯅꯤ, ꯊꯣꯝꯃꯛꯄꯖꯥꯠꯅꯤ ꯃꯥꯅ ꯅꯣꯟꯊ ꯂꯩꯔꯤꯉꯩꯗ꯫ ꯑꯗ ꯃꯥꯅ ꯑꯉꯥꯡꯗꯨꯅ ꯁꯨꯝ ꯃꯉꯣꯟꯗ ꯁꯥꯟꯅꯕꯒꯤ ꯍꯧꯔꯤ ꯃꯥꯜꯂꯦꯅ ꯑꯣꯟꯊꯣꯛꯑꯒ ꯌꯦꯡꯕꯁꯤꯗ ꯔꯨꯝꯁꯤꯗ ꯀꯅꯥꯝꯐꯥꯎ ꯂꯩꯔꯝꯗꯦ꯫ ꯃꯥꯅ ꯊꯣꯡ ꯂꯣꯟꯁꯤꯜꯂꯒ ꯂꯩꯔꯝꯕ ꯃꯐꯝꯗꯨꯗ ꯑꯩ ꯁꯨꯝ ꯂꯩꯔꯝꯃꯦ꯫ ꯑꯗꯨꯒ ꯔꯣꯕꯔꯠꯁꯤꯅ ꯆꯦꯌꯔ ꯑꯃꯗ, ꯃꯥꯒꯤ ꯆꯦꯌꯔ ꯑꯃꯗ ꯑꯃ ꯂꯩ ꯍꯦꯛ ꯐꯝꯕ ꯑꯃ, ꯑꯗꯨꯒꯤ ꯆꯦꯌꯔꯗꯨꯗ ꯐꯝꯃꯒ ꯃꯉꯣꯟꯗ ꯃꯨꯟꯅ ꯌꯦꯡꯉꯒ ꯂꯩꯔꯒ ꯅꯥꯀꯟꯗ ꯍꯦꯛꯇ ꯂꯥꯏꯙꯤꯕꯤ ꯂꯩꯔꯝꯕ ꯃꯌꯥꯝꯗꯣ ꯄꯨꯡꯆꯥꯏ ꯆꯥꯏꯔꯒ ꯂꯩꯔꯝꯃꯤ꯫ ꯑꯗꯒꯤ ꯄꯝꯕꯂꯔꯁꯤꯅ ꯑꯣꯟꯊꯣꯔꯛꯑꯒ ꯃꯥꯁꯦ ꯀꯔꯤꯅꯣꯅꯦꯅ ꯀꯣꯏꯌꯦꯡ ꯌꯦꯡꯉꯤꯉꯥꯏꯁꯤꯗ ꯔꯣꯕꯔꯠꯀꯤ ꯑꯦꯛꯁꯄ꯭ꯔꯦꯁꯟꯁꯦ ꯉꯁꯥꯏꯅ ꯁꯨꯃꯥꯏꯅ ꯃꯨꯟꯅ ꯌꯦꯡꯉꯝꯕꯗꯒꯤ ꯃꯥꯏ ꯃꯃꯥꯡꯃꯛꯇꯗ ꯆꯦꯟꯖ ꯇꯧꯕꯖꯥꯠꯅꯤ꯫ ꯃꯥꯁꯦ ꯑꯦꯛꯁꯄ꯭ꯔꯦꯁꯟꯁꯦ ꯆꯦꯟꯖ ꯇꯧꯕꯁꯦ ꯍꯦꯛ ꯍꯦꯛ ꯇꯧꯋꯦ ꯍꯥꯏꯕ꯫ ꯇꯧꯔꯒ ꯑꯦꯛꯁꯄ꯭ꯔꯦꯁꯟꯁꯦ ꯁꯥꯎꯕꯒꯤ ꯁꯨꯃꯥꯏꯅ ꯌꯦꯡꯉꯛꯄꯒꯤ ꯇꯥꯏꯞꯇ ꯇꯧꯕꯗꯒꯤ ꯅꯨꯄꯥꯁꯦ ꯈꯪꯗꯅ ꯊꯕꯛꯇꯣ ꯂꯣꯏꯁꯤꯟꯗꯗꯅ ꯆꯦꯟꯈꯤꯗꯣꯏꯅꯤ꯫ ꯑꯗꯣ ꯃꯣꯏ ꯁꯤꯒꯤ ꯑꯣꯀꯔꯦꯟꯁꯁꯦ ꯑꯗꯨꯝ ꯊꯣꯛꯑꯒ ꯑꯗꯨꯝ ꯂꯩꯔꯦ ꯈꯣꯠꯂꯦ꯫ ꯑꯗꯒꯤ ꯖꯤꯟꯗꯨꯁꯨ ꯑꯃꯨꯛ ꯔꯣꯕꯔꯠꯁꯤꯒ ꯂꯩꯃꯤꯟꯅꯔꯨꯅꯨ ꯍꯥꯏꯕꯁꯨ ꯌꯥꯔꯣꯏꯗꯣꯏꯅꯤ꯫ ꯍꯦꯛꯇ ꯃꯥꯁꯤꯅ ꯍꯦꯛꯇ ꯑꯣꯞꯁꯦꯁ ꯑꯣꯏꯕ, ꯑꯗꯒꯤ ꯑꯃꯨꯛ ꯅꯨꯡꯗꯥꯡꯗꯅ ꯂꯥꯎꯕꯤ ꯈꯣꯠꯄꯤ ꯇꯧꯗꯅ ꯈꯣꯠꯇꯅ ꯑꯗꯨꯃꯥꯏꯅ ꯁꯨꯝ ꯇꯧꯕ꯫ ꯑꯗꯒꯤ ꯃꯥꯅ ꯆꯍꯤ 10 ꯁꯨꯖꯜꯂꯛꯑꯦ ꯖꯤꯟꯁꯦ꯫ ꯆꯍꯤ 10 ꯁꯨꯔꯛꯄꯁꯤꯗ ꯅꯣꯡꯃꯗꯤ ꯌꯥꯝꯅ ꯀꯩꯅꯣ ꯇꯧꯕ ꯊꯧꯗꯣꯛ ꯑꯃ ꯊꯣꯛꯑꯅꯤ꯫ ꯑꯗꯨꯝ ꯃꯥꯒꯤ ꯉꯁꯥꯏꯒꯤ ꯖꯤꯟꯒꯤ ꯀꯦꯔꯦꯛꯇꯔꯁꯤꯁꯨ ꯑꯗꯨꯝ ꯑꯉꯥꯡꯁꯤꯁꯨ ꯑꯗꯨꯝ ꯉꯁꯥꯏꯒꯤ ꯇꯤꯃꯤꯠ ꯑꯣꯏꯔꯒ ꯂꯩꯕ, ꯀꯤꯕ ꯈꯣꯠꯄꯗꯤ ꯑꯗꯨꯝ ꯇꯧꯗꯣꯏꯅꯤ꯫ ꯑꯗꯨ ꯑꯣꯏꯔꯒꯁꯨ ꯔꯣꯕꯔꯠꯁꯦ ꯃꯥꯅ ꯊꯥꯗꯣꯛꯎ ꯌꯥꯗꯕ, ꯍꯥꯏꯗꯤ ꯁꯝꯊꯤꯡ, ꯍꯥꯏꯗꯤ ꯀꯩꯅꯣꯝꯃ ꯑꯉꯥꯡꯁꯤꯒ ꯀꯅꯦꯛꯁꯟ ꯑꯃ ꯂꯩꯕꯒꯤ ꯇꯥꯏꯞꯇ, ꯑꯩꯈꯣꯏ ꯏꯁꯤꯡ ꯅꯨꯡꯁꯤꯠꯀꯤ ꯇꯥꯏꯞꯇ ꯃꯥ ꯌꯥꯎꯗ꯭ꯔꯗꯤ ꯂꯩꯕ ꯉꯝꯃꯔꯣꯏ ꯍꯥꯏꯕꯒꯤ ꯇꯥꯏꯞꯇꯅꯦꯕ ꯇꯧꯔꯤꯁꯦ꯫ ꯑꯗꯨꯅ ꯃꯥꯅ ꯆꯍꯤ 10 ꯁꯨꯔꯛꯄꯒꯤ ꯅꯣꯡꯃ ꯅꯨꯡꯗꯥꯡ ꯑꯃꯗꯤ ꯃꯃꯥꯒ ꯃꯄꯥꯒꯁꯤꯅ ꯖꯤꯟꯒꯤ ꯀꯥꯗꯒꯤ ꯍꯦꯛꯇ ꯍꯣꯔꯤꯕꯜ ꯑꯣꯏꯕ ꯁ꯭ꯀ꯭ꯔꯤꯝ ꯑꯃ ꯑꯉꯥꯡꯁꯤꯅ ꯀꯟꯅ ꯂꯥꯎꯔꯛꯏ꯫ ꯂꯥꯎꯔꯛꯄꯗꯒꯤ ꯃꯃꯥꯁꯤꯒ ꯃꯄꯥꯁꯤꯒꯅ ꯉꯁꯥꯏꯒꯤ ꯃꯆꯥꯒꯤ ꯔꯨꯝꯁꯤꯗ ꯆꯦꯟꯁꯤꯟꯗꯣꯏꯅꯦ꯫ ꯆꯦꯟꯁꯤꯟꯕꯁꯤꯗ ꯃꯣꯏꯅ ꯃꯄꯥꯟꯗꯒꯤ ꯇꯥꯗꯣꯏꯅꯤꯀꯣ, ꯍꯦꯛꯇ ꯑꯩꯈꯣꯏꯒꯤ ꯂꯥꯎꯗ ꯊꯗ, ꯑꯗꯒꯤ ꯑꯩꯈꯣꯏꯒꯤ ꯀꯩ ꯍꯥꯏꯇꯥꯔꯦꯅꯦ, ꯑꯩꯈꯣꯏ ꯄꯣꯠ ꯊꯨꯒꯥꯏꯕ ꯈꯣꯠꯀꯥꯏꯕ, ꯑꯗꯨꯒ ꯖꯤꯟꯁꯤꯅ ꯀꯟꯅ ꯀꯟꯅ, ꯍꯥꯏꯗꯤ ꯉꯁꯥꯏꯒꯤ ꯑꯉꯥꯡꯁꯤꯒꯤ ꯀꯥꯗ ꯌꯧꯔꯤꯉꯩ ꯆꯪꯉꯤꯉꯩ ꯂꯥꯎꯕꯁꯦ ꯍꯦꯟꯒꯠꯂꯛꯑꯅꯤ꯫ ꯑꯗꯩ ꯃꯃꯥꯗꯨꯅ ꯆꯪꯉ ꯊꯣꯡꯁꯦ ꯍꯥꯡꯇꯣꯛꯀꯦ ꯇꯧꯕꯁꯤꯗ ꯊꯣꯡꯁꯦ ꯂꯣꯛ ꯇꯧꯔꯒ ꯂꯩꯔꯝꯃꯦ꯫ ꯑꯗꯨꯗꯨꯒ ꯂꯣꯛꯁꯦ ꯇꯧꯔꯒ ꯑꯉꯥꯡꯁꯤꯅ ꯃꯅꯤꯡꯗꯒꯤ ꯍꯦꯛꯇ ꯃꯅꯨꯡꯗꯒꯤ ꯂꯥꯎꯔ ꯂꯥꯎꯔꯒ ꯀꯞꯄꯛꯇꯣꯏꯅꯦꯕ꯫ "ꯍꯦꯜꯞ, ꯍꯦꯜꯞ, ꯍꯦꯜꯞ" ꯍꯥꯏꯅ ꯇꯧꯔꯒ, "I'm scared, help, help" ꯍꯥꯏꯅ ꯇꯧꯔꯒ ꯂꯥꯎꯕ꯫ ꯃꯃꯥꯁꯤꯅ ꯊꯣꯡꯁꯦ ꯍꯥꯡꯇꯣꯛꯅꯕ ꯍꯣꯠꯅꯕꯁꯤꯗ ꯃꯥꯅ, "ꯖꯤꯟ, ꯖꯤꯟ, ꯊꯣꯡꯁꯦ ꯍꯥꯡꯇꯣꯛꯑꯣ, ꯊꯣꯡꯁꯦ ꯂꯣꯛ ꯇꯧ" ꯍꯥꯏꯕꯁꯤꯗ ꯖꯤꯟꯁꯦ ꯂꯦꯡꯕ ꯉꯝꯗꯈꯩ, he was frozen in fear, ꯍꯥꯏꯗꯤ ꯀꯤꯃꯟꯗꯅ ꯑꯉꯥꯡꯁꯦ ꯂꯦꯡꯕ ꯉꯝꯗ꯭ꯔꯦ꯫ ꯑꯗꯒꯤꯗꯤ ꯃꯄꯥꯁꯤꯒ ꯃꯃꯥꯁꯤꯒ ꯇꯧꯔꯒ ꯊꯣꯡꯁꯦ ꯊꯨꯒꯥꯏꯔꯦ꯫ ꯊꯨꯒꯥꯏꯔꯀꯥꯟꯗ ꯊꯣꯡꯁꯦ ꯍꯥꯡꯇꯣꯛꯑꯀꯥꯟꯗꯗꯤ ꯍꯦꯛꯇ ꯃꯣꯏꯒꯤ ꯏꯃꯨꯡꯒꯤ ꯃꯄꯣꯠ ꯃꯆꯩꯁꯤꯡꯁꯦ ꯂꯣꯏꯅꯃꯛ ꯊꯨꯗꯦꯛꯄ ꯀꯥꯏꯗꯅ ꯈꯣꯠꯇꯅ, ꯑꯗꯒꯤ ꯖꯤꯟꯒꯤ ꯑꯇꯣꯞꯄ ꯗꯣꯜ ꯂꯩꯕꯁꯤꯡ, ꯁꯥꯟꯅꯄꯣꯠ ꯂꯩꯕꯁꯤꯡꯗꯣ ꯃꯆꯦꯠ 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 ꯂꯣꯏꯅ ꯁꯦꯒꯥꯏꯔꯒ ꯊꯥꯡꯅꯒ ꯀꯩꯅꯣ ꯇꯧꯕꯒꯤ ꯇꯥꯏꯞꯇ, ꯊꯤꯟꯕꯒꯤ ꯇꯥꯏꯞꯇ ꯃꯑꯣꯡ ꯃꯈꯨꯟ ꯃꯈꯨꯟꯒ ꯂꯩꯔꯝꯃꯦ꯫ ꯑꯗꯨꯒ ꯉꯁꯥꯏꯒꯤ ꯃꯥꯒꯤ ꯑꯉꯥꯡꯁꯤꯒꯤ ꯕ꯭ꯂꯦꯡꯀꯦꯠꯇꯒꯤ, ꯕꯦꯗꯁꯤꯠꯇꯒꯤ ꯃꯌꯥꯝꯁꯦ ꯂꯣꯏꯅꯃꯛ ꯆꯤꯡꯊꯣꯛꯑꯒ ꯂꯩꯕꯥꯛ ꯃꯈꯥꯗ ꯇꯥꯔ ꯂꯩꯔꯦ꯫ ꯑꯗꯨꯒ ꯖꯤꯟꯁꯤꯅ ꯀꯥꯆꯤꯟꯁꯤꯗ ꯑꯣꯟꯁꯤꯜꯂꯒ ꯃꯁꯥꯁꯦ ꯅꯤꯛꯑꯒ ꯑꯉꯥꯡꯁꯦ ꯃꯃꯤꯠꯁꯦ ꯂꯣꯏ ꯂꯥꯎꯊꯣꯛꯑꯒ ꯃꯌꯥ ꯀꯥꯔꯒ, ꯍꯥꯏꯗꯤ ꯁꯣꯔꯁꯦ ꯍꯥꯏꯗꯤ ꯊꯕꯦꯠ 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 ꯍꯣꯜꯂꯒ ꯃꯣꯏꯅ ꯂꯩꯕꯗ ꯎꯕꯗꯒꯤ ꯃꯃꯥꯁꯤꯅ ꯆꯦꯟꯁꯤꯜꯂꯀꯥꯟꯗ, "ꯖꯤꯟ, ꯖꯤꯟ, ꯀꯩꯗꯧꯔꯒꯦ, ꯀꯩꯗꯧꯔꯒꯦꯅ" ꯇꯧꯔꯦ꯫ ꯑꯗꯨꯒ ꯃꯥꯅ ꯔꯣꯕꯔꯠꯁꯤꯗ ꯃꯈꯨꯠꯁꯦ ꯊꯤꯟꯗꯣꯏꯅꯦꯕ꯫ ꯑꯗꯨꯒ ꯔꯣꯕꯔꯠꯁꯤꯅ ꯐꯖꯅ ꯍꯧꯖꯤꯛꯀꯤ ꯈꯣꯡꯌꯥꯁꯤꯗ ꯐꯝꯃꯒ ꯑꯉꯥꯡꯁꯤꯗ ꯌꯦꯡꯉꯒ ꯂꯩꯔꯦ꯫ ꯑꯗꯨ ꯎꯕꯗꯒꯤ ꯃꯃꯥꯁꯤꯅ, ꯀꯩꯅꯣ, "ꯀꯩꯗꯧꯔꯒꯦ ꯑꯉꯥꯡꯁꯤꯅ?" ꯍꯪꯕꯁꯤꯗ ꯔꯣꯕꯔꯠꯁꯦ ꯃꯥꯗꯣ ꯌꯥꯝ ꯁꯥꯎꯔꯦ, he is violent꯫ ꯃꯥꯅ ꯈꯪꯗꯦ, ꯀꯩꯒꯤꯅꯣ ꯈꯪꯗꯦ, ꯑꯩꯅ ꯀꯩꯅꯣꯝꯃ ꯃꯉꯣꯟꯗ, ꯃꯥꯒꯤ ꯗꯣꯜꯁꯤꯡꯁꯨ ꯂꯣꯏꯅꯃꯛ ꯊꯨꯒꯥꯏꯔꯦ, ꯅꯪꯅ ꯍꯥꯏꯔꯨꯕꯅꯦ, ꯅꯪꯅ ꯂꯣꯏ ꯊꯨꯒꯥꯏꯔ, ꯅꯪ ꯅꯨꯡꯁꯤꯗ꯭ꯔꯦ, ꯅꯪ ꯑꯩꯒ ꯂꯩꯃꯤꯟꯅꯔꯔꯣꯏ ꯍꯥꯏꯅ ꯃꯉꯣꯟꯗ ꯗꯣꯜꯁꯤꯗ ꯍꯥꯏꯔꯨꯕꯖꯥꯠꯅꯤ꯫ ꯍꯥꯏꯔꯨꯕꯗꯨꯗꯒꯤ ꯃꯥꯁꯤꯅ ꯁꯥꯎꯔꯛꯑꯒ, ꯃꯥꯅ ꯑꯩ ꯍꯥꯠꯀꯅꯤꯅ ꯍꯥꯏꯔꯤꯅꯦ꯫ ꯑꯗꯨꯗꯨꯒ ꯀꯩꯅꯣ ꯇꯧꯔꯤꯅꯦ, ꯃꯥꯒꯤ ꯄꯣꯠ ꯆꯩ ꯃꯌꯥꯝꯁꯦ ꯂꯣꯏ ꯊꯨꯒꯥꯏꯔꯤꯅꯦ, ꯑꯗꯒꯤ ꯑꯩꯒꯤ ꯂꯥꯏꯙꯤꯕꯤ ꯀꯩꯀꯩ ꯂꯩꯕꯁꯤꯡꯁꯨ ꯃꯥꯅ ꯂꯣꯏꯅ ꯊꯨꯗꯦꯛꯑꯦ ꯈꯣꯠꯂꯦ ꯑꯗꯨ ꯇꯧꯔꯦꯅ ꯀꯞꯄꯦ ꯑꯉꯥꯡꯁꯦ꯫ ꯁꯤꯒꯤ ꯃꯇꯝꯁꯤꯗꯗꯤ ꯃꯃꯥꯁꯤꯅ ꯈꯪꯉꯦ, ꯍꯥꯏꯗꯤ ꯋꯥꯠꯑꯦꯚꯔ, ꯍꯥꯏꯗꯤ ꯔꯣꯕꯔꯠꯁꯦ ꯑꯣꯔ ꯋꯥꯠꯑꯦꯚꯔ ꯃꯉꯣꯟꯗ ꯆꯪꯉꯤꯁꯦ, ꯑꯁꯤꯁꯦ ꯇ꯭ꯔꯨꯂꯤ ꯏꯚꯤꯜꯅꯤ꯫ ꯃꯉꯣꯟꯗ ꯑꯉꯥꯡ ꯍꯧꯖꯤꯛꯀꯤ ꯗꯣꯜꯁꯤꯗ ꯀꯩꯅꯣꯝꯃꯗꯤ ꯁꯣꯏꯗꯅ ꯆꯪꯉꯒ ꯂꯩꯔꯦ, ꯑꯁꯤ ꯏꯚꯤꯜꯅꯤ꯫ ꯕꯠ ꯍꯥꯏꯗꯤ ꯀꯔꯝ ꯍꯥꯏꯅ ꯍꯦꯟꯗꯜ ꯇꯧꯗꯣꯏꯅꯣ ꯈꯣꯠꯇꯣꯏꯅꯣ ꯃꯥꯏꯁꯦ ꯈꯪꯗ꯭ꯔꯦ꯫ ꯍꯥꯏꯗꯤ ꯉꯁꯥꯏꯒꯤ ꯃꯃꯥꯁꯤꯅ ꯑꯉꯥꯡꯗꯨꯒꯤ ꯂꯩꯔꯝꯕ ꯐꯤꯕꯝꯗꯣ ꯎꯕꯗꯨꯗ ꯃꯥꯅ ꯁꯥꯎꯃꯟꯗꯅ ꯍꯧꯖꯤꯛꯀꯤ ꯔꯣꯕꯣꯠ ꯀꯩꯅꯣꯁꯦ, ꯗꯣꯜꯁꯦ ꯄꯥꯏꯔꯒ ꯃꯥꯅ ꯁꯣꯔ ꯁꯣꯔ ꯆꯤꯡꯉꯒ ꯃꯣꯏꯒꯤ ꯑꯦꯇꯤꯛ ꯑꯃ ꯂꯩ, ꯑꯦꯇꯤꯛꯁꯤꯗ ꯂꯪꯁꯤꯜꯂꯒ ꯊꯣꯡ ꯂꯣꯟꯁꯤꯜꯂ ꯂꯣꯛ ꯇꯧꯔ ꯊꯝꯗꯣꯏꯅꯦꯕ꯫ ꯍꯥꯏꯗꯤ ꯀꯩꯗꯧꯗꯣꯏꯅꯣꯁꯨ ꯈꯪꯗ꯭ꯔꯦ꯫ ꯃꯣꯏꯅ ꯀꯩꯅꯣꯝꯕ ꯏꯚꯤꯜ ꯁ꯭ꯄꯤꯔꯤꯠ ꯑꯣꯏꯔꯒꯗꯤ ꯍꯨꯟꯗꯣꯛꯎꯔꯒ ꯑꯃꯨꯛ ꯀꯩꯒꯨꯝꯕ ꯁ꯭ꯄꯤꯔꯤꯠ ꯂꯩꯔꯝꯃꯒꯗꯤ ꯑꯃꯨꯛ ꯁ꯭ꯄꯤꯔꯤꯠꯇꯨꯅ ꯑꯃꯨꯛ ꯆꯪꯉꯛꯑꯒ ꯑꯉꯥꯡꯁꯤꯗ ꯑꯃꯨꯛ ꯁꯣꯛꯍꯟꯒꯗ꯭ꯔꯥ? ꯑꯗꯨꯗꯨꯅ ꯀꯩꯗꯧꯗꯣꯏꯅꯣ ꯈꯪꯗ꯭ꯔꯤꯐꯥꯎꯗꯤ, ꯍꯧꯖꯤꯛ ꯐꯥꯎꯕ ꯈꯪꯗ꯭ꯔꯤꯐꯥꯎꯗꯤ ꯃꯥꯁꯦ ꯍꯧꯖꯤꯛꯀꯤ ꯃꯣꯏꯒꯤ ꯌꯨꯝꯒꯤ ꯃꯊꯛꯀꯤ ꯑꯦꯇꯤꯛꯇꯨꯗ ꯊꯣꯡ ꯂꯣꯟꯁꯤꯜꯂꯒ ꯊꯝꯃꯒꯦꯅ ꯑꯗꯨꯃꯥꯏꯅ ꯃꯤꯅꯤꯅ ꯊꯣꯡ ꯂꯣꯟꯁꯤꯜꯂ ꯊꯝꯈ꯭ꯔꯦ꯫ ꯑꯗꯒꯤ ꯔꯣꯕꯣꯠꯁꯦ ꯂꯣꯛ ꯇꯧꯔ ꯊꯝꯈꯤꯕꯗꯒꯤ ꯖꯤꯟꯒꯤ ꯀꯥꯁꯤꯗ ꯉꯁꯥꯏꯒꯤ ꯂꯣ ꯒ꯭ꯔꯥꯎꯟ ꯂꯥꯛꯄ, ꯃꯈꯣꯟ ꯊꯣꯛꯄ, ꯊꯨꯒꯥꯏꯕ ꯀꯥꯈꯥꯏꯕ, ꯑꯗꯒꯤ ꯖꯤꯟꯒꯤ ꯅꯥꯏꯠꯃꯦꯌꯔ ꯀꯩꯀꯩ ꯂꯣꯏ ꯐꯈꯔꯦ꯫ ꯐꯔꯒ ꯅꯨꯡꯗꯥꯡ ꯅꯨꯡꯗꯥꯡꯁꯦ ꯏꯚꯟ ꯃꯣꯏꯒꯤ ꯁꯔꯚꯦꯟ ꯂꯩꯕꯁꯤꯡ, ꯃꯣꯏꯒꯤꯗꯨꯗ ꯊꯕꯛ ꯇꯧꯅꯕ ꯂꯩꯕꯁꯤꯡꯗꯨꯁꯨ ꯅꯨꯡꯗꯥꯡꯗ ꯇꯥꯗꯣꯏꯅꯦ꯫ ꯑꯦꯇꯤꯛꯀꯤ ꯃꯊꯛꯁꯤꯗ ꯑꯩꯈꯣꯏꯒꯤ ꯁꯥꯎꯕꯒꯤ ꯗꯣꯡ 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 ꯁꯨꯕ, ꯑꯗꯒꯤ ꯃꯈꯣꯡ ꯃꯆꯥꯒꯤꯒꯨꯝꯅ ꯀꯣꯏꯆꯠ ꯆꯠꯄꯒꯤ, ꯑꯗꯒꯤ ꯁ꯭ꯀ꯭ꯔꯤꯝꯒ ꯇꯧꯕ, ꯃꯤ ꯑꯆꯧꯕꯅꯒ ꯁ꯭ꯀ꯭ꯔꯤꯝ ꯇꯧꯕꯒꯤ ꯃꯈꯣꯟꯁꯦ, ꯁ꯭ꯄꯦꯁꯦꯜꯂꯤ ꯅꯥꯏꯠꯇꯅ ꯍꯦꯜꯂꯦ ꯃꯥꯒꯤ ꯑꯦꯛꯇꯤꯚꯤꯇꯤꯁꯦ꯫ ꯑꯗꯨ ꯃꯈꯣꯟꯗꯣ ꯇꯥꯗꯣꯏꯅꯦ꯫ ꯑꯗꯨ ꯇꯥꯔꯒꯁꯨ ꯃꯣꯏꯁꯨ ꯈꯥꯡꯉꯦ, ꯑꯗꯩ ꯀꯩꯗꯧꯗꯣꯏꯅꯣꯁꯨ ꯈꯪꯗꯗꯅ꯫ ꯑꯗꯒꯤ ꯃꯌꯥꯝꯁꯤꯡꯁꯦ, ꯃꯣꯏ ꯁꯔꯚꯦꯟꯁꯤꯡ, ꯃꯣꯏ ꯃꯊꯪ ꯃꯊꯪ ꯃꯤ ꯂꯩꯕꯅꯤꯅ ꯄꯥꯎꯗꯣ ꯑꯗꯨꯝ ꯔꯨꯃꯔꯗ ꯍꯧꯖꯤꯛꯀꯤ ꯄꯥꯎꯁꯦ ꯍꯥꯏꯗꯤ ꯁ꯭ꯄ꯭ꯔꯦꯗ ꯇꯧꯕ ꯍꯧꯔꯦ꯫ ꯁ꯭ꯄ꯭ꯔꯦꯗ ꯇꯧꯕ ꯍꯧꯔꯛꯑꯒ ꯃꯌꯥꯝꯗꯅ ꯍꯥꯏꯗꯤ ꯁ꯭ꯄꯦꯀꯨꯂꯦꯠ ꯇꯧꯕ ꯍꯧꯔꯛꯄꯗꯣ, ꯍꯥꯏꯗꯤ ꯔꯣꯕꯣꯠꯁꯦ ꯀꯥꯏꯗꯩ ꯂꯥꯛꯏꯅꯣ, ꯀꯃꯥꯏꯅ ꯀꯩꯅꯣꯒꯤ ꯖꯤꯟꯒꯤ ꯃꯣꯏꯒꯤ ꯑꯣꯇꯣ ꯐꯦꯃꯤꯂꯤꯁꯤꯗꯩꯗ ꯀꯃꯥꯏꯅ ꯄꯣꯖꯦꯁ ꯇꯧꯔꯤꯅꯣ, ꯍꯥꯏꯗꯤ ꯀꯃꯥꯏꯅ ꯂꯥꯛꯏꯅꯣ ꯈꯣꯠꯂꯤꯅꯣ ꯍꯥꯏꯅ ꯃꯣꯏ ꯃꯌꯥꯝꯁꯦ ꯑꯃ ꯊꯤꯑꯣꯔꯤ ꯑꯃꯃꯨꯛ ꯑꯃꯃꯨꯛ ꯇꯧꯕ ꯍꯧꯔꯦ꯫ ꯑꯗꯒꯤ ꯔꯨꯃꯔ ꯈꯔ ꯑꯃꯅ ꯍꯥꯏꯁꯦ, ꯃꯤꯅꯤꯁꯦ ꯈꯔ ꯃꯥꯒꯤ ꯁ꯭ꯇꯥꯐꯁꯤꯡꯁꯤꯗ ꯈꯔ ꯀꯩꯅꯣ ꯇꯧꯕ ꯃꯥꯜꯂꯦ, ꯈꯔ ꯊꯤꯅ ꯊꯤꯅ ꯇꯧꯋꯦꯅ ꯍꯥꯏ꯫ ꯃꯤꯅꯤ ꯀꯩꯅꯣꯁꯦ, ꯖꯤꯟꯒꯤ ꯃꯃꯥꯁꯤꯅ ꯃꯥꯒꯤ ꯂꯩꯔꯤꯕ ꯁꯔꯚꯦꯟꯁꯤꯡ, ꯅꯦꯅꯤꯁꯤꯡ, ꯃꯥꯒꯤ ꯊꯕꯛ ꯇꯧꯕ ꯃꯤꯁꯤꯡꯁꯤꯗ, ꯑꯗꯨꯒ ꯁ꯭ꯄꯦꯁꯦꯜꯂꯤ ꯑꯩꯈꯣꯏꯒꯤ ꯂꯥꯏ ꯈꯣꯏꯔꯝꯕꯗ ꯑꯣꯜ ꯑꯩꯈꯣꯏ ꯔꯤꯆꯨꯋꯦꯜꯒꯨꯝꯕ ꯇꯧꯕ ꯈꯣꯠꯄꯒꯨꯝꯕꯁꯦ ꯃꯉꯣꯟꯗ ꯏꯚꯤꯜꯅꯤ, ꯃꯥꯗꯤ ꯀꯦꯊꯂꯤꯛꯅꯤꯅ, ꯏꯚꯤꯜꯅꯤ ꯈꯣꯠꯄꯅꯤ, ꯑꯗꯨꯗꯨꯅ ꯃꯣꯏꯁꯤꯡꯁꯤ ꯀꯩꯅꯣ ꯇꯧꯕꯅꯤ ꯈꯣꯠꯄꯅꯤ ꯀꯥꯏꯅꯒ ꯑꯗꯨꯃꯥꯏꯅ, ꯑꯗꯒꯤ ꯍꯦꯛ ꯍꯦꯛ ꯃꯉꯣꯟꯗ ꯃꯣꯏꯅꯒ ꯃꯥꯅ ꯊꯕꯛ ꯇꯧꯒ ꯍꯥꯏꯔꯝꯃꯒ ꯇꯧꯔꯝꯗꯕꯁꯦ ꯍꯦꯛꯇ ꯂꯥꯁ ꯑꯥꯎꯠ ꯇꯧꯕꯤ, ꯇꯥꯏꯅꯕꯤ, ꯊꯤꯅ ꯊꯤꯅ ꯇꯧꯋꯦ ꯈꯣꯠꯂꯦꯅ ꯑꯗꯨꯃꯥꯏꯅ, ꯔꯨꯃꯔꯅꯦ, ꯑꯁꯦꯡꯕꯗꯤ ꯈꯪꯗꯦꯀꯣ, ꯑꯗꯨꯃꯥꯏꯅ ꯍꯥꯏ ꯀꯩꯅꯣꯁꯦ, ꯃꯤꯅꯤꯁꯦ꯫ ꯑꯗꯨꯗ ꯅꯣꯡꯃ ꯃꯣꯏꯒꯤ, ꯃꯥꯅ ꯅꯨꯡꯗꯥꯡ ꯑꯃ ꯃꯥꯒꯤ ꯁꯔꯚꯦꯟ ꯃꯣꯏ ꯅꯤꯄꯥꯟ, ꯑꯃ ꯄꯨꯟꯁꯤꯜꯂꯒ ꯁꯤ ꯄꯨꯜꯂꯤꯁꯤꯗꯁꯨ ꯀꯩꯅꯣꯁꯤꯒꯤ ꯅꯔꯁ ꯍꯥꯏꯇꯥꯔꯦꯅꯦ, ꯅꯔꯁ ꯃꯦꯠ ꯑꯃ ꯌꯥꯎꯋꯦ, ꯖꯤꯟꯒꯤ ꯅꯔꯁ ꯃꯦꯠ ꯑꯃ, ꯕꯣꯍꯦꯃꯤꯌꯟ꯫ ꯑꯗꯩ ꯃꯣꯏꯁꯦ ꯕꯍꯥꯃꯥꯁꯇꯒꯤꯅꯦ ꯑꯁꯦꯡꯕꯗꯤ ꯀꯩꯅꯣꯁꯦ, ꯖꯤꯟ ꯍꯣꯏꯒꯤ ꯃꯣꯏ ꯑꯣꯇꯣ ꯐꯦꯃꯤꯂꯤꯁꯦ ꯃꯣꯏꯅ USꯇ ꯍꯣꯡꯉꯒ ꯂꯩꯈꯤꯕꯅꯦ꯫ ꯑꯗ ꯃꯣꯏꯒꯤ ꯀꯩꯅꯣ, ꯍꯧꯖꯤꯛꯀꯤ ꯕꯍꯥꯃꯥꯗꯒꯤ ꯂꯥꯛꯄ ꯅꯔꯁ ꯑꯃ ꯂꯩ ꯃꯥꯜꯂꯦ, ꯃꯣꯏꯒꯤ ꯀꯩꯅꯣꯁꯤꯒꯤ ꯖꯤꯟꯁꯤꯒꯤ ꯃꯦꯠ ꯑꯦꯟ ꯅꯔꯁ ꯍꯥꯏꯇꯥꯔꯦ꯫ ꯃꯣꯏꯁꯦ ꯌꯥꯎꯔꯒ ꯂꯥꯏ ꯈꯣꯏꯔꯝꯃꯦ ꯍꯥꯏꯕ꯭ꯔꯥ ꯀꯩꯅꯣꯝꯃ ꯇꯧꯔꯝꯕꯖꯥꯠꯅꯤ꯫ ꯃꯣꯏꯒꯤ ꯔꯤꯆꯨꯋꯦꯜ ꯑꯃ ꯇꯧꯔꯝꯕꯁꯤꯗ ꯃꯤꯅꯤꯅ ꯐꯥꯕ, ꯐꯥꯕꯁꯤꯗ ꯃꯤꯅꯤꯁꯤꯅ ꯁꯥꯎꯟꯗꯅ ꯑꯗꯨꯒꯨꯝꯕ ꯌꯨꯝ ꯑꯩꯈꯣꯏꯒꯤ ꯀꯩꯅꯣꯁꯦ, ꯀꯦꯊꯂꯤꯛꯀꯤ ꯌꯨꯝ ꯃꯅꯨꯡꯁꯤꯗ ꯅꯣꯏꯅ ꯑꯗꯨꯒꯨꯝꯕ ꯄꯦꯒꯟ ꯆꯠꯄ ꯊꯕꯛ ꯇꯧꯕ ꯌꯥꯕ꯭ꯔꯥ ꯈꯣꯠꯄ꯭ꯔꯥ ꯍꯥꯏꯅ ꯇꯧꯔꯒ ꯃꯣꯏ ꯅꯤꯄꯥꯟꯃꯛꯁꯦ ꯑꯩꯈꯣꯏꯒꯤ ꯐꯥꯌꯔ ꯇꯧꯋꯦ ꯍꯥꯏꯌꯦ꯫ ꯐꯥꯌꯔ ꯇꯧꯕꯗ ꯍꯧꯖꯤꯛꯀꯤ ꯑꯃ ꯅꯨꯄꯤ ꯑꯃ ꯅꯔꯁ ꯃꯦꯠ ꯑꯃ ꯌꯥꯎꯔꯤꯁꯦ, ꯕꯣꯍꯦꯃꯤꯌꯟꯒꯤ ꯌꯥꯎꯔꯤꯁꯦ, ꯃꯥꯁꯨ ꯌꯥꯎꯕꯖꯥꯠꯅꯤ꯫ ꯑꯗ ꯃꯥꯁꯤꯅ ꯌꯥꯝ ꯁꯥꯎꯃꯟꯗꯅ ꯔꯤꯚꯦꯟꯁ ꯂꯧꯒꯦ ꯍꯥꯏꯅ ꯑꯉꯥꯡꯁꯤꯒꯤ ꯗꯣꯜꯁꯦ ꯃꯥꯅ ꯀꯩꯅꯣ ꯇꯧꯔꯒ, ꯔꯤꯆꯨꯋꯦꯜ ꯑꯃ ꯇꯧꯔꯒ, ꯑꯗꯨꯒ ꯍꯧꯖꯤꯛꯀꯤ ꯔꯣꯕꯔꯠꯁꯤꯗ ꯀꯩꯅꯣꯒꯤ, ꯌꯨꯖꯤꯟꯒꯤ, ꯖꯤꯟꯒꯤ ꯃꯁꯝ ꯈꯔ ꯅꯞꯁꯤꯜꯂꯅꯤ, ꯑꯗꯨꯒ ꯚꯨꯗꯨ ꯗꯣꯜ ꯑꯃ ꯇꯧꯔꯒ, ꯁ꯭ꯄꯤꯔꯤꯠ, ꯐꯠꯇꯕ ꯁ꯭ꯄꯤꯔꯤꯠꯁꯦ ꯀꯧꯔꯒ ꯍꯧꯖꯤꯛꯀꯤ ꯀꯩꯅꯣꯁꯤꯗ, ꯔꯣꯕꯔꯠꯀꯤ ꯗꯣꯜꯁꯤꯗ ꯇ꯭ꯔꯥꯟꯁꯐꯔ ꯇꯧꯕꯅꯦ ꯍꯥꯏ꯫ ꯇ꯭ꯔꯥꯟꯁꯐꯔ ꯇꯧꯔꯒ ꯑꯉꯥꯡꯁꯤꯒꯤ ꯁꯝꯁꯤꯅ ꯀꯩꯒꯤꯅꯣ ꯍꯥꯏꯕꯗ ꯃꯣꯏ ꯉꯁꯥꯏꯒꯤ ꯗꯣꯜꯁꯤꯒ ꯑꯉꯥꯡꯁꯤꯒ ꯑꯦꯇꯦꯆꯃꯦꯟꯁꯦ ꯂꯩꯅꯕ, ꯑꯗꯩꯗꯤ ꯑꯉꯥꯡ ꯍꯥꯏꯗꯤ ꯊꯥꯗꯣꯛꯇꯅꯕ, ꯑꯗꯨꯒ ꯍꯧꯖꯤꯛꯀꯤ ꯏꯚꯤꯜ ꯁ꯭ꯄꯤꯔꯤꯠꯁꯤꯅ ꯆꯪꯈ꯭ꯔ ꯍꯧꯖꯤꯛꯀꯤ ꯗꯣꯜꯁꯤꯗ ꯆꯪꯉꯒ ꯏꯃꯨꯡꯁꯦ ꯑꯋꯥ ꯑꯅꯥ ꯇꯥꯍꯟꯒꯦ, ꯑꯗꯨꯒ ꯃꯥꯏ ꯃꯆꯥꯅꯨꯄꯥ ꯑꯇꯣꯝꯕꯁꯦ ꯑꯁꯤꯁꯤꯁꯨ ꯀꯩꯅꯣ ꯋꯥꯍꯟꯒꯦ ꯍꯥꯏꯅ ꯇꯧꯕꯅꯤ ꯀꯥꯏꯅꯒ ꯑꯗꯨꯃꯥꯏꯅ ꯃꯌꯥꯝꯅ ꯔꯨꯃꯔ ꯑꯣꯏꯅ ꯑꯗꯨꯃꯥꯏꯅ ꯍꯥꯏꯈꯤ꯫ ꯑꯗꯨꯒ ꯉꯁꯥꯏꯒꯤ ꯔꯣꯕꯔꯠꯀꯤ ꯗꯣꯜꯁꯤꯒꯤ, ꯑꯗꯨꯒ ꯃꯥꯅ ꯉꯁꯥꯏ ꯅꯨꯄꯤꯁꯤꯅ ꯑꯉꯥꯡꯁꯤꯗ ꯄꯤꯔꯅꯤ, ꯄꯤꯔꯀꯥꯟꯗ ꯑꯉꯥꯡꯁꯤꯒ ꯂꯩꯔꯒ ꯋꯥꯔꯤ ꯁꯥꯗꯅ, ꯑꯗꯒꯤ ꯀꯤꯕ ꯐꯠꯇꯕ ꯇꯧꯕ ꯍꯧꯔꯛꯄꯁꯤꯗ, ꯀꯤꯔꯤꯉꯩ ꯑꯣꯏꯅ ꯃꯣꯏꯗꯒꯤ ꯉꯁꯥꯏꯒꯤ ꯏꯃꯨꯡ ꯃꯅꯨꯡꯁꯤꯡꯗꯨꯅ ꯔꯣꯕꯔꯠꯁꯦ ꯐꯠꯇꯕ ꯏꯚꯤꯜꯅꯤ ꯀꯥꯏ ꯍꯥꯏꯕꯒꯤ ꯊꯥꯖꯔꯤꯉꯩ, ꯃꯣꯏꯗ ꯀꯤꯍꯜꯂꯤꯉꯩ, ꯃꯣꯏꯗ ꯑꯋꯥꯕ ꯇꯥꯍꯜꯂꯤꯉꯩ, ꯔꯣꯕꯔꯠꯁꯤꯅ ꯇꯞ ꯇꯞꯅ ꯁꯨꯝ ꯃꯁꯥꯗꯣ ꯀꯟꯈꯠꯂꯛꯇꯣꯏꯅꯦ꯫ ꯀꯟꯈꯠꯂꯛꯑꯒ ꯃꯥꯅ ꯐꯨꯜ ꯄꯥꯋꯔ, ꯄꯣꯠꯀ ꯄꯥꯏꯔꯒ ꯂꯪꯕ ꯉꯝꯃꯛꯄ ꯍꯥꯏꯁꯦ ꯐꯨꯜ ꯄꯥꯋꯔꯗ ꯑꯣꯏꯔꯕꯅꯦ꯫ ꯍꯥꯏꯕꯗꯤ ꯑꯉꯥꯡꯁꯤꯒꯤ ꯑꯀꯤꯕꯁꯤꯗ ꯃꯥꯅ ꯐꯖꯅ ꯐꯤꯠ ꯇꯧꯔꯦ꯫ ꯑꯗꯒꯤ ꯃꯥꯒꯤ ꯃꯃꯥ ꯂꯩꯔꯤꯕ ꯃꯤꯁꯤꯡ, ꯃꯣꯏꯒꯤ ꯑꯗꯥꯏꯒꯤ ꯂꯩꯔꯤꯕꯁꯤꯡꯁꯤꯗ ꯀꯩꯅꯣ ꯇꯧꯔꯤꯁꯦ, ꯍꯥꯏꯗꯤ ꯀꯔꯤ ꯍꯥꯏꯇꯥꯔꯦꯅꯦ, ꯃꯣꯏꯅ ꯃꯉꯣꯟꯗ ꯃꯥꯅ ꯃꯈꯣꯟꯒ ꯊꯣꯛꯍꯟꯕ ꯉꯝꯃꯤꯁꯦ ꯄꯨꯂꯞ ꯃꯣꯏꯒꯤ ꯑꯀꯤꯕ ꯃꯌꯥꯝꯁꯤꯗꯒꯤ ꯔꯣꯕꯔꯠꯁꯤꯅ ꯐꯤꯠ ꯇꯧꯔꯒ ꯃꯥꯁꯦ ꯑꯗꯨꯝ ꯄꯥꯋꯔꯐꯨꯜ ꯑꯣꯏꯕ ꯍꯦꯟꯒꯠꯂꯛꯏꯅꯦꯕ꯫ ꯅꯨꯃꯤꯠ ꯈꯔꯅꯤ ꯂꯩꯔꯀꯥꯟꯗ ꯖꯤꯟꯒꯤ ꯑꯥꯟꯇꯤꯁꯦ ꯃꯥꯅꯅꯦꯕ ꯅꯝꯕꯔ 1 ꯂꯣꯛ ꯇꯧꯔ ꯊꯝꯃꯣ ꯈꯣꯠꯂꯣ ꯀꯥꯏꯅ ꯑꯅꯝꯕ ꯍꯥꯏꯔꯤꯁꯦ꯫ ꯃꯥꯁꯦ ꯌꯥꯝꯅ ꯑꯟꯅꯦꯆꯨꯔꯦꯜ ꯗꯦꯠꯇ ꯁꯤꯈ꯭ꯔꯅꯤ ꯃꯥꯒꯤ ꯃꯅꯦꯁꯦ꯫ ꯑꯗꯨꯒ ꯑꯗꯨꯒꯤ ꯆꯍꯤ ꯈꯔ ꯂꯩꯔꯛꯑꯀꯥꯟꯗ ꯖꯤꯟꯒꯤ ꯃꯄꯥ ꯊꯣꯃꯁꯁꯤꯁꯨ ꯁꯤꯈ꯭ꯔꯅꯤ꯫ ꯊꯣꯃꯁꯁꯤꯅ ꯁꯤꯕꯁꯤꯅ ꯃꯥꯔꯆꯀꯤ ꯇꯥꯡ 31, 1917ꯁꯤꯗ ꯁꯤꯗꯣꯏꯅꯤ꯫ ꯊꯣꯃꯁꯁꯤꯅ ꯁꯤꯔꯤꯁꯤꯁꯨ ꯌꯥꯝꯅ ꯃꯤꯁꯇꯤꯔꯤꯌꯁ ꯑꯣꯏꯕ ꯃꯑꯣꯡꯗ, ꯍꯥꯏꯗꯤ ꯀꯔꯤꯝꯐꯥꯎ ꯑꯅꯥ ꯑꯌꯦꯛ ꯀꯔꯤꯝ ꯌꯥꯎꯗꯅ ꯑꯗꯨꯝ ꯁꯤꯔꯒ ꯂꯩꯔꯝꯗꯣꯏꯅꯦ꯫ ꯑꯗꯨꯒ ꯗꯣꯛꯇꯔꯁꯤꯡꯅ ꯃꯣꯏ ꯃꯥꯒꯤ ꯀꯩꯅꯣ ꯇꯧꯕ ꯃꯇꯝꯗ, ꯌꯦꯡꯕ ꯃꯇꯝꯗ ꯍꯥꯔꯠ ꯑꯦꯇꯦꯛꯁꯨ ꯅꯠꯇꯦ, ꯀꯔꯤꯝꯐꯥꯎ ꯂꯩꯇꯦ, it's very very unusual ꯑꯁꯥꯏꯅ ꯃꯥꯅ ꯁꯤꯔꯤꯁꯦꯅ ꯑꯗꯨꯃꯥꯏꯅ ꯀꯟꯐꯔꯝ ꯇꯥꯒꯦ꯫ ꯊꯣꯃꯁꯅ ꯁꯤꯕ ꯃꯇꯝꯗ ꯃꯥꯁꯦ ꯍ꯭ꯌꯨꯖ ꯕ꯭ꯂꯣ ꯑꯣꯏꯌꯦ ꯃꯥꯏ ꯐꯦꯃꯤꯂꯤꯗ, ꯌꯥꯝ ꯊꯤꯅ ꯐꯦꯃꯤꯂꯤꯗ ꯍꯥꯏꯗꯤ ꯌꯥꯝ ꯆꯥꯎꯕ ꯑꯃꯥꯡꯕ ꯑꯃ ꯑꯣꯏꯖꯔꯦ꯫ ꯑꯗꯨꯒ ꯈꯔ ꯆꯍꯤ ꯑꯃ ꯍꯧꯖꯤꯛꯀꯤ ꯊꯣꯃꯁꯅ ꯁꯤꯈꯤꯕ ꯈꯔ ꯂꯩꯔꯀꯥꯟꯗ ꯑꯃꯦꯔꯤꯀꯥꯁꯤꯅ ꯋꯥꯔꯜ ꯋꯥꯔꯗ ꯖꯣꯏꯟ ꯇꯧꯕ ꯍꯧꯔꯅꯤ꯫ ꯑꯗꯨꯒ ꯖꯤꯟꯒꯤ ꯃꯥꯒꯤ ꯃꯌꯥꯝꯕ ꯑꯅꯤꯁꯤꯗꯤ ꯃꯤꯂꯤꯇꯔꯤꯗ ꯆꯪꯈ꯭ꯔꯅꯤ꯫ ꯑꯗꯨꯒ ꯖꯤꯟꯁꯤꯗꯤ ꯃꯤꯂꯤꯇꯔꯤꯗ ꯆꯪꯗ꯭ꯔꯦ, ꯃꯥꯗꯤ ꯏꯟꯁꯇꯦꯠ ꯑꯥꯔꯇꯤꯁ ꯑꯣꯏꯒꯅꯤꯅ, ꯃꯥꯁꯦ ꯂꯥꯏ ꯌꯦꯛꯄ ꯈꯣꯠꯄ ꯌꯥꯝ ꯄꯥꯝꯃꯦ, ꯑꯗꯨꯅ ꯑꯥꯔꯇꯤꯁ ꯑꯣꯏꯒꯅꯤ ꯍꯥꯏꯅ ꯃꯥꯅ ꯑꯥꯔꯠ ꯇꯝꯕꯒꯤ ꯁꯤꯀꯥꯒꯣꯗ ꯃꯥꯁꯦ ꯆꯠꯈ꯭ꯔꯅꯤ꯫ ꯖꯤꯟꯁꯦ ꯃꯥꯒꯤ ꯀꯩꯅꯣ ꯀꯣꯂꯦꯖ, ꯃꯥ ꯍꯧꯖꯤꯛꯀꯤ ꯑꯥꯔꯠꯁ ꯇꯝ ꯇꯝꯅ ꯇ꯭ꯔꯥꯚꯦꯂꯤꯡ ꯇꯧꯗꯅ ꯈꯣꯠꯇꯅ ꯂꯝ ꯀꯣꯏꯗꯅ ꯇꯧꯔꯛꯄꯗ ꯃꯥꯅ ꯄꯦꯔꯤꯁꯇ ꯃꯥꯒꯤ ꯐ꯭ꯌꯨꯆꯔ ꯋꯥꯏꯐ ꯊꯦꯡꯅꯔꯅꯤ, ꯑꯦꯅꯦꯠ ꯄꯥꯀꯔ ꯍꯥꯏꯅ꯫ ꯑꯗꯨꯒ ꯃꯣꯏꯁꯤꯅ 1930ꯗ ꯂꯨꯍꯣꯡꯉꯅꯤ, ꯃꯦꯒꯤ ꯇꯥꯡ 3ꯗ꯫ ꯑꯗꯒꯤ ꯍꯥꯏꯗꯤ ꯌꯔ, ꯍꯥꯏꯗꯤ ꯆꯍꯤꯁꯦ ꯑꯗꯨꯝ ꯀꯩꯅꯣ ꯇꯧꯈ꯭ꯔꯦ, ꯍꯧꯈ꯭ꯔꯦ, ꯂꯣꯏꯅ ꯄꯥꯈꯪ ꯐꯥꯗꯅ ꯀꯩꯅꯣ ꯖꯤꯟ ꯃꯣꯏ ꯏꯃꯨꯡꯁꯨ ꯀꯅꯥꯃꯨꯛ ꯂꯩꯇ꯭ꯔꯦ꯫ ꯑꯗꯒꯤ ꯉꯁꯥꯏꯒꯤ ꯇ꯭ꯔꯣꯃꯥ ꯀꯩꯀꯩ ꯃꯣꯏ ꯀꯩꯅꯣꯅ, ꯔꯣꯕꯔꯠꯅ ꯏꯟꯐ꯭ꯂꯨꯌꯦꯟꯁ ꯇꯧꯕꯗꯨꯁꯨ ꯂꯣꯏ ꯀꯥꯎꯈ꯭ꯔꯦ꯫ ꯏꯚꯟ ꯍꯥꯏꯗꯤ ꯍꯥꯏꯅ ꯔꯣꯕꯔꯠ ꯑꯃ ꯀꯧꯕ ꯑꯃ ꯂꯩ ꯈꯣꯠꯂꯤ ꯍꯥꯏꯕꯁꯤꯁꯨ ꯑꯗꯨ ꯃꯌꯥꯝꯗꯣ ꯀꯥꯎꯅꯈ꯭ꯔꯦ꯫ ꯑꯗꯨꯒ ꯖꯤꯟꯁꯤꯗꯤ ꯃꯥꯒꯤ ꯍꯧꯖꯤꯛꯀꯤ ꯃꯌꯨꯝ ꯃꯐꯝꯗꯨꯗ ꯁꯨꯡꯂꯥꯛ ꯂꯥꯛꯇ꯭ꯔꯦ꯫ USꯇ ꯂꯩꯔꯒꯁꯨ ꯃꯥꯅ ꯅ꯭ꯌꯨ ꯌꯣꯔꯛꯇ ꯂꯩꯔꯅꯤ꯫ ꯑꯗꯨꯒ ꯃꯌꯥꯝꯕ ꯑꯇꯩꯁꯤꯡꯁꯤꯁꯨ ꯂꯣꯏꯅꯃꯛ ꯊꯕꯛ ꯑꯆꯧ ꯑꯆꯧꯕ ꯂꯣꯏ ꯇꯧꯗꯅ, ꯃꯦꯖꯔ ꯑꯣꯏꯗꯅ ꯈꯣꯠꯇꯅ, ꯑꯗꯒꯤ ꯃꯥꯁꯤꯅ ꯑꯥꯔꯇꯤꯁ ꯑꯐꯥꯎꯕꯒ ꯑꯣꯏꯗꯅ, ꯗꯤꯂꯤꯡ, ꯑꯩꯈꯣꯏꯒꯤ ꯑꯥꯔꯠ ꯗꯤꯂꯤꯡꯒ ꯇꯧꯗꯅ ꯈꯣꯠꯇꯅ ꯃꯥꯁꯤꯁꯨ ꯌꯥꯝ ꯊꯤꯅ ꯐꯥꯎꯔꯦ꯫ ꯑꯗꯨꯒ ꯃꯥꯒꯤ ꯅꯨꯄꯤꯁꯤꯅ ꯄꯤꯌꯥꯅꯣꯒ ꯇꯧꯕ ꯑꯩꯈꯣꯏꯒꯤ ꯀꯩꯅꯣ ꯍꯥꯏꯇꯥꯔꯦ, ꯃꯥꯁꯨ ꯑꯥꯔꯇꯤꯁ ꯃꯈꯜ ꯑꯃꯅꯦ, ꯄꯤꯌꯥꯅꯤꯁꯅꯦ꯫ ꯑꯗꯨꯒ ꯃꯃꯥꯁꯤꯒ, ꯃꯣꯏ ꯃꯃꯥꯁꯤꯗꯗꯤ ꯉꯁꯥꯏꯒꯤ ꯃꯣꯏꯒꯤ ꯐꯦꯃꯤꯂꯤ ꯍꯥꯎꯁꯁꯤꯗ ꯂꯩꯍꯧꯔꯦ, ꯔꯣꯕꯔꯠꯁꯤꯒ, ꯔꯣꯕꯔꯠꯇꯨꯗ ꯑꯗꯨꯝ ꯂꯣꯛ ꯇꯧꯔꯒ ꯑꯗꯨꯝ ꯊꯝꯈ꯭ꯔꯦ꯫ ꯑꯗꯣ ꯃꯣꯏꯒꯤ ꯑꯦꯇꯤꯛꯀꯤ ꯔꯨꯝꯁꯦ ꯃꯣꯏꯅ ꯇꯣꯏꯂꯦꯠ ꯔꯨꯝ ꯍꯥꯏꯅ ꯑꯃ ꯑꯣꯟꯊꯣꯛꯈ꯭ꯔꯦ꯫ ꯍꯥꯏꯗꯤ ꯀꯩꯅꯣ ꯇꯧ, ꯊꯣꯡꯅꯥꯎꯒ ꯃꯌꯥꯝ ꯇꯧꯔꯒ ꯈꯣꯠꯂꯒ ꯑꯗꯨꯝ ꯀꯥ ꯃꯆꯥ ꯑꯃ ꯑꯣꯏꯅ, ꯑꯗꯨꯒ ꯔꯣꯕꯔꯠꯇꯨꯗ ꯑꯗꯨ ꯑꯗꯨꯝ ꯂꯣꯛ ꯇꯧꯔꯒ ꯂꯩꯈ꯭ꯔꯕꯅꯦ꯫ ꯑꯗꯨꯒ ꯆꯍꯤ ꯈꯔ, ꯃꯣꯏ ꯃꯇꯨꯡꯗ ꯃꯥꯅ ꯅꯨꯄꯤꯒ ꯊꯤꯔꯕ ꯈꯣꯠꯂ ꯃꯇꯨꯡꯗꯗꯤ ꯅꯣꯡꯃ ꯃꯣꯏꯒꯤ ꯑꯪꯀꯜꯁꯤꯅ, ꯀꯩꯅꯣꯁꯤꯅ, ꯃꯥꯒꯤ ꯃꯥꯃ ꯍꯥꯏꯇꯥꯔꯦ, ꯖꯤꯟꯒꯤ ꯃꯥꯃꯁꯤꯅ ꯃꯣꯏ ꯃꯆꯤꯟ ꯃꯅꯥꯎ ꯀꯩꯀꯩꯁꯦ ꯑꯝꯇ ꯂꯣꯏꯅꯃꯛ ꯃꯣꯏ ꯍꯧꯖꯤꯛꯀꯤ ꯀꯤ ꯋꯦꯁ ꯐ꯭ꯂꯣꯔꯤꯗꯥꯒꯤ ꯌꯨꯝꯗꯨꯗ ꯑꯝꯇ ꯍꯜꯂꯛꯑꯣ ꯍꯥꯏꯅ ꯀꯧꯔꯛꯑꯦ꯫ 1945ꯇꯅꯦ ꯃꯣꯏꯁꯦ ꯀꯧꯔꯛꯏꯁꯦ꯫ ꯑꯗꯣ ꯃꯣꯏ ꯀꯧꯔꯛꯄꯩ ꯃꯔꯝꯁꯦ, ꯃꯤꯅꯤꯁꯦ ꯅꯥꯔꯦ, ꯌꯥꯝ ꯀꯟꯅ ꯅꯥꯔꯒ ꯃꯁꯥꯁꯦ ꯀꯩꯅꯣ ꯇꯧꯔꯦ ꯈꯣꯠꯂꯦ, ꯍꯥꯏꯗꯤ ꯁꯤꯕꯒꯤ ꯐꯃꯨꯡ, ꯍꯥꯏꯗꯤ ꯁꯤꯗꯣꯔꯦ ꯈꯣꯠꯇꯣꯔꯦ, ꯑꯗꯨꯗꯨꯅ ꯃꯌꯥꯝ ꯑꯝꯇꯪ ꯂꯥꯛꯑꯣ ꯈꯣꯠꯂꯣꯅ ꯀꯧꯕ ꯑꯣꯏ ꯂꯩꯔꯝꯃꯦ꯫ ꯑꯗꯒꯤ ꯃꯣꯏꯁꯤꯡꯁꯤꯅ ꯐꯖꯅ ꯀꯩꯅꯣ ꯇꯧꯗꯅ ꯃꯃꯥꯁꯤꯒꯤ ꯃꯅꯥꯛꯇ ꯂꯩꯗꯅ ꯈꯣꯠꯅ ꯇꯧꯔꯒ ꯁꯦꯞꯇꯦꯝꯕꯔꯒꯤ ꯇꯥꯡ 14, 1945ꯇ ꯃꯤꯅꯤꯁꯦ ꯃꯥꯒꯤ ꯐꯦꯃꯤꯂꯤ ꯃꯌꯥꯝꯒ ꯁꯔꯥꯎꯟ ꯇꯧꯔꯒ ꯃꯥꯁꯦ ꯂꯩꯈ꯭ꯔꯔꯣꯏ꯫ ꯑꯗꯨꯒ ꯃꯥꯒꯤ ꯃꯁꯥꯒꯤ ꯆꯍꯤꯁꯤꯅ ꯆꯍꯤ 83 ꯑꯗꯨꯋꯥꯏꯗ ꯂꯩꯈꯤꯗꯦ ꯍꯥꯏꯌꯦ ꯀꯩꯅꯣꯁꯦ, ꯃꯤꯅꯤꯁꯦ꯫ ꯑꯗꯩ ꯃꯣꯏ ꯃꯃꯥ ꯍꯣꯏ ꯄꯦꯔꯦꯟꯁꯁꯨ ꯁꯤꯈ꯭ꯔ ꯃꯇꯨꯡꯗꯗꯤ ꯉꯁꯥꯏꯒꯤ ꯌꯨꯝꯁꯦ ꯀꯃꯥꯏꯅ ꯇꯧꯁꯤꯒꯦ? ꯃꯣꯏ ꯌꯨꯝꯗꯣ ꯄꯨꯔꯥ ꯏꯁꯇꯦꯠ ꯑꯆꯧꯕꯅꯦ, ꯌꯨꯝ ꯑꯆꯧꯕꯅꯦ, ꯄꯨꯔꯥ ꯀꯩꯅꯣꯅꯦ, ꯃꯍꯜꯒꯤ ꯇꯥꯏꯞꯇ ꯂꯩꯔꯤꯅꯦ꯫ ꯑꯗꯨ ꯀꯃꯥꯏꯅ ꯇꯧꯁꯤꯒꯦ ꯈꯣꯠꯁꯤꯒꯦꯅ ꯇꯧꯅꯔꯛꯄꯗ, ꯉꯁꯥꯏꯒꯤ ꯃꯣꯏꯒꯤ ꯃꯕꯨꯡ, ꯃꯕꯨꯡ ꯍꯥꯏꯌꯦ, ꯃꯌꯥꯝꯕ ꯑꯅꯤꯗꯨꯗꯤ ꯃꯤꯂꯤꯇꯔꯤꯗ ꯆꯥꯎꯅ ꯀꯩꯅꯣ ꯇꯧꯔꯒ ꯂꯩꯕꯅꯤꯅ, ꯃꯣꯏꯗꯤ ꯀꯣꯏꯆꯠ ꯆꯠꯄꯅꯤꯅ ꯌꯨꯝꯗꯣ ꯀꯩꯅꯣ ꯇꯧꯕꯗꯣ ꯄꯥꯝꯗ꯭ꯔꯦ ꯈꯣꯠꯇ꯭ꯔꯦ꯫ ꯑꯗꯨꯗꯨꯅ ꯖꯤꯟ, ꯅꯪ ꯑꯣꯏꯅ ꯂꯩꯔꯣ, ꯅꯪꯗꯤ ꯑꯥꯔꯇꯤꯁꯅꯤꯅ, ꯅꯪꯗꯤ ꯑꯗꯨꯗ ꯁꯨꯝ ꯑꯥꯔꯇꯤꯁꯅꯤꯗꯤ ꯃꯥꯏ ꯃꯌꯨꯝꯗꯨꯗ ꯑꯗꯨꯝ ꯁꯨꯝ ꯌꯦꯛ ꯌꯥꯅꯤ ꯈꯣꯠꯅꯤ, ꯑꯗ ꯌꯨꯝꯁꯦ ꯔꯦꯅꯣꯚꯦꯠ ꯈꯔ ꯇꯧꯔꯒ ꯈꯣꯠꯂꯒ, ꯑꯗꯨꯒ ꯅꯪꯒꯤ ꯉꯁꯥꯏꯒꯤ ꯇꯣꯏꯂꯦꯠ ꯔꯨꯝꯗꯣ ꯑꯗꯨꯗ ꯅꯪꯒꯤ ꯀꯩꯅꯣ ꯑꯣꯏꯔꯣ, ꯅꯪꯒꯤ ꯄꯦꯟꯇꯤꯡ ꯃꯐꯝ ꯑꯣꯏꯔꯣ ꯈꯣꯠꯂꯣ ꯀꯥꯏꯅ ꯇꯧꯔꯦ꯫ ꯑꯗꯒꯤ ꯃꯥꯒꯤ ꯃꯆꯟꯅꯨꯄꯤꯗꯨꯁꯨ ꯂꯨꯍꯣꯡꯈ꯭ꯔꯦ, ꯃꯥꯒꯤ ꯃꯆꯦꯗꯨꯁꯨ ꯂꯨꯍꯣꯡꯈ꯭ꯔꯕꯅꯤꯅ ꯃꯆꯦꯗꯨꯗꯁꯨ ꯑꯩꯗꯤ ꯍꯧꯖꯤꯛ ꯀꯔꯤꯝ ꯀꯥꯟꯅꯗ꯭ꯔꯦ, ꯌꯨꯝꯗꯣ ꯀꯩꯅꯣ, ꯖꯤꯟ ꯅꯪꯅ ꯂꯧꯔꯣ ꯈꯣꯠꯂꯣꯅ ꯑꯗꯨꯃꯥꯏꯅ ꯗꯤꯁꯥꯏꯠ ꯇꯧꯕꯗꯒꯤ ꯖꯤꯟꯁꯤꯅ ꯐꯔꯦ ꯍꯥꯏꯅ, ꯑꯩ ꯐꯔꯦ ꯑꯗꯨꯗꯤ ꯌꯨꯝꯁꯦ ꯑꯩꯅ ꯑꯣꯏꯅ ꯔꯤꯅꯣꯚꯦꯠ ꯇꯧꯔꯒ ꯑꯥꯔꯇꯤꯁ ꯍꯥꯎꯁ ꯍꯥꯏꯅ ꯑꯩꯅ ꯐꯖꯅ ꯁꯦꯝꯖꯤꯜꯂꯒ ꯂꯩꯔꯒꯦ ꯈꯣꯠꯂꯒꯦꯅ ꯍꯥꯏꯔꯒ ꯃꯥꯒꯤ ꯅꯨꯄꯤꯁꯤꯒ ꯗꯤꯁꯥꯏꯠ ꯇꯧꯔꯦ꯫ ꯑꯗꯨꯗꯨꯒ ꯅ꯭ꯌꯨ ꯌꯣꯔꯛꯇꯒꯤ ꯍꯧꯖꯤꯛꯀꯤ ꯃꯣꯏ ꯀꯤ ꯋꯦꯁ ꯐ꯭ꯂꯣꯔꯤꯗꯥꯁꯤꯗ ꯖꯤꯟꯁꯦ ꯍꯜꯂꯛꯑꯅꯤ꯫ ꯖꯤꯟꯁꯤꯅ ꯍꯦꯛ ꯃꯥꯒꯤ ꯆꯥꯏꯜꯍꯨꯗꯀꯤ ꯍꯥꯎꯁꯁꯤꯗ, ꯃꯥꯒꯤ ꯃꯌꯨꯝꯁꯤꯗ ꯆꯪꯉꯛꯄꯒ, ꯑꯦꯖ ꯏꯐ ꯍꯥꯏꯗꯤ ꯔꯣꯕꯔꯠꯁꯤꯅ ꯃꯉꯣꯟꯗ ꯃꯥꯒꯤ ꯃꯥꯏꯟꯁꯦ ꯀꯟꯇ꯭ꯔꯣꯜ ꯇꯧꯕꯩ ꯇꯥꯏꯞꯇ ꯃꯥꯁꯦ ꯐꯕ ꯀꯥꯈꯠꯈ꯭ꯔꯒ ꯑꯦꯇꯤꯛꯇ ꯂꯣꯜꯂꯒ ꯊꯝꯕ ꯔꯣꯕꯔꯠꯁꯦ ꯂꯧꯊꯣꯛꯇꯣꯏꯅꯦꯕ꯫ ꯑꯗꯨꯒ ꯃꯥ ꯑꯣꯕꯁꯦꯁ ꯑꯣꯏꯕ ꯍꯧꯔꯛꯑꯅꯦꯕ꯫ ꯃꯥꯅ ꯑꯉꯥꯡ ꯑꯣꯏꯔꯤꯉꯩꯗ ꯑꯣꯏꯕꯗꯣ ꯑꯗꯨꯃꯥꯏꯅ ꯑꯣꯕꯁꯦꯁ ꯑꯣꯏꯕ꯫ ꯑꯗꯨꯒ ꯔꯣꯕꯔꯠꯀꯁꯦ ꯐꯖꯅ ꯃꯥꯅ ꯁꯦꯡꯗꯣꯛꯇꯅ ꯈꯣꯠꯇꯅ, ꯑꯗꯒꯤꯗꯤ ꯀ꯭ꯂꯤꯟ ꯇꯧꯊꯣꯛꯇꯅ ꯇꯧꯔꯒ, ꯃꯉꯣꯟꯗꯒ ꯋꯥꯔꯤ ꯁꯥꯗꯅ ꯈꯣꯠꯇꯅ, ꯑꯗꯒꯤ ꯀꯣꯏꯄꯨ ꯄꯨꯗꯅ, ꯑꯗꯨꯒ ꯃꯥꯅ ꯉꯁꯥꯏꯒꯤ ꯂꯣꯛ ꯇꯧꯔꯒ ꯊꯝꯃꯝꯕ ꯀꯥꯗꯒꯤ ꯂꯧꯊꯣꯛꯑꯒ ꯃꯥꯒꯤ ꯍꯧꯖꯤꯛꯀꯤ ꯇꯣꯏꯂꯦꯠ ꯔꯨꯝ ꯍꯥꯏ, ꯃꯥꯒꯤ ꯉꯁꯥꯏꯒꯤ ꯄꯦꯟꯇꯤꯡ ꯇꯧꯅꯕ ꯃꯐꯝꯗꯣ, ꯑꯗꯨꯗ ꯆꯤꯌꯔꯗ ꯐꯝꯍꯜꯂꯒ ꯊꯣꯡꯅꯥꯎꯗꯒ ꯌꯦꯡꯍꯜꯂꯒ, "ꯅꯪ ꯊꯣꯡꯅꯥꯎꯗ ꯂꯩꯔꯤꯕ ꯃꯤ ꯂꯥꯛꯄꯁꯤꯡꯁꯤ ꯌꯦꯡꯉꯨ ꯈꯣꯠꯂꯨ" ꯀꯥꯏꯅꯒ ꯑꯗꯨꯃꯥꯏꯅ ꯍꯥꯏꯔꯅꯤ꯫ ꯑꯗꯨꯒ ꯂꯥꯏꯒ ꯌꯦꯛꯄꯁꯦ ꯃꯥꯒ ꯑꯋꯥꯔꯁ ꯑꯦꯟ ꯑꯋꯥꯔꯁ ꯉꯁꯥꯏꯒꯤ ꯔꯣꯕꯔꯠꯁꯤꯒ ꯖꯤꯟꯁꯤꯒ ꯑꯃꯨꯛ ꯀꯩꯅꯣ ꯇꯧꯕ ꯍꯧꯃꯤꯟꯅꯔꯛꯑꯦ, ꯂꯩꯃꯤꯟꯅꯕ ꯑꯃꯨꯛ ꯍꯧꯔꯛꯑꯦ꯫ ꯑꯁꯤ ꯎꯕꯁꯤꯗ ꯀꯩꯅꯣꯒꯤ ꯖꯤꯟꯒꯤ ꯅꯨꯄꯤ ꯑꯦꯅꯦꯠꯁꯦ, ꯑꯦꯟ ꯍꯥꯏꯅꯁꯨ ꯈꯪꯉꯦ, ꯑꯦꯅꯦꯠꯁꯦ ꯊꯤꯅ ꯁꯥꯎꯅꯤꯡꯉꯦ꯫ ꯍꯥꯏꯕꯗꯤ ꯃꯥꯅꯗꯤ ꯌꯥꯝ ꯍꯩꯅꯗ꯭ꯔꯦꯕ ꯀꯩꯅꯣꯁꯦ, ꯔꯣꯕꯔꯠꯁꯦ ꯎꯕꯗ ꯑꯩꯈꯣꯏꯒꯤ ꯗꯤꯁꯐꯤꯒꯔ ꯑꯣꯏꯕ ꯑꯉꯥꯡ ꯍꯦꯛ ꯃꯥꯟꯈꯩ, ꯑꯗꯒꯤ ꯏꯆꯥꯎ ꯆꯥꯎꯈꯩ, ꯑꯗꯨꯒ ꯈꯪꯗꯦ, ꯌꯥꯝꯅ ꯀ꯭ꯔꯤꯄꯤ ꯑꯣꯏꯕ ꯐꯤꯂꯤꯡ ꯑꯃ ꯇꯧꯔꯦ꯫ ꯑꯗꯨꯗꯨꯅ ꯃꯥꯅ ꯍꯥꯏꯁꯦ, ꯁꯤꯒꯤ ꯀꯩꯅꯣꯁꯦ, ꯗꯣꯜꯁꯤꯗꯗꯤ ꯂꯪꯊꯣꯛꯈ꯭ꯔꯣ, ꯀꯩꯅꯣ, ꯍꯥꯏꯗꯤ ꯀꯗꯥꯏꯗꯅꯣ ꯂꯪꯊꯣꯛꯈꯤꯒꯦꯔꯥ, ꯕꯦꯁꯃꯦꯟꯗ ꯂꯣꯠꯂ ꯊꯝꯒꯦꯔꯥ ꯈꯣꯠꯀꯦꯔꯥ ꯇꯧꯕꯁꯦ, ꯖꯤꯟꯅ ꯌꯥꯔꯣꯏꯗꯣꯏꯅꯦ꯫ ꯌꯥꯗꯕꯁꯦ ꯑꯦꯕ꯭ꯔꯤ ꯇꯥꯏꯝ ꯃꯣꯏ ꯑꯅꯤꯁꯦ ꯈꯠꯅꯕ ꯍꯧꯔꯛꯑꯦ ꯁꯤꯒꯤ ꯃꯇꯥꯡꯁꯤꯗ꯫ ꯃꯔꯩ ꯇꯧꯅꯔꯅꯤ꯫ ꯑꯗꯨꯒ ꯉꯁꯥꯏꯒꯤ ꯀꯩꯅꯣꯒ ꯃꯥꯅꯒ ꯀꯩꯅꯣꯒ ꯀꯣꯏꯁꯟꯒ ꯍꯪꯉꯨꯕꯁꯦ, ꯏꯒꯅꯣꯔ ꯇꯧꯔꯛꯄ ꯍꯦꯛꯇ ꯖꯤꯟꯅ, ꯃꯥꯗꯣ ꯀꯩꯅꯣꯒ ꯂꯩꯔꯤ, ꯔꯣꯕꯔꯠꯀ ꯇꯥꯏꯝ ꯁ꯭ꯄꯦꯟ ꯇꯧꯔꯤ ꯀꯥꯏꯅ꯫ ꯑꯗꯒꯤ ꯑꯦꯅꯦꯠꯁꯦ ꯁꯥꯎꯅꯤꯡꯉꯦ, ꯍꯥꯏꯗꯤ ꯀꯩꯅꯣ ꯂꯩꯊꯕꯤꯁꯤꯒꯕꯨ ꯅꯪ ꯃꯇꯝ ꯁ꯭ꯄꯦꯟ ꯇꯧꯔꯤꯕꯨ ꯀꯩꯅꯣ ꯈꯣꯠꯄꯅꯁꯦ ꯈꯠꯅꯕꯁꯦ ꯍꯦꯟꯃꯜꯂꯛꯇꯅ, ꯃꯇꯨꯁꯤꯅ ꯅꯪ ꯑꯁꯤꯁꯦ ꯍꯦꯛ ꯀꯩꯅꯣꯁꯦ ꯔꯣꯕꯔꯠꯁꯦ ꯅꯪ ꯕꯦꯁꯃꯦꯟꯗ ꯂꯣꯠꯁꯟ ꯊꯝꯒꯦꯔꯥ ꯅꯠꯇ꯭ꯔꯒ ꯅꯪ ꯂꯪꯊꯣꯛꯇ꯭ꯔꯗꯤ ꯑꯩ ꯆꯠꯂꯅꯤ ꯈꯣꯠꯂꯅꯤ ꯇꯧꯕꯗꯒꯤ ꯖꯤꯟꯁꯤꯅ, "ꯑꯁ ꯐꯔꯦ ꯐꯔꯦ, ꯑꯩꯗꯨꯗꯤ ꯑꯩ ꯃꯥꯁꯦ ꯕꯦꯁꯃꯦꯟꯗ ꯑꯣꯏꯅ ꯊꯝꯃꯒꯦ, ꯅꯪ ꯑꯗꯨꯃꯥꯏꯅ ꯁꯥꯎꯕꯗꯣ ꯇꯞꯊꯔꯣ, ꯅꯪ everything is gonna be fine" ꯍꯥꯏꯅ ꯇꯧꯔꯒ ꯔꯣꯕꯔꯠꯁꯤꯅ, ꯀꯩꯅꯣꯁꯤꯅ, ꯖꯤꯟꯁꯤꯅ ꯔꯣꯕꯔꯠꯁꯦ ꯃꯣꯏꯒꯤ ꯕꯦꯁꯃꯦꯟꯗ ꯃꯇꯝ ꯈꯔ ꯊꯝꯕꯖꯥꯠꯅꯤ꯫ ꯊꯝꯕꯁꯤꯗ ꯖꯤꯟꯅ ꯍꯥꯏꯗꯤ ꯑꯗꯨꯃꯥꯏꯅ ꯊꯝꯃꯛꯄꯁꯦ ꯔꯣꯕꯔꯠꯇ ꯌꯥꯝ ꯁꯥꯎꯅꯤꯡꯕ ꯑꯃ ꯐꯥꯎꯕꯖꯥꯠꯅꯤ꯫ ꯍꯥꯏꯗꯤ ꯃꯥꯅ ꯀꯩꯅꯣ ꯇꯧꯔꯛꯇꯣꯏꯅꯦ, ꯔꯤꯇꯥꯂꯤꯌꯦꯠ ꯇꯧꯕ ꯍꯧꯔꯛꯇꯣꯏꯅꯦ, ꯁ꯭ꯄꯦꯁꯦꯜꯂꯤ ꯇꯨꯋꯥꯔꯗ ꯑꯦꯅꯦꯠꯇ꯫ ꯑꯦꯅꯦꯠꯇ ꯃꯥꯅꯗꯤ ꯍꯥꯏꯗꯤ ꯐꯤꯖꯤꯀꯦꯂꯤꯗꯤ ꯉꯝꯗ꯭ꯔꯕꯅꯤꯅ ꯃꯃꯪꯁꯤꯗ, ꯑꯩꯈꯣꯏꯒꯤ ꯆꯠꯂ ꯆꯠꯂ ꯃꯥꯒꯤ ꯃꯃꯪꯁꯤꯗ ꯂꯥꯛꯑ ꯂꯥꯛꯑꯒ ꯃꯃꯪꯁꯤꯗ ꯊ꯭ꯔꯦꯇꯟ ꯇꯧꯗꯣꯏꯅꯦꯕ, "ꯅꯪ ꯑꯩ ꯂꯧꯊꯣꯛꯇ꯭ꯔꯒꯗꯤ ꯅꯪ ꯖꯨꯒꯣꯠ ꯆꯥꯔꯣꯏ ꯈꯣꯠꯂꯣꯏ" ꯀꯥꯏꯗꯒꯤꯗꯤ, ꯀꯩꯅꯣꯁꯦ, ꯑꯦꯅꯦꯠꯁꯦ ꯑꯩꯈꯣꯏꯒꯤ ꯃꯉꯥꯛꯅꯔꯒ ꯍꯧꯒꯠꯂꯛꯄ, ꯑꯗꯒꯤꯗꯤ ꯃꯥꯒꯤ ꯍꯥꯏꯗꯤ ꯃꯃꯤꯠꯇ ꯁꯦꯔꯥꯟ ꯇꯨꯔꯥꯟ ꯎꯕ ꯈꯣꯠꯄꯁꯦ ꯍꯧꯔꯛꯑꯅꯤ꯫ ꯑꯗꯒꯤ ꯅꯣꯡꯃꯅ ꯀꯩꯅꯣꯁꯤꯗ, ꯖꯤꯟꯁꯤꯅ ꯔꯣꯕꯔꯠꯁꯦ ꯆꯦꯛ ꯇꯧꯕ ꯆꯠꯄꯁꯤꯗ, ꯖꯤꯟꯁꯤꯅ, ꯀꯩꯅꯣꯁꯤ, ꯖꯤꯟꯁꯤꯗ ꯔꯣꯕꯔꯠꯁꯤꯅ ꯚꯔꯕꯦꯜꯂꯤ ꯍꯥꯏꯔꯛꯇꯣꯏꯅꯤ, "ꯅꯪꯅ ꯑꯩ ꯀꯩꯒꯨꯝꯕ ꯕꯦꯁꯃꯦꯟꯁꯤꯗꯒꯤ ꯂꯧꯊꯣꯛꯇ꯭ꯔꯒꯗꯤ, ꯑꯗꯣ ꯅꯪꯅ ꯅꯥꯛꯇ ꯊꯝꯗ꯭ꯔꯒꯗꯤ ꯅꯪꯒꯤ ꯐꯦꯃꯤꯂꯤꯁꯤꯡꯗ ꯑꯋꯥ ꯑꯅꯥ ꯇꯥꯒꯅꯤ꯫ ꯑꯗꯨꯅ ꯑꯩꯅ ꯍꯥꯏꯕꯁꯤ ꯌꯥꯎ, ꯅꯪ, ꯑꯩꯁꯦ ꯍꯧꯖꯤꯛ ꯌꯥꯝ ꯊꯤꯅ ꯄꯥꯋꯔꯐꯨꯜ ꯑꯣꯏꯔꯕꯅꯦ, ꯑꯗꯨꯅ ꯑꯩ ꯂꯧꯊꯣꯛꯑꯣꯅ" ꯍꯥꯏꯔꯛꯄ꯫ ꯍꯥꯏꯔꯛꯄꯗꯒꯤ ꯀꯤꯗꯅ ꯖꯤꯟꯁꯤꯅ ꯔꯣꯕꯔꯠꯁꯦ, ꯀꯩꯅꯣꯁꯦ ꯂꯧꯊꯣꯛꯑꯒ ꯃꯥꯏ ꯉꯁꯥꯏꯒꯤ ꯇꯣꯏꯂꯦꯠꯀꯤ ꯔꯨꯝꯗꯣ ꯑꯗ ꯊꯝꯃꯒ, "ꯅꯪ ꯑꯁꯤꯒꯤ ꯔꯨꯝꯁꯤꯗꯒꯤ ꯁꯨꯡꯊꯣꯛ ꯊꯣꯛꯄ ꯌꯥꯔꯣꯏꯅ" ꯖꯤꯟꯁꯤꯅ ꯍꯥꯏꯔꯝꯃꯒ, ꯀꯩꯅꯣꯗ, ꯃꯥꯏ ꯅꯨꯄꯤꯗ ꯍꯥꯏꯗꯕꯤꯗ ꯀꯩꯅꯣꯁꯦ, ꯔꯣꯕꯔꯠꯁꯦ ꯂꯧꯊꯣꯛꯑꯒ ꯊꯝꯃꯝꯃꯦ꯫ ꯖꯤꯟꯅ ꯔꯣꯕꯔꯠꯁꯦ ꯂꯧꯊꯣꯛꯈ꯭ꯔꯦ ꯈꯪꯕꯗꯒꯤ ꯍꯦꯛꯇ ꯑꯦꯅꯦꯠꯀ ꯃꯣꯏ ꯑꯅꯤꯁꯦ ꯊꯤꯅ ꯈꯠꯅꯔꯦ꯫ ꯍꯥꯏꯗꯤ ꯈꯠꯅꯕ ꯍꯥꯏꯁꯦ ꯃꯕꯥꯏꯅꯤꯁꯦ ꯍꯥꯟꯅ ꯈꯠꯅꯔꯝꯗꯕꯗꯣ ꯔꯣꯕꯔꯠꯀꯤ ꯃꯇꯥꯡꯗꯒꯤ ꯐꯖꯅ ꯈꯠꯅꯕ ꯍꯧꯔꯛꯑꯦ꯫ ꯑꯗꯨꯒ ꯀꯩꯅꯣꯁꯦ, ꯑꯦꯅꯦꯠꯁꯦ ꯃꯣꯏꯗꯤ ꯄꯩꯁꯥ ꯅꯨꯡꯁꯥ ꯄꯥꯏꯕꯅꯤꯅ ꯄꯥꯔꯇꯤꯒꯨꯝꯕ ꯊ꯭ꯔꯣ ꯇꯧꯕ, ꯃꯃꯥꯟꯅꯕꯁꯤꯡ ꯀꯧꯗꯅ ꯈꯣꯠꯇꯅ ꯇꯧꯕꯁꯦ ꯌꯥꯝ ꯄꯥꯝꯖꯩ꯫ ꯑꯗꯣ ꯉꯁꯥꯏꯒꯤ ꯃꯥꯅ ꯒꯦꯁꯁꯦ ꯏꯟꯚꯥꯏꯠ ꯇꯧꯔꯒ ꯃꯌꯥꯝ ꯂꯥꯛꯄꯁꯦ ꯈꯣꯠꯄꯁꯦ, ꯒꯦꯁꯁꯤꯡꯁꯦ ꯔꯣꯕꯔꯠꯁꯦ ꯎꯕꯗ ꯌꯥꯝ ꯊꯤꯅ ꯀ꯭ꯔꯤꯄꯤ ꯐꯤꯂꯤꯡ ꯃꯣꯏꯁꯨ ꯐꯥꯎꯔꯅꯤ꯫ ꯐꯥꯎꯔꯒ ꯀꯩꯅꯣꯒ ꯇꯧꯗꯣꯏꯅꯦ, ꯃꯣꯏꯅꯒ ꯋꯥꯔꯤ ꯁꯥꯟꯅꯕꯁꯦ ꯕꯦꯁ ꯑꯣꯟ ꯗ ꯀꯟꯚꯔꯁꯦꯁꯟ, ꯀꯩꯅꯣꯗꯣ, ꯃꯥꯒꯤ ꯉꯁꯥꯏꯒꯤ ꯔꯣꯕꯔꯠꯀꯤ ꯐꯦꯁꯤꯌꯦꯜꯒꯤ ꯃꯥꯒꯤ ꯀꯩꯅꯣꯁꯦ, ꯑꯦꯛꯁꯄ꯭ꯔꯦꯁꯟꯁꯦ ꯁꯤꯒꯁꯦ ꯆꯦꯟꯖ ꯇꯧꯗꯣꯏꯅꯦ꯫ ꯑꯗꯨꯒ ꯃꯌꯥꯝꯁꯤꯡꯁꯤꯅ ꯃꯨꯟꯅꯒ ꯌꯦꯡꯕꯁꯦ, ꯍꯥꯏꯐꯦꯠꯀ ꯃꯃꯤꯠꯀ ꯍꯥꯏꯅ ꯐꯠꯀ ꯌꯦꯡꯈꯤꯕꯩ ꯇꯥꯏꯞꯇ, ꯍꯥꯏꯗꯤ ꯑꯗꯨꯃꯥꯏꯅ ꯐꯠ ꯐꯠ ꯀꯩꯅꯣ ꯇꯧꯕ ꯑꯗꯨꯃꯥꯏꯅꯒ ꯇꯧꯔꯛꯇꯣꯏꯅꯦ꯫ ꯑꯗꯒꯤ ꯒꯦꯁꯁꯤꯡꯁꯤꯅ ꯀꯤꯕ ꯍꯧꯔꯛꯑꯦ ꯃꯣꯏꯁꯨ꯫ ꯑꯗꯨꯒ ꯃꯣꯏꯅꯒ ꯋꯥꯁꯔꯨꯝꯗꯒ ꯆꯪꯉꯨꯔꯒ ꯔꯨꯝꯁꯦ, ꯍꯧꯖꯤꯛ ꯂꯩꯔꯝꯃꯤꯕ ꯃꯥꯏ ꯔꯨꯝꯁꯦ ꯆꯪꯉꯨꯔꯒ ꯊꯣꯛꯂꯛꯄꯁꯤꯗ, ꯉꯁꯥꯏ ꯆꯧꯀꯤ ꯑꯃꯗ ꯐꯝꯃꯝꯕꯗꯒꯤ ꯆꯧꯀꯤ ꯑꯃꯗ, ꯄꯣꯖꯤꯁꯟ ꯑꯃꯗ, ꯆꯧꯀꯤ ꯑꯃꯗ ꯆꯣꯡꯉꯒ ꯄꯣꯖꯤꯁꯟ ꯑꯃꯗ ꯂꯩꯔꯝꯕ, ꯑꯗꯨꯒꯨꯝꯕ ꯇꯧꯕ꯫ ꯑꯗꯒꯤ ꯃꯣꯏꯁꯤꯅ ꯀꯩꯅꯣꯒꯤ ꯃꯈꯣꯟ, ꯑꯩꯈꯣꯏꯒꯤ ꯑꯉꯥꯡꯒꯤ ꯅꯣꯛꯄꯒꯤ ꯃꯈꯣꯟꯒꯨꯝꯕ ꯇꯥꯕ ꯈꯣꯠꯄꯁꯦ ꯍꯧꯔꯛꯑꯦ꯫ ꯑꯗꯩ ꯒꯤꯒ꯭ꯂꯤꯡꯒꯨꯝꯕ, ꯁꯣꯐ ꯒꯤꯒ꯭ꯂꯤꯡꯒꯨꯝꯕ ꯇꯥꯕꯁꯦ, ꯑꯗꯨ ꯃꯌꯥꯝꯗꯣ ꯎꯕꯗꯒꯤ ꯒꯦꯁꯁꯤꯡꯁꯦ ꯑꯝꯇ ꯂꯥꯛꯑꯣ ꯌꯥꯔꯔꯣꯏ꯫ ꯃꯥꯏ ꯃꯃꯥꯟꯅꯕꯤ ꯃꯃꯥꯟꯅꯕ, ꯃꯥꯅ ꯏꯟꯇꯔꯇꯦꯟ ꯇꯧꯕꯁꯤꯡꯗꯣ ꯑꯝꯇ ꯂꯥꯛꯑꯣ ꯌꯥꯔꯔꯣꯏ ꯃꯌꯨꯝꯁꯦ꯫ ꯑꯗꯣ ꯃꯣꯏꯁꯦ ꯄꯨꯔꯥ ꯍꯥꯏꯗꯤ ꯑꯥꯎꯠꯀꯥꯁꯀꯤ ꯇꯥꯏꯞꯇ ꯃꯌꯥꯝꯅ ꯈꯟꯕꯤꯔꯛꯄꯗꯒꯤ, ꯑꯦꯅꯦꯠꯁꯦ ꯗꯤꯄ꯭ꯔꯦꯁꯟꯒ ꯅꯥꯗꯅ ꯈꯣꯠꯇꯅ ꯃꯥꯅ ꯄꯤꯌꯥꯅꯣꯒ ꯇꯧꯔꯝꯕ ꯈꯣꯠꯂꯝꯕ, ꯍꯥꯏꯗꯤ ꯄ꯭ꯂꯦ ꯇꯧꯔꯝꯕ ꯈꯣꯠꯂꯝꯕꯗꯣ ꯂꯣꯏ ꯇꯣꯛꯑꯒ ꯍꯦꯛꯇ ꯈꯠꯅꯕꯗ ꯈꯠꯅꯕꯗ ꯃꯣꯏ ꯑꯅꯤꯁꯦ, ꯖꯤꯟꯒ ꯀꯩꯅꯣꯒꯁꯦ, ꯑꯦꯅꯦꯠꯀꯁꯦ ꯍꯦꯛꯇ ꯈꯠꯅꯕꯗ ꯂꯣꯏꯔꯅꯦꯕ꯫ ꯍꯥꯏꯗꯤ ꯔꯣꯕꯔꯠꯁꯦ ꯂꯧꯊꯣꯛꯈ꯭ꯔꯣꯅ ꯑꯃꯁꯤꯅ ꯌꯥꯔꯣꯏꯗꯣꯏꯅꯦꯕ, ꯃꯥꯅ ꯂꯪꯊꯣꯛꯈ꯭ꯔꯣ ꯍꯥꯏꯕꯁꯦ ꯌꯥꯔꯣꯏꯗꯣꯏꯅꯦ꯫ ꯑꯗꯨꯝ ꯈꯠꯅ ꯂꯩꯔꯅꯤ꯫ ꯑꯗꯒꯤ ꯑꯦꯅꯦꯠꯁꯤꯅ ꯃꯥꯒꯤ ꯔꯤꯂꯦꯁꯟꯗ ꯂꯩꯔꯤꯕ ꯍꯧꯖꯤꯛ ꯔꯤꯐ ꯂꯥꯛꯏꯕ, ꯃꯣꯏ ꯑꯅꯤꯒꯤ ꯃꯦꯔꯦꯖꯇ ꯄ꯭ꯔꯣꯕ꯭ꯂꯦꯝ ꯂꯥꯛꯏꯁꯦ ꯔꯣꯕꯔꯠꯅ ꯇꯧꯔꯤꯅꯤ ꯈꯣꯠꯂꯤꯅꯤꯅ ꯃꯥꯅ ꯔꯣꯕꯔꯠꯇꯁꯨ ꯑꯗꯨꯝ ꯕ꯭ꯂꯦꯝ ꯇꯧꯗꯣꯏꯅꯦ꯫ ꯑꯗꯩ ꯑꯣꯚꯔ ꯗ ꯌꯔ ꯃꯣꯏꯁꯦ ꯃꯆꯥ ꯂꯩꯔꯛꯑꯦ꯫ ꯂꯩꯔꯛꯄꯗꯒꯤ ꯃꯣꯏꯒꯤ ꯏꯁꯨꯁꯤꯗꯤ, ꯃꯣꯏ ꯑꯅꯤꯒꯤ ꯀꯩꯅꯣꯁꯤꯗꯤ ꯑꯗꯨꯝ, ꯀꯩꯅꯣ, ꯏꯁꯨꯗꯤ ꯑꯗꯨꯝ ꯊꯣꯛꯑꯒꯗꯤ ꯑꯗꯨꯝ ꯂꯩ, ꯈꯠꯅꯗꯅ ꯈꯣꯠꯇꯅ꯫ ꯑꯗꯒꯤ ꯔꯣꯕꯔꯠꯁꯤꯅ ꯃꯥꯒꯤ, ꯀꯩꯅꯣꯁꯤꯅ, ꯖꯤꯟꯁꯤꯅ ꯃꯥꯏ ꯅꯨꯄꯤ ꯑꯦꯅꯦꯠꯅꯦ ꯃꯆꯥꯁꯤꯡꯁꯦ ꯏꯒꯅꯣꯔ ꯇꯧꯕ ꯍꯧꯔꯛꯄ, ꯔꯣꯕꯔꯠꯀꯤ ꯑꯗꯨꯝ ꯔꯣꯕꯔꯠ, ꯔꯣꯕꯔꯠ ꯑꯅ ꯑꯗꯨꯝ ꯇꯧ ꯂꯩꯕ꯫ ꯑꯗꯒꯤ ꯈꯪꯍꯧꯗꯅ ꯑꯩꯈꯣꯏꯒꯤ ꯍꯦꯛꯇ ꯇ꯭ꯔꯦꯟꯁ ꯑꯃꯗ ꯂꯩꯈ꯭ꯔꯒ ꯁꯥꯎꯔꯒ ꯈꯣꯠꯂꯒ ꯄꯣꯠ ꯆꯩ ꯊꯨꯒꯥꯏꯕꯤ, ꯑꯗꯒꯤ ꯐꯔꯅꯤꯆꯔ ꯊꯨꯒꯥꯏꯕꯤ, ꯌꯩꯈꯥꯏꯕꯤ, ꯑꯗꯒꯤ ꯀꯩꯅꯣꯒ ꯃꯈꯣꯡꯒꯁꯦ ꯗꯣꯡ ꯗꯣꯡꯒ ꯊꯤꯜꯂꯒ ꯆꯠꯂꯒ ꯍꯦꯛꯇ ꯁꯥꯎꯕꯒꯤ ꯐꯤꯠ ꯑꯣꯐ ꯔꯦꯖ ꯍꯥꯏꯁꯦ, ꯊꯤꯅ ꯁꯥꯎꯕ ꯈꯣꯠꯄꯒꯁꯦ ꯎꯠꯇꯣꯏꯅꯦ꯫ ꯑꯗꯒꯤ ꯖꯤꯟ, ꯀꯩꯅꯣꯁꯤꯅ, ꯑꯦꯅꯦꯠꯁꯤꯅꯒ ꯃꯉꯣꯟꯗ ꯃꯥꯒꯤ ꯃꯃꯥꯡꯗꯒ ꯂꯦꯞꯄꯒ, "ꯀꯩꯗꯧꯔꯒꯦ, ꯀꯥꯝ ꯗꯥꯎꯟ, ꯀꯥꯝ ꯗꯥꯎꯟ" ꯀ ꯍꯥꯏꯕꯁꯦ ꯃꯥꯅꯒ ꯚꯥꯏꯂꯦꯟꯠꯂꯤ ꯑꯕ꯭ꯌꯨꯁ ꯍꯥꯏꯗꯤ ꯇꯧꯕꯩ ꯇꯥꯏꯞꯇ ꯃꯥꯅꯒ ꯏꯟꯊꯣꯛꯑꯒ ꯏꯟꯕꯁꯤꯗ ꯀꯩꯅꯣꯁꯦ, ꯑꯦꯅꯦꯠꯁꯦ ꯇꯨꯗꯨꯅꯒ ꯁꯣꯛꯑꯦ ꯍꯥꯏ꯫ ꯑꯗꯒꯤ ꯍꯥꯏꯗꯤ ꯍꯦꯛꯇ ꯈꯪꯍꯧꯗꯅ ꯑꯦꯅꯦꯠꯀꯁꯦ ꯂꯥꯛꯇꯅꯒ ꯂꯪꯗꯅ ꯐꯨꯗꯅ ꯈꯣꯠꯇꯅꯒ ꯇꯧꯔꯛꯇꯣꯏꯕ꯫ ꯑꯗꯒꯤꯗꯤ ꯃꯥꯁꯤꯅ ꯑꯗꯨꯒꯤ ꯀꯩꯅꯣ ꯇꯧꯔꯒ ꯃꯁꯥ ꯑꯗꯨꯁꯨ ꯃꯥꯒꯤ ꯀꯟꯇ꯭ꯔꯣꯜꯗ ꯃꯥꯟꯗꯕꯤꯗ ꯄꯨꯔꯥ ꯇ꯭ꯔꯦꯟꯁ ꯑꯃꯗ ꯃꯥ, ꯍꯥꯏꯗꯤ ꯖꯤꯟ ꯅꯠꯇꯕ ꯑꯇꯣꯞꯄ ꯀꯅꯥꯅꯣ ꯑꯃꯅ ꯇꯦꯛ ꯑꯣꯚꯔ ꯇꯧꯕꯩ ꯇꯥꯏꯞꯇꯅꯦꯕ ꯇꯧꯔꯛꯏꯁꯦ꯫ ꯑꯗꯒꯤ ꯑꯗꯨꯒ ꯀꯣꯟꯅ ꯃꯥꯅ ꯐꯔꯀꯥꯟꯗ, ꯆꯪꯁꯤꯜꯂꯀꯥꯟꯗ ꯃꯥꯅ ꯑꯃꯨꯛ ꯒ꯭ꯌꯥꯟ ꯇꯥꯔꯛꯑꯀꯥꯟꯗꯅ ꯑꯝꯇ ꯅꯤꯡꯁꯤꯡꯗꯕ ꯃꯥꯅ ꯇꯧꯔꯤꯗꯣ ꯀꯩꯗꯧꯔꯤꯅꯣ ꯈꯣꯠꯂꯤꯅꯣ꯫ ꯑꯗꯒꯤ ꯃꯥꯅꯒ ꯃꯆꯥꯁꯤꯡꯗꯒ ꯏꯁꯧ ꯂꯥꯡꯕ ꯈꯣꯠꯄ, ꯑꯗꯒꯤꯗꯤ ꯑꯦꯅꯦꯠꯇꯒ ꯃꯥꯅ ꯃꯈꯨꯠ ꯊꯥꯕꯁꯦ ꯃꯥꯁꯦ ꯅꯤꯡꯁꯤꯡꯉꯣꯏꯗꯣꯏꯅꯦ ꯑꯝꯇ꯫ ꯍꯥꯏꯗꯤ ꯀꯃꯥꯏꯅ ꯇꯧꯔꯤꯅꯣ, ꯑꯩꯅ ꯇꯧꯕ ꯅꯠꯇꯦ, ꯍꯥꯏꯗꯤ ꯑꯩ ꯀꯔꯤꯝꯐꯥꯎ ꯈꯪꯗꯦ, ꯑꯩꯒꯤ ꯕꯣꯗꯤꯅ ꯑꯩ ꯀꯅꯥꯒꯨꯝꯕꯅ ꯑꯩꯁꯦ ꯀꯟꯇ꯭ꯔꯣꯜ ꯇꯧꯕ ꯃꯥꯜꯂꯦ ꯈꯣꯠꯂꯦ ꯍꯥꯏꯅ ꯍꯥꯏꯗꯣꯏꯅꯦꯕ꯫ ꯍꯥꯏꯔꯒꯁꯨ ꯑꯗꯩ ꯑꯦꯅꯦꯠꯁꯤꯅ ꯅꯪ ꯔꯣꯕꯔꯠꯁꯤꯅ ꯁꯣꯏꯗꯅ ꯑꯣꯏꯔꯝꯒꯅꯤ, ꯔꯣꯕꯔꯠꯁꯦ ꯅꯪ ꯒꯦꯠ ꯔꯤꯗ ꯑꯣꯐ ꯇꯧꯕ ꯍꯥꯏꯕꯁꯦ ꯃꯆꯥꯁꯦ ꯃꯥꯁꯦ ꯁꯨꯡꯌꯥ ꯌꯥꯔꯣꯏꯗꯣꯏꯅꯦꯕ꯫ ꯍꯦꯛꯇ ꯃꯥꯁꯦ ꯑꯣꯕꯁꯦꯁ ꯑꯣꯏꯕꯁꯦ ꯇꯞꯅ ꯇꯞꯅ ꯍꯦꯟꯖꯜꯂꯛꯑꯅꯤꯀꯣ, ꯃꯦꯗꯤ ꯃꯆꯥ ꯂꯩꯔꯕ ꯐꯥꯎꯗ꯫ ꯑꯦꯅꯦꯠꯁꯤꯅ ꯉꯁꯥꯏꯒꯤ ꯔꯣꯕꯔꯠꯇꯣ ꯑꯗꯒꯤ ꯍꯨꯟꯗꯣꯛꯈ꯭ꯔꯣ ꯈꯣꯠꯂꯣ ꯇꯧꯕꯗꯣ ꯃꯥꯅ ꯌꯥꯗꯕꯗꯣ ꯑꯗꯨꯝ ꯀꯟꯇꯤꯅ꯭ꯌꯨ ꯇꯧ ꯂꯩꯔꯦ꯫ ꯑꯗꯨ ꯑꯣꯏꯔꯒ ꯑꯗꯨꯗꯒꯤꯗꯤ ꯉꯁꯥꯏꯒꯤ ꯑꯦꯅꯦꯠꯁꯦ ꯄꯨꯔꯥ ꯃꯥꯏ ꯃꯌꯨꯝꯁꯦ ꯃꯥꯁꯦ ꯃꯁꯥꯁꯦ ꯃꯥꯕꯨ ꯃꯤꯖꯔꯦꯕꯜ ꯑꯣꯏꯔꯒ ꯂꯩꯔꯦ꯫ ꯑꯗꯣ ꯐꯣꯔ ꯁꯝ ꯔꯤꯖꯟ ꯃꯆꯥꯁꯤꯡꯗꯗꯤ ꯀꯩꯅꯣꯁꯤꯅ, ꯔꯣꯕꯔꯠꯁꯤꯅ ꯀꯩꯅꯣ ꯇꯧꯗ ꯃꯥꯜꯂꯦ, ꯇꯥꯏꯅꯗ ꯃꯥꯜꯂꯦ꯫ ꯍꯥꯏꯗꯤ ꯖꯤꯟꯒ ꯌꯥꯅꯕ ꯑꯃ ꯁꯣꯏꯗꯅ ꯃꯅꯨꯡꯗ ꯍꯥꯏꯗꯤ ꯂꯩꯔꯝꯒꯅꯤꯅ ꯍꯥꯏ꯫ ꯑꯗꯒꯤ ꯀꯩꯅꯣꯁꯤꯅ ꯀꯞꯄꯒ, ꯅꯣꯡꯃ ꯑꯦꯅꯦꯠꯁꯤꯅ ꯀꯞꯄꯒ, "ꯑꯩ ꯁꯨꯃꯥꯏꯅ ꯀꯩꯅꯣ ꯇꯧꯔꯦ ꯈꯣꯠꯂꯦ, ꯍꯥꯏꯗꯤ ꯑꯩꯁꯦ ꯀꯩꯅꯣ ꯉꯥꯎꯗꯅ ꯆꯠꯇꯣꯔꯦ ꯈꯣꯠꯇꯣꯔꯦ, ꯅꯪ ꯑꯉꯥꯡꯁꯤꯒꯁꯨ ꯀꯩꯅꯣ ꯇꯧꯗꯦ ꯈꯣꯠꯇꯦ, ꯍꯟꯅ ꯇꯨꯟꯅꯁꯨ ꯌꯦꯡꯗ꯭ꯔꯦ ꯈꯣꯠꯇ꯭ꯔꯦ, ꯅꯪ ꯑꯗꯨꯃꯥꯏꯅ ꯇꯧꯔꯒꯗꯤ ꯑꯩ ꯁꯨꯃꯥꯏꯅ ꯑꯩ ꯆꯠꯈ꯭ꯔꯒꯦ, ꯑꯩ ꯑꯉꯥꯡꯁꯦ ꯄꯨꯔꯒ ꯅꯪ ꯌꯨꯝꯁꯤꯗ ꯔꯣꯕꯔꯠꯀ ꯂꯩꯍꯧꯔꯣ ꯈꯣꯠꯂꯣꯅ" ꯃꯥꯅ ꯀꯞꯄꯒ ꯕꯦꯛ ꯇꯧꯔꯦꯕ, ꯀꯩꯅꯣꯁꯤꯅ, ꯑꯦꯅꯦꯠꯁꯤꯅ꯫ ꯑꯗꯣ ꯈꯪꯍꯧꯗꯅ ꯍꯟꯗꯛꯀꯤ ꯃꯥꯅ ꯕꯦꯛ ꯇꯧꯔ ꯀꯞꯄꯁꯤꯗꯗꯤ ꯖꯤꯟꯁꯤꯅ ꯌꯥꯔꯅꯤ꯫ ꯌꯥꯔꯒ ꯔꯣꯕꯔꯠꯁꯦ ꯉꯁꯥꯏꯒꯤ ꯃꯣꯏꯒꯤ ꯐꯔꯦ, ꯑꯩ ꯃꯥ ꯀꯩꯅꯣꯗꯗꯤ ꯕꯦꯁꯃꯦꯟꯒꯨꯝꯕꯗ ꯇꯧꯔꯔꯣꯏ, ꯑꯗꯨꯒ ꯃꯥꯒꯤ ꯇꯣꯔꯦꯠ ꯍꯥꯏꯕ ꯉꯁꯥꯏꯒꯤ ꯂꯥꯏ ꯌꯦꯛꯐꯝꯒꯤ ꯔꯨꯝꯗꯣ ꯑꯗꯨꯗ ꯊꯤꯡꯖꯤꯜꯂꯒ ꯊꯝꯈ꯭ꯔꯒꯦ, ꯑꯗꯨꯗꯨꯒ ꯂꯣꯏꯅ ꯐꯔꯅꯤꯅ ꯍꯥꯏꯔꯦ꯫ ꯑꯗꯒꯤ ꯑꯦꯅꯦꯠꯁꯦ ꯊꯤꯅ ꯍꯔꯥꯎꯔꯦ, ꯁꯤꯗꯕꯨ ꯑꯗꯒꯤ ꯊꯣꯡ ꯂꯣꯟꯁꯤꯜꯂ ꯊꯝꯈ꯭ꯔꯗꯤꯅ ꯍꯔꯥꯎꯔꯦ꯫ ꯑꯗꯨꯒ ꯖꯤꯟꯁꯤꯅ ꯇꯣꯔꯦꯠꯀꯤ ꯔꯨꯝꯁꯤꯗ ꯕꯣꯛꯁ ꯑꯃꯗ ꯂꯣꯛ ꯇꯧꯔꯒ ꯃꯥꯁꯦ ꯊꯝꯃꯅꯤ꯫ ꯊꯝꯃꯒ ꯃꯇꯝ ꯈꯔꯗꯤ ꯃꯥꯒꯤ ꯉꯁꯥꯏꯒꯤ ꯈꯠꯅꯕ ꯈꯣꯠꯅꯕꯁꯤꯡꯗꯣ ꯂꯣꯏꯅꯃꯛ ꯐꯈ꯭ꯔꯦ꯫ ꯑꯗꯨꯒ ꯃꯣꯏꯁꯤꯡꯁꯦ ꯌꯥꯝ ꯊꯤꯅ ꯁꯥꯟꯇꯤꯗ ꯍꯔꯥꯎꯅ ꯑꯃꯨꯛ ꯀꯩꯅꯣ ꯇꯧꯕ ꯂꯩꯕ ꯍꯧꯔꯛꯑꯦ, ꯑꯦꯅꯦꯠꯀ ꯀꯩꯅꯣꯒꯁꯦ, ꯖꯤꯟꯒꯁꯦ꯫ ꯔꯣꯕꯔꯠꯁꯤꯗꯤ ꯉꯁꯥꯏ ꯃꯥꯒꯤ ꯂꯣꯛ ꯑꯞ ꯇꯧꯔꯒ ꯊꯝꯕꯗꯣ, ꯃꯥꯁꯦ ꯑꯁꯤꯁꯦ ꯃꯉꯣꯟꯗ ꯌꯥꯝ ꯊꯤꯅ ꯁꯥꯎꯅꯤꯡꯉꯦ, ꯃꯥꯗꯤ ꯄꯥꯝꯗꯦ, ꯃꯥꯗꯤ ꯑꯗꯨꯅ ꯔꯤꯕꯦꯜ ꯇꯧꯕ ꯑꯃꯨꯛ ꯍꯧꯔꯛꯑꯅꯤ꯫ ꯉꯁꯥꯏꯒꯤ ꯖꯤꯟꯒ ꯑꯦꯟꯒꯁꯤꯅ ꯃꯥꯒꯤ ꯒꯦꯁꯀ ꯀꯧꯕꯁꯦ ꯑꯩꯈꯣꯏꯒꯤ ꯀꯩꯅꯣꯁꯤꯅ, ꯔꯣꯕꯔꯠꯁꯤꯅ ꯇꯝꯅꯔꯒ ꯍꯦꯛꯇ ꯇꯥꯟꯊꯣꯛꯈꯤꯕ꯫ ꯑꯗꯒꯤ ꯃꯥꯁꯤꯅ ꯑꯩꯈꯣꯏꯒꯤ ꯂꯥꯎꯠ ꯅꯣꯏꯁꯀꯨꯝꯕ, ꯅꯣꯛꯀꯨꯝꯕ, ꯀꯣꯀꯥꯛ ꯀꯣꯀꯥꯛ ꯇꯣꯛ ꯇꯣꯛ ꯍꯥꯏꯅꯒ ꯇꯧꯗꯣꯏꯅꯦ꯫ ꯇꯧꯕꯁꯤꯗ ꯀꯩꯒꯨꯝꯕ ꯑꯗꯨꯗ ꯌꯥꯗ꯭ꯔꯒꯅ ꯃꯥꯅ ꯃꯈꯣꯟ, ꯑꯉꯥꯡꯒꯤ ꯅꯣꯛꯄꯒꯤ ꯃꯈꯣꯟꯁꯤ ꯇꯧꯕ, ꯑꯗꯒꯤ ꯅꯣꯛꯄ ꯃꯈꯣꯟꯗ ꯌꯥꯔꯛꯇ꯭ꯔꯒꯅ ꯑꯩꯈꯣꯏꯒꯤ ꯗꯤꯞ, ꯑꯩꯈꯣꯏꯒꯤ ꯉꯁꯥꯏ ꯗꯤꯃꯣꯅꯤꯛ ꯚꯣꯏꯁꯇꯣ ꯑꯗꯨꯒꯨꯝꯕꯒ ꯇꯧꯔꯛꯇꯣꯏꯅꯤ꯫ ꯇꯧꯔꯛꯑꯒ ꯃꯤꯁꯤꯡꯁꯦ ꯀꯤꯗꯅ ꯌꯨꯝꯁꯤꯗꯒꯤ ꯆꯦꯟꯈꯤꯗꯣꯏꯅꯦꯕ, ꯂꯥꯛꯑꯣ ꯌꯥꯔꯣꯏꯗꯣꯏꯅꯦꯕ ꯃꯣꯠ, ꯍꯥꯏꯗꯤ ꯃꯥ ꯉꯁꯥꯏꯒꯤ ꯔꯣꯕꯔꯠꯁꯤꯅ ꯇꯝꯅꯕꯁꯤꯗ꯫ ꯑꯗꯩ ꯖꯤꯟꯁꯤꯅ ꯀꯅꯥ ꯍꯥꯏꯅ, ꯀꯅꯥ ꯅꯣꯛꯏꯁꯦ ꯈꯣꯠꯂꯤꯁꯦꯅ ꯃꯥꯅ ꯑꯃꯨꯛ ꯆꯪꯉꯒ ꯇꯣꯔꯦꯠ ꯔꯨꯝꯗ ꯆꯦꯛ ꯇꯧꯅꯤ꯫ ꯆꯦꯛ ꯇꯧꯕꯗꯣ ꯀꯅꯥꯃꯨꯛ ꯂꯩꯔꯝꯃꯔꯣꯏ꯫ ꯑꯗꯨꯒ ꯉꯁꯥꯏꯒꯤ ꯔꯣꯕꯔꯠ ꯀꯩꯅꯣꯗꯨꯗꯤ, ꯗꯣꯜꯗꯨꯗꯤ, ꯂꯩꯗꯤꯗꯨꯗꯤ ꯑꯗꯨꯝ ꯃꯥꯅ ꯊꯝꯃꯝꯕ ꯃꯐꯝꯗ ꯊꯝꯃꯝꯗꯣꯏꯅꯤ꯫ ꯑꯗꯨꯕꯨ ꯅꯣꯡꯃꯗꯤ ꯔꯣꯕꯔꯠꯁꯦ ꯃꯊꯟꯗ ꯁꯤꯒꯤ ꯀꯥꯗ ꯃꯥꯅ ꯂꯦꯡꯗꯕꯤꯗ ꯂꯩꯔꯝꯃꯨ ꯈꯣꯠꯂꯝꯃꯨꯅ ꯍꯥꯏꯔꯒ ꯂꯣꯛ ꯇꯧꯔ ꯊꯝꯃꯝꯕꯁꯦ ꯃꯥ ꯅꯥꯟꯊꯣꯛꯄ ꯍꯧꯔꯛꯑꯅꯤ꯫ ꯃꯥꯁꯦ ꯍꯧꯖꯤꯛꯀꯤ ꯔꯨꯝꯗꯒꯤ ꯑꯦꯁꯀꯦꯞꯄꯨ ꯇꯧꯔꯒ ꯗꯥꯎꯟ ꯁ꯭ꯇꯦꯌꯔꯗꯒ ꯀꯨꯝꯊꯔꯛꯑꯒ ꯀꯩꯅꯣꯗꯒ ꯃꯤ ꯃꯈꯣꯏꯒꯤ ꯑꯇꯣꯞꯄ ꯃꯥꯒꯤ ꯉꯁꯥꯏꯒꯤ ꯋꯤꯟꯗꯣ, ꯇꯣꯔꯦꯠꯀꯤ ꯋꯤꯟꯗꯣ ꯔꯨꯝꯁꯤꯡꯁꯤꯗ ꯆꯪꯉ ꯆꯪꯉꯒ ꯌꯦꯡꯕ꯫ ꯑꯗꯨꯒ ꯃꯥꯁꯤꯅ ꯑꯉꯥꯡꯒ ꯁ꯭ꯀꯨꯜ ꯆꯠꯄ, ꯋꯥꯀꯤꯡ ꯆꯠꯄꯁꯤꯡꯁꯦ ꯑꯗꯨꯗꯒ ꯃꯨꯟꯅ ꯌꯦꯡꯉꯒ ꯃꯣꯏꯗꯒ ꯅꯣꯛꯇꯣꯏꯅꯦ꯫ ꯅꯣꯛꯁꯜꯂꯒ, ꯑꯗꯨꯒ ꯃꯥꯏ ꯃꯃꯤꯠꯁꯤꯅ ꯑꯉꯥꯡꯁꯤꯡꯗ ꯆꯠꯂꯤꯕ ꯂꯝꯕꯤꯗꯒꯁꯦ ꯃꯃꯤꯠꯅꯒ ꯐꯣꯂꯣ ꯇꯧꯗꯣꯏꯅꯦꯕ ꯔꯣꯕꯔꯠꯁꯤꯅ꯫ ꯑꯗꯨꯒ ꯉꯁꯥꯏꯒꯤ ꯁ꯭ꯄꯣꯟꯇꯦꯅꯤꯌꯁꯂꯤ ꯃꯐꯝ ꯑꯃꯗꯒꯤ ꯃꯐꯝ ꯑꯃꯗ ꯃꯥꯡꯉꯒ, ꯃꯐꯝ ꯑꯃꯗꯒ ꯊꯣꯡꯅꯥꯎ ꯑꯃꯗꯒ ꯐꯠꯀ ꯑꯃꯨꯛ ꯃꯥꯁꯦ ꯑꯄꯤꯌꯔ ꯇꯧꯔꯒ ꯑꯉꯥꯡꯁꯤꯡꯗꯨꯗ ꯀꯤꯍꯟꯕꯩ ꯇꯥꯏꯞꯇ, ꯍꯥꯏꯗꯤ ꯃꯣꯏ ꯑꯗꯥꯏꯒꯤ ꯑꯉꯥꯡ ꯁ꯭ꯀꯨꯜ ꯃꯈꯣꯡ ꯆꯠꯄꯁꯤꯡꯗꯣ ꯑꯗꯨꯗ ꯑꯃꯨꯛ ꯃꯥꯁꯤꯅ ꯇꯧꯗꯣꯏꯅꯦꯕ꯫ ꯍꯥꯏꯗꯤ ꯁꯥꯎꯔꯒ ꯔꯤꯕꯦꯜ ꯇꯧꯕ ꯍꯧꯔꯛꯏꯅꯦꯕ ꯃꯥꯁꯤꯁꯨ꯫ ꯑꯗꯒꯤ ꯅꯣꯡꯃꯅ ꯃꯣꯏꯒꯤ ꯊꯕꯛ ꯇꯧꯕ ꯃꯤꯁꯤꯡꯁꯤꯅ, ꯃꯣꯏꯗꯨꯗ ꯁꯔꯚꯦꯟꯁꯤꯡꯅ ꯀꯝꯄ꯭ꯂꯦꯟ ꯇꯧꯔꯛꯇꯣꯏꯅꯦ꯫ ꯍꯥꯏꯗꯤ ꯑꯉꯥꯡ ꯃꯆꯥ ꯃꯥꯟꯕ ꯑꯃ ꯁ꯭ꯇꯦꯌꯔꯗ ꯒꯨꯗꯨꯡ ꯒꯨꯗꯨꯡ ꯆꯦꯜꯂꯦꯅ ꯌꯦꯡꯉꯨꯔꯒ ꯉꯁꯥꯏꯒꯤ ꯔꯣꯕꯔꯠꯀꯤ ꯁꯦꯂꯔꯒꯤ ꯑꯥꯎꯠꯐꯤꯠꯁꯤꯗ ꯒꯨꯗꯨꯡ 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 ꯂꯥꯎꯅ ꯆꯦꯟꯈꯤꯗꯣꯏꯅꯦ꯫ ꯆꯦꯟꯕꯁꯤꯗ ꯇꯥꯟꯅꯔꯨꯔꯀꯥꯟꯗꯅ ꯀꯩꯅꯣ ꯇꯧꯔꯒ ꯃꯤ ꯀꯅꯥꯝꯐꯥꯎ ꯂꯩꯔꯝꯗꯕ, ꯑꯗꯨꯒ ꯉꯁꯥꯏꯒꯤ ꯊꯣꯡꯗꯣ, ꯉꯁꯥꯏꯒꯤ ꯇꯣꯏꯂꯦꯠꯀꯤ ꯔꯨꯝꯒꯤ ꯊꯣꯡꯗꯣ ꯍꯥꯡꯇꯣꯛꯑꯒꯅ ꯑꯗꯨꯝ ꯔꯣꯕꯔꯠꯇꯣ ꯑꯗꯨꯝ ꯑꯗꯥꯏ ꯐꯝꯃꯒ ꯑꯗꯨꯝ ꯃꯥꯏ ꯄꯣꯖꯤꯁꯟꯗꯨꯗ ꯂꯩꯔꯝꯕ꯫ ꯑꯗꯨꯃꯥꯏꯅ ꯇꯧꯕꯗꯒꯤ ꯀꯤꯗꯅ ꯀꯩꯅꯣ ꯇꯧꯕ ꯍꯧꯔꯛꯑꯦ꯫ ꯃꯣꯏꯁꯨ ꯃꯣꯏꯒꯤꯗꯗ ꯍꯥꯏꯅ ꯀꯩꯅꯣ ꯃꯈꯣꯟ ꯃꯋꯥ ꯊꯣꯛꯏ, ꯇꯝꯅꯔꯛꯑꯦ ꯈꯣꯠꯂꯦ, ꯑꯩꯈꯣꯏꯗ ꯍꯥꯏꯅ ꯇꯧꯋꯦ ꯈꯣꯠꯂꯦ, ꯀꯤꯖꯩ ꯈꯣꯠꯂꯦꯅ ꯀꯩꯅꯣꯁꯦ ꯑꯦꯅꯦꯠꯁꯤꯗ ꯀꯝꯄ꯭ꯂꯦꯟ ꯇꯧꯕ ꯍꯧꯔꯛꯑꯦ, ꯃꯣꯏꯒꯤ ꯃꯥꯒꯤ ꯋꯥꯀꯔ ꯂꯩꯕ, ꯃꯥꯒꯤ ꯊꯕꯛ ꯁꯔꯚꯦꯟ ꯂꯩꯕꯁꯤꯡꯗꯨꯅ꯫ ꯑꯗꯒꯤ ꯉꯁꯥꯏ ꯑꯉꯥꯡꯁꯤꯡꯗꯣ ꯉꯁꯥꯏ ꯁ꯭ꯀꯨꯜ ꯆꯠꯄꯗ ꯃꯥꯅ ꯌꯦꯡꯉꯤ ꯈꯣꯠꯂꯤ ꯇꯧꯕꯗꯣ, ꯑꯉꯥꯡꯁꯤꯡꯗꯨꯅ ꯃꯥꯒꯤ ꯄꯦꯔꯦꯟꯁ, ꯃꯣꯏꯒꯤ ꯄꯦꯔꯦꯟꯁꯇ ꯏꯟꯐꯣꯔꯝ ꯇꯧꯔꯖꯥꯠꯅꯤ, ꯍꯥꯏꯗꯤ ꯑꯩꯈꯣꯏꯗꯣ ꯍꯥꯏꯅ ꯂꯝꯕꯤꯗ ꯆꯠꯄ ꯉꯝꯗ꯭ꯔꯦ ꯈꯣꯠꯇ꯭ꯔꯦ, ꯃꯥꯒꯤ ꯁꯤꯗꯒꯤ ꯂꯥꯏꯙꯕꯤꯗꯣ ꯑꯗꯨꯃꯥꯏꯅ ꯌꯦꯡꯉ ꯌꯦꯡꯉꯒ ꯇꯧꯏ ꯈꯣꯠꯂꯤ, ꯃꯃꯤꯠꯅꯒ ꯁꯨꯒꯠꯂꯛꯏ, ꯑꯩꯈꯣꯏꯗꯒ ꯑꯀꯤꯕꯒꯤ ꯁꯛꯇꯝ ꯑꯃ ꯎꯠꯂꯤ, ꯑꯃꯨꯛ ꯅꯣꯛꯇꯅ ꯇꯧꯏ ꯈꯣꯠꯂꯤꯅ ꯇꯧꯕꯁꯤꯗ, ꯄꯦꯔꯦꯟꯁꯁꯤꯡꯁꯤꯅ ꯖꯤꯟꯒꯤ ꯃꯌꯨꯝꯁꯦ ꯂꯥꯛꯑꯒ ꯖꯤꯟꯁꯤꯗ ꯍꯥꯏꯕꯖꯥꯠꯅꯤ, ꯁꯨꯃꯥꯏꯅ ꯇꯧꯏ ꯈꯣꯠꯂꯤ ꯍꯥꯏ, ꯅꯪꯒꯤ ꯀꯩꯅꯣ ꯂꯥꯏꯙꯕꯤꯗꯨꯅ ꯈꯣꯠ ꯇꯧꯕꯁꯤꯗ, ꯖꯤꯟꯁꯤꯅ, "Oh, that's not possible" ꯍꯥꯏꯗꯤ ꯃꯥꯅ, "ꯑꯩ ꯀꯩꯅꯣ ꯄꯣꯁꯤꯕꯜ ꯑꯣꯏꯔꯣꯏ, ꯑꯩꯅ ꯂꯣꯛ ꯇꯧꯔꯒ ꯊꯝꯕꯅꯤ ꯀꯩꯅꯣ, ꯃꯥꯗꯤ ꯃꯊꯛꯀꯤ ꯇꯣꯏꯂꯦꯠꯀꯤ ꯔꯨꯝꯗ ꯂꯣꯛ ꯇꯧꯔ ꯊꯝꯕꯅꯤ, ꯀꯃꯥꯏꯅ ꯊꯣꯛꯇꯣꯏꯅꯣ? ꯑꯩ ꯌꯦꯡꯉꯨꯒꯦ ꯈꯣꯠꯂꯨꯒꯦ, ꯐꯔꯦ, ꯅꯪ ꯀꯩꯝ ꯈꯜꯂꯨꯅꯨ ꯈꯣꯠꯂꯨꯅꯨ, ꯑꯩ ꯆꯦꯛ ꯇꯧꯒꯦ, ꯑꯗꯨꯒ ꯀꯩꯒꯨꯝꯕ ꯀꯅꯥꯒꯨꯝꯕ ꯑꯃꯅ ꯁꯥꯟꯅꯕ ꯑꯣꯏꯔꯝꯃꯒꯁꯨ ꯑꯩ ꯑꯗꯨꯗꯣ ꯑꯩ ꯇꯧꯒꯦ ꯈꯣꯠꯀꯦ, ꯅꯣꯏ ꯀꯩꯝ ꯋꯥꯔꯨꯅꯨ, ꯑꯃꯨꯛ ꯂꯥꯛꯑꯔꯣꯏ ꯈꯣꯠꯂꯔꯣꯏ" ꯀꯥꯏꯅ ꯃꯥꯅ ꯊꯦꯝꯃꯒ ꯃꯃꯥ ꯃꯄꯥꯁꯦ ꯊꯥꯗꯣꯛꯈ꯭ꯔꯅꯤ꯫ ꯑꯗꯨꯒ ꯃꯥꯁꯤꯅ ꯁꯥꯎꯅꯤꯡꯉꯒ, ꯍꯥꯏꯕꯗꯤ ꯑꯩ ꯄ꯭ꯔꯨꯐꯇꯤ ꯇꯧꯒꯦ, ꯔꯣꯕꯔꯠꯅ ꯀꯩꯁꯨ ꯇꯧꯔꯝꯃꯣꯏ ꯈꯣꯠꯂꯝꯃꯣꯏꯅ ꯃꯥꯅ ꯀꯥꯁꯤꯗ ꯒꯨꯗꯨ ꯒꯨꯗꯨ ꯀꯥꯈꯠꯂꯦ꯫ ꯀꯥꯈꯠꯂꯒ ꯇꯣꯏꯂꯦꯠꯀꯤ ꯔꯨꯝꯁꯦ ꯊꯣꯡꯁꯦ ꯍꯥꯡꯇꯣꯛꯑꯒ ꯃꯥ ꯍꯥꯏꯅ ꯈꯜꯂꯤꯁꯤꯅ ꯑꯗꯨꯗ ꯀꯩꯅꯣꯁꯦ ꯂꯩꯔꯝꯒꯅꯤ ꯁꯤꯅꯤ, ꯔꯣꯕꯔꯠꯁꯦ꯫ ꯃꯥꯅ ꯄꯞ ꯆꯪꯉ ꯊꯣꯡ ꯍꯥꯡꯇꯣꯛꯑ ꯌꯦꯡꯕꯁꯤꯗ ꯔꯣꯕꯔꯠꯁꯦ ꯂꯩꯔꯝꯗ꯭ꯔꯦ꯫ ꯂꯩꯔꯝꯗꯕꯗꯒꯤ ꯃꯥꯁꯦ ꯀꯣꯏꯊꯤ ꯊꯤꯔꯦ꯫ ꯃꯥꯅ ꯔꯣꯕꯔꯠꯇꯣ ꯀꯥꯏ ꯆꯠꯈ꯭ꯔꯕꯅꯣꯅ ꯉꯁꯥꯏꯒꯤ ꯃꯥꯅ ꯂꯣꯛ ꯇꯧꯔꯝꯕ ꯔꯨꯝꯗꯨꯁꯨ ꯁꯨꯝ ꯌꯦꯡꯉꯤ, ꯑꯦꯇꯤꯛꯇ ꯀꯥꯈꯠꯇꯅ ꯇꯣꯏꯂꯦꯠ ꯔꯨꯝ ꯀꯩꯀꯩꯁꯦ ꯀꯣꯏ ꯌꯦꯡ ꯌꯦꯡꯉꯤ, ꯐꯪꯗ꯭ꯔꯒ ꯃꯥꯅ ꯀꯩꯅꯣꯁꯤꯗ ꯀꯨꯝꯊꯔꯛꯄꯁꯤꯗ ꯃꯥꯅ ꯐꯪꯗ꯭ꯔꯦꯅ ꯃꯈꯥꯗ ꯗꯥꯎꯟꯁ꯭ꯇꯦꯌꯔꯗ ꯑꯃꯨꯛ ꯌꯦꯡꯒꯦ, ꯕꯦꯁꯃꯦꯟꯒꯤ ꯗꯥꯎꯟꯁ꯭ꯇꯦꯌꯔꯗ ꯑꯃꯨꯛ ꯌꯦꯡꯒꯦꯅ ꯀꯨꯝꯊꯔꯛꯄꯁꯤꯗ ꯔꯣꯕꯔꯠꯁꯦ ꯑꯩꯈꯣꯏꯒꯤ ꯁꯤꯔꯤꯒꯤ ꯈ꯭ꯋꯥꯏ ꯃꯈꯥꯁꯤꯗ ꯐꯝꯃꯒ ꯃꯉꯣꯟꯗ ꯌꯦꯡꯉꯒ ꯂꯩꯔꯝꯃꯦ꯫ ꯑꯁꯤꯁꯦ ꯂꯩꯔꯝꯕꯗꯒꯤ ꯖꯤꯟꯁꯤꯁꯨ ꯑꯗꯨꯒꯤ ꯃꯇꯥꯡꯁꯤ ꯃꯥꯁꯦ ꯃꯁꯥ ꯃꯊꯟ ꯃꯥꯁꯦ ꯁ꯭ꯋꯥꯏ ꯂꯥꯎꯕ ꯑꯃ ꯐꯥꯎꯋꯤ, ꯍꯥꯏꯗꯤ ꯃꯥꯁꯦ ꯀꯩꯅꯣꯝ ꯇꯧꯔꯛꯑꯦꯅ, ꯍꯥꯏꯗꯤ ꯐꯤꯖꯤꯀꯦꯜꯂꯤ ꯀꯩꯅꯣ ꯇꯧꯕꯁꯦ, ꯍꯥꯏꯗꯤ ꯃꯨꯚ ꯇꯧꯕ ꯍꯧꯔꯛꯄꯁꯦ꯫ ꯑꯦꯅꯦꯠꯁꯦ ꯇꯥꯔꯦ꯫ ꯑꯦꯅꯦꯠꯁꯦ ꯇꯥꯕꯗꯒꯤ, ꯃꯁꯤꯒꯤ ꯃꯇꯥꯡꯁꯦ ꯇꯥꯕꯁꯤꯗꯒꯤ ꯑꯦꯅꯦꯠꯁꯦ ꯍꯦꯛꯇ ꯃꯥꯗꯤ ꯀꯤꯕꯅ ꯂꯣꯏꯈ꯭ꯔꯦ꯫ ꯃꯥꯗꯤ ꯍꯦꯛꯇ ꯇꯦꯔꯤꯐꯥꯏꯠ ꯑꯣꯏꯗꯅ, ꯍꯦꯛꯇ ꯃꯁꯥꯒꯁꯦ ꯂꯩꯐꯝ ꯆꯥꯐꯝ ꯈꯪꯗꯗꯅ ꯃꯥꯅ ꯗꯤꯃꯥꯟ ꯇꯧꯔꯦ, ꯍꯥꯏꯗꯤ, "ꯅꯪ ꯁꯤꯒꯤ ꯀꯩꯅꯣꯁꯦ, ꯗꯣꯜꯁꯦ ꯅꯪ ꯅꯪ ꯂꯥꯎꯊꯣꯛꯀꯦꯔꯥ ꯅꯠꯇ꯭ꯔꯒ ꯅꯪ ꯇ꯭ꯔꯪꯛ ꯑꯝꯗ ꯂꯣꯛ ꯇꯧꯔꯒ ꯊꯣꯛꯇꯅꯕ ꯊꯝꯃꯨ꯫ ꯑꯩ ꯂꯩꯃꯤꯟꯅꯕ ꯁꯨꯡꯉꯝ ꯉꯝꯃꯔꯣꯏ꯫ ꯃꯥꯅ ꯁꯨꯃꯥꯏꯅ ꯃꯤꯒꯤ ꯑꯇꯣꯞꯄ ꯑꯉꯥꯡ ꯑꯇꯣꯞꯄꯁꯤꯡꯗ ꯁꯨꯃꯥꯏꯅ ꯇꯝꯅꯕ ꯈꯣꯠꯄ ꯍꯥꯏꯔꯤꯁꯦ, ꯑꯩꯈꯣꯏ ꯏꯃꯨꯡꯗ ꯒꯦꯁ ꯑꯝꯇ ꯂꯥꯛꯑꯣ ꯌꯥꯗ꯭ꯔꯦ, ꯃꯤ ꯑꯝꯇ ꯂꯥꯛꯑꯣ ꯌꯥꯗ꯭ꯔꯦ, ꯊꯕꯛ ꯁꯨꯕꯤꯅꯕ ꯂꯥꯛꯄꯁꯤꯡꯗꯨꯁꯨ ꯂꯣꯏꯅꯃꯛ ꯀꯤꯗꯅ ꯂꯥꯛꯑꯣ ꯌꯥꯗ꯭ꯔꯦ ꯈꯣꯠꯇ꯭ꯔꯦꯅ ꯇꯧꯕꯗꯒꯤ ꯃꯥꯅ ꯁꯥꯎꯕꯗꯒꯤ ꯔꯣꯕꯔꯠꯁꯤꯅ ꯑꯣꯀꯦ, ꯀꯩꯅꯣꯁꯤꯅ, ꯖꯤꯟꯁꯤꯅ ꯑꯣꯀꯦ, ꯑꯣꯀꯦ, ꯑꯩ ꯐꯔꯦ, ꯑꯩ ꯔꯣꯕꯔꯠꯁꯦ ꯑꯩ ꯍꯟꯗꯛꯇꯤ ꯇ꯭ꯔꯪꯛ ꯑꯃꯗ ꯂꯣꯛ ꯇꯧꯔꯒ ꯊꯝꯃꯒꯦ, ꯑꯗꯨꯒ ꯀꯩꯝꯐꯥꯎ ꯇꯧꯔꯣꯏ, ꯅꯪ ꯀꯩꯝ ꯈꯟꯒꯅꯨ ꯈꯣꯠꯀꯅꯨ ꯍꯥꯏꯅ ꯍꯥꯏꯔꯦ꯫ ꯑꯗꯒꯤ ꯑꯩꯅ ꯃꯤꯁꯤꯡꯁꯤꯁꯨ ꯑꯝꯇ ꯂꯥꯛꯑꯣ ꯌꯥꯗ꯭ꯔꯦ, ꯅꯪ ꯀꯃꯥꯏꯅ ꯇꯧꯗꯣꯏꯅꯣ ꯈꯣꯠꯇꯣꯏꯅꯣ ꯍꯦꯛꯇ ꯑꯦꯅꯦꯠꯁꯤꯅ ꯀꯞꯄꯒ ꯂꯥꯎꯕꯒ ꯇꯧꯕꯗꯒꯤ ꯍꯧꯖꯤꯛꯀꯤ ꯇꯣꯏꯂꯦꯠꯀꯤ ꯔꯨꯝꯁꯤꯗ ꯇ꯭ꯔꯪꯛ ꯑꯃ ꯂꯩ, ꯃꯣꯏꯒꯤ ꯇ꯭ꯔꯪꯛꯁꯤꯗꯩꯗ ꯊꯣꯡ ꯂꯣꯟꯁꯤꯜꯂꯒ ꯊꯝꯗꯣꯏꯅꯦ ꯔꯣꯕꯔꯠꯁꯦ꯫ ꯁꯣ ꯂꯣꯜꯂꯒ ꯊꯝꯃꯁꯨ ꯉꯁꯥꯏꯒꯤ ꯔꯣꯕꯔꯠꯀꯤ ꯗꯣꯜꯁꯤꯅ ꯑꯗꯨꯝ ꯀꯟꯇꯤꯅ꯭ꯌꯨ ꯃꯥ ꯑꯗꯨꯝ ꯑꯦꯁꯀꯦꯞ ꯇꯧꯕ, ꯃꯥꯒꯤ ꯀꯩꯅꯣꯁꯤꯗꯒꯤ ꯍꯩꯔꯦꯕ ꯃꯥꯁꯦ꯫ ꯉꯁꯥꯏꯒꯤ ꯇ꯭ꯔꯪꯛ ꯃꯅꯨꯡꯁꯤꯗꯒꯤ ꯑꯦꯁꯀꯦꯞ ꯇꯧꯔꯅꯤ, ꯑꯗꯨꯒ ꯋꯤꯟꯗꯣ ꯇꯨ ꯋꯤꯟꯗꯣ, ꯍꯥꯎꯁꯁꯤꯡꯒꯤ ꯌꯨꯝꯁꯤꯒꯤ ꯋꯤꯟꯗꯣꯗꯒꯤꯅ ꯋꯤꯟꯗꯣ ꯑꯃꯗꯒꯤ ꯊꯣꯡꯅꯥꯎ ꯑꯃ ꯊꯣꯡꯅꯥꯎ ꯑꯃ ꯆꯠꯂ ꯆꯠꯂꯒ ꯃꯥꯅ ꯃꯌꯥꯝꯁꯦ ꯁ꯭ꯇ꯭ꯔꯤꯠꯁꯤꯗ ꯌꯦꯡꯕ, ꯑꯗꯨꯒ ꯃꯣꯏꯒꯤ ꯁ꯭ꯇ꯭ꯔꯤꯠ ꯍꯧꯖꯤꯛꯀꯤ ꯌꯨꯝꯁꯤꯒꯤ ꯃꯃꯥꯡꯗ ꯐꯥꯎꯕꯁꯤꯡꯁꯤꯅ ꯃꯥꯅ ꯑꯗꯨꯃꯥꯏꯅ ꯅꯣꯛꯁꯟꯕ ꯈꯣꯠꯄꯁꯦ ꯑꯗꯨꯃꯥꯏꯅ ꯇꯧꯕ ꯍꯧꯕꯗꯒꯤ ꯅꯦꯕꯔꯁꯇꯒꯤ ꯃꯣꯏꯗꯒꯤ ꯂꯩꯃꯤꯟꯅꯕ ꯑꯉꯥꯡꯁꯤꯡ ꯈꯣꯠꯄꯁꯤꯡꯁꯦ ꯍꯧꯖꯤꯛꯇꯤ ꯏꯚꯟ ꯃꯣꯏꯁꯦ ꯔꯤꯐ꯭ꯌꯨꯁ, ꯃꯣꯏꯁꯦ ꯀꯤꯗꯅ ꯃꯣꯏ ꯌꯨꯝꯁꯤꯒꯤ ꯃꯅꯥꯛꯇ ꯑꯃꯠꯇ ꯆꯪꯉꯣ ꯌꯥꯗ꯭ꯔꯦ, ꯃꯤ ꯑꯝꯇꯁꯨ ꯃꯣꯏ ꯂꯥꯛꯑꯣ ꯌꯥꯗ꯭ꯔꯦ꯫ ꯑꯗꯨꯒ ꯑꯗꯒꯤ ꯉꯁꯥꯏꯒꯤ ꯀꯩꯅꯣꯒ ꯑꯣꯏꯔꯦꯕ, ꯃꯣꯏꯒꯤ ꯌꯨꯝꯁꯦ ꯃꯌꯥꯝꯅ ꯃꯣꯛ ꯇꯧꯕ ꯍꯥꯏꯇꯥꯔꯦꯅꯦ, ꯚꯨꯠꯀꯤ ꯌꯨꯝꯅꯤꯀ ꯍꯥꯏꯔꯒ ꯇꯤꯅꯦꯖꯔꯁꯤꯡꯁꯤꯅꯒ ꯗꯦꯌꯔ ꯇꯧꯕꯗꯣ, ꯍꯥꯏꯕꯗꯤ ꯅꯣꯏ ꯁꯤꯗꯩꯗ ꯀꯅꯥ ꯀꯅꯥ ꯆꯪ ꯉꯝꯅꯤ ꯈꯣꯠꯀꯅꯤ ꯀꯥꯏꯅꯒ ꯑꯗꯨꯃꯥꯏꯅꯒ ꯗꯦꯌꯔ ꯇꯧꯔꯅꯤ꯫ ꯑꯗꯒꯤ ꯖꯤꯟꯒꯤ ꯐꯦꯃꯤꯂꯤꯁꯤꯡꯁꯤꯁꯨ ꯑꯥꯎꯠꯀꯥꯁ ꯑꯣꯏꯅ ꯃꯌꯥꯝꯅ ꯈꯟꯕꯤꯔꯅꯤ, ꯍꯥꯏꯗꯤ ꯚꯨꯠꯀꯤ ꯏꯃꯨꯡꯅꯤ ꯀꯥꯏꯅꯒ, ꯀꯩꯅꯣ ꯇꯧꯗꯕ, ꯃꯣꯏꯅꯒ ꯂꯥꯛꯑꯣ ꯀꯥꯏꯅ ꯄꯥꯔꯇꯤꯒ ꯊ꯭ꯔꯣ ꯇꯧꯕꯁꯦ ꯂꯥꯛꯑꯣ ꯌꯥꯗꯕ ꯀꯧꯔꯛꯄꯁꯦ, ꯑꯗꯒꯤ ꯃꯣꯏꯅ ꯂꯝꯕꯤꯗ ꯆꯠꯄꯁꯦ ꯃꯤꯅꯒ ꯃꯨꯟꯅ ꯃꯨꯟꯅꯒ ꯌꯦꯡꯉꯒ, ꯍꯥꯏꯕꯗꯤ ꯃꯣꯏꯐꯥꯎ ꯌꯥꯎꯅ ꯉꯁꯥꯏꯒꯤ ꯀꯩ ꯍꯥꯏꯇꯥꯔꯦꯅꯦ, ꯀꯔꯁ ꯑꯣꯏꯔꯕ ꯂꯥꯏꯙꯕꯤꯁꯤꯒꯤ ꯄꯥꯎ ꯃꯣꯏꯗꯁꯨ ꯆꯦꯜꯂꯕꯅꯤ ꯈꯣꯠꯂꯕꯅꯤ ꯀꯥꯏ ꯍꯥꯏꯕꯗꯒꯤ ꯑꯗꯨꯃꯥꯏꯅ ꯃꯌꯥꯝꯁꯤꯅ ꯅꯣꯛꯅꯗꯅ ꯈꯣꯠꯇꯅ ꯇꯧꯕ ꯍꯧꯔꯦ꯫ ꯍꯧꯔꯛꯄꯗꯒꯤ ꯑꯦꯟꯁꯦ ꯑꯁꯨꯃꯥꯏꯅ ꯂꯩꯔꯛꯄꯗꯒꯤ ꯃꯣꯏꯁꯦ ꯗꯦꯀꯦꯠ ꯍꯥꯏꯅ ꯆꯍꯤ 5 10ꯃꯨꯛ ꯂꯩꯁꯜꯂꯛꯄꯗꯒꯤ ꯃꯥꯁꯦ ꯉꯥꯎꯕ ꯍꯧꯔꯛꯑꯅꯤ꯫ ꯉꯥꯎꯔꯒ ꯃꯥꯁꯦ ꯃꯦꯟꯇꯦꯜ ꯏꯟꯁꯇꯤꯇ꯭ꯌꯨꯠ ꯑꯃꯗ ꯂꯩꯈ꯭ꯔꯅꯤ ꯑꯦꯅꯦꯠꯁꯦ꯫ ꯑꯗꯨꯒ ꯖꯤꯟꯁꯤꯗꯤ ꯍꯧꯖꯤꯛꯀꯤ ꯔꯣꯕꯔꯠꯁꯤꯒ ꯑꯗꯨꯝ ꯌꯨꯝꯗꯨꯗ ꯃꯥꯅ ꯁꯤꯗ꯭ꯔꯤ ꯐꯥꯎꯕ ꯂꯩ ꯍꯥꯏ꯫ ꯃꯥꯅ ꯁꯤꯕꯁꯤꯅ ꯖꯨꯟꯒꯤ ꯇꯥꯡ 24, 1974ꯗ ꯃꯁꯥꯒꯤ ꯆꯍꯤ 73 ꯁꯨꯔꯀꯥꯟꯗ ꯀꯩꯅꯣꯁꯦ ꯁꯤꯈ꯭ꯔꯅꯤ, ꯖꯤꯟꯁꯦ ꯁꯤꯈ꯭ꯔꯅꯤ꯫ ꯑꯗꯨꯐꯥꯎꯗꯤ ꯑꯗꯨꯝ ꯔꯣꯕꯔꯠꯇꯨꯒ ꯑꯗꯨꯝ ꯂꯩꯃꯤꯟꯅꯈꯤ ꯍꯥꯏ꯫ ꯑꯗꯨꯒꯤ ꯃꯇꯨꯡꯗꯒꯤ ꯖꯤꯟꯁꯤꯁꯨ ꯃꯣꯏꯒꯤ ꯐꯦꯃꯤꯂꯤꯒꯤ ꯕꯨꯔꯤꯌꯦꯜ ꯒ꯭ꯔꯥꯎꯟ ꯑꯃꯗ ꯃꯣꯏ ꯄꯨꯂꯞ ꯑꯣꯏꯅ ꯃꯣꯏ ꯐꯦꯃꯤꯂꯤꯒꯤ ꯁꯦꯃꯤꯇ꯭ꯔꯤ ꯍꯥꯏꯇꯥꯔꯦ, ꯑꯗꯨꯗ ꯀꯩꯅꯣ ꯇꯧꯔ ꯐꯨꯝꯃꯒ ꯊꯝꯃꯦ꯫ ꯖꯤꯟ ꯁꯤꯔ ꯃꯇꯨꯡꯗ ꯑꯦꯟꯁꯦ ꯀꯩꯅꯣꯕꯨꯗꯤ ꯍꯜꯂꯛꯑꯦ, ꯃꯥꯁꯦ ꯍꯣꯁꯄꯤꯇꯥꯜꯗꯒꯤ ꯍꯜꯂꯛꯑꯦ, ꯀꯩꯅꯣ ꯁꯤꯔꯝꯗꯥꯏꯗ ꯅꯥꯔ ꯁꯤꯗꯣꯏꯅꯦ ꯖꯤꯟꯁꯤꯗꯤ꯫ ꯁꯤꯔꯝꯗꯥꯏꯁꯦ ꯍꯜꯂꯛꯑꯝꯃꯦ, ꯑꯗꯨꯒ ꯖꯤꯟꯁꯦ ꯁꯤꯔ ꯃꯇꯨꯡꯗ ꯃꯥꯁꯦ ꯉꯁꯥꯏꯒꯤ ꯗꯣꯜꯁꯦ ꯍꯨꯟꯗꯣꯛꯄꯁꯦ ꯀꯤꯔꯦꯕ, ꯍꯥꯏꯗꯤ ꯀꯩꯗꯧꯔꯛꯀꯗꯒꯦ ꯈꯣꯠꯀꯗ꯭ꯔꯒꯦꯕ, ꯍꯥꯏꯗꯤ ꯑꯃꯨꯛ ꯍꯜꯂꯛꯑꯒ ꯑꯃꯨꯛ ꯃꯉꯣꯟꯗ ꯑꯃꯨꯛ ꯃꯥꯏ ꯃꯆꯥ ꯃꯁꯨꯁꯤꯡꯗ ꯑꯃꯨꯛ ꯀꯩꯅꯣ ꯇꯧꯒꯗ꯭ꯔꯥ ꯈꯣꯠꯀꯗ꯭ꯔꯥꯅ ꯀꯤꯕꯗꯒꯤ ꯃꯥꯅ ꯉꯁꯥꯏꯒꯤ ꯀꯩꯅꯣꯁꯦ, ꯔꯣꯕꯔꯠꯁꯦ ꯃꯣꯏꯒꯤ ꯃꯊꯛꯀꯤ ꯇꯣꯏꯂꯦꯠꯀꯤ ꯔꯨꯝꯗꯨꯗ ꯊꯣꯡ, ꯉꯁꯥꯏꯗꯤ ꯇꯣꯏꯂꯦꯠ ꯅꯠꯇ꯭ꯔꯦ, ꯍꯟꯗꯛꯇꯤ ꯑꯦꯇꯤꯛ ꯑꯃ ꯂꯩ ꯍꯥꯏ, ꯑꯗꯨꯗ ꯊꯣꯡ ꯂꯣꯟꯁꯤꯜꯂꯒ ꯊꯝꯃꯦ꯫ ꯊꯝꯃꯒ ꯌꯨꯝꯁꯦ ꯃꯥꯅ ꯌꯣꯟꯗꯣꯏꯅꯦ꯫ ꯌꯣꯜꯂꯒ ꯑꯅꯝꯕ ꯐꯔꯅꯤꯆꯔꯁꯤꯡ ꯈꯔ ꯑꯗꯨꯝ ꯂꯣꯏꯅꯃꯛꯇꯤ ꯃꯥꯅ ꯄꯨꯈꯤꯗ ꯃꯥꯜꯂꯦ꯫ ꯐꯔꯅꯤꯆꯔ ꯈꯔ ꯈꯛ ꯇꯧꯔꯒ ꯈꯔꯗꯤ ꯊꯝꯃꯝꯃꯒ ꯃꯥꯁꯤꯅ ꯌꯨꯝꯁꯦ ꯌꯣꯜꯂꯅꯤ꯫ ꯌꯨꯝꯁꯦ ꯌꯣꯟꯕꯁꯦ ꯐꯅ ꯀꯨꯏꯅ ꯁꯤꯠꯇꯕꯤꯗ ꯑꯗꯨꯝ ꯚꯔꯥ ꯑꯣꯏꯅ ꯑꯗꯥꯏꯅ ꯑꯗꯨꯝ ꯂꯩꯔꯝ ꯃꯥꯜꯂꯦ꯫ ꯂꯩꯔꯝꯃꯒ ꯍꯥꯏꯗꯤ ꯃꯌꯥꯝꯗꯣ ꯉꯁꯥꯏꯒꯤ ꯔꯣꯕꯔꯠꯀꯤ ꯃꯇꯥꯡꯗ ꯈꯪꯕꯅꯤꯅ ꯑꯗꯨꯝ ꯀꯤꯕꯅꯤꯅ ꯈꯣꯠꯄꯅꯤꯅ꯫ ꯑꯗꯨꯒ ꯖꯤꯟꯅ ꯁꯤꯈ꯭ꯔꯕ ꯃꯇꯨꯡꯁꯤꯗ 1979 ꯁꯤꯗꯩꯗ ꯀꯩꯅꯣ ꯇꯧꯔꯅꯤ, ꯅꯨꯄꯤ ꯑꯃꯅ, ꯃꯥꯏ ꯃꯃꯤꯡꯁꯤꯅ ꯃꯥꯔꯇꯦꯜ ꯔꯨꯇꯔ ꯀꯧꯕ ꯅꯨꯄꯤ ꯑꯃꯅ ꯌꯨꯝꯁꯦ ꯂꯩꯔꯅꯤ꯫ ꯑꯗꯨꯒ ꯃꯥꯅ ꯌꯨꯝꯁꯦ ꯂꯩꯕ ꯃꯇꯝꯗ ꯑꯗꯨꯝ ꯃꯥꯏ ꯍꯥꯟꯅ ꯉꯁꯥꯏꯒꯤ ꯀꯩꯅꯣꯅ, ꯑꯦꯅꯦꯠꯅ ꯌꯣꯟꯕꯗ ꯊꯝꯃꯝꯕ ꯐꯔꯅꯤꯆꯔ ꯀꯩꯀꯩꯗꯣ ꯑꯗꯨꯃꯥꯏꯅ ꯑꯗꯨꯝ ꯂꯩꯔꯝꯃꯦ꯫ ꯑꯗꯣ ꯃꯥꯁꯨ ꯌꯥꯝ ꯈꯔ ꯍꯣꯡꯅ ꯐꯪꯕꯗꯨꯗ ꯃꯥꯒꯤ ꯃꯆꯥꯒ ꯃꯥꯒꯤ ꯀꯩꯅꯣ ꯃꯆꯥꯅꯨꯄꯤꯒ ꯃꯥꯒꯤꯒ, ꯀꯩ ꯍꯥꯏꯇꯥꯔꯦꯅꯦ, ꯔꯤꯇꯥꯌꯔꯃꯦꯟ ꯍꯥꯎꯁꯅꯤ ꯈꯣꯠꯄꯅꯤ ꯀꯥꯏ ꯈꯜꯂꯒ ꯂꯩꯔꯒ ꯌꯨꯝꯁꯤꯗ ꯍꯣꯡꯖꯜꯂꯦ꯫ ꯌꯨꯝꯁꯤꯗ ꯍꯣꯡꯖꯜꯂꯛꯄꯁꯤꯗ ꯑꯉꯥꯡ ꯃꯥꯒꯤ ꯃꯆꯥꯅꯨꯄꯤꯁꯦ ꯁꯤꯁꯤꯅ ꯑꯦꯛꯁꯄ꯭ꯂꯣꯔ ꯇꯧꯕꯁꯤꯗ ꯔꯣꯕꯔꯠꯁꯦ ꯐꯪꯒꯅꯤ, ꯀꯩꯅꯣ ꯃꯅꯨꯡꯗ ꯂꯩꯔꯝꯗꯅ, ꯑꯦꯇꯤꯛ ꯃꯅꯨꯡꯗ ꯂꯩꯔꯝꯗꯅ꯫ ꯑꯗꯨꯒ ꯉꯁꯥꯏꯒꯤ ꯑꯉꯥꯡꯁꯤꯁꯨ ꯐꯪꯉꯀꯥꯟꯗ ꯃꯥꯁꯤꯁꯨ ꯌꯥꯝ ꯊꯤꯅ ꯑꯦꯛꯁꯥꯏꯇꯦꯠ ꯑꯣꯏꯔꯦ꯫ ꯑꯗꯨꯒ ꯏꯟꯁꯇꯦꯟ ꯀꯅꯦꯛꯁꯟ ꯑꯃ ꯂꯩꯈ꯭ꯔꯦꯕ ꯅꯨꯄꯤ ꯃꯆꯥꯁꯤꯒ꯫ ꯑꯗꯨꯒ ꯃꯥꯅ ꯉꯁꯥꯏꯒꯤ ꯀꯩꯅꯣꯁꯦ, ꯔꯣꯕꯔꯠꯇꯣ ꯐꯖꯅꯒ ꯁꯦꯡꯗꯣꯛꯄꯤꯗꯅ ꯈꯣꯠꯇꯅ ꯄꯨꯔꯛꯑꯒ ꯃꯥꯒꯤ ꯔꯨꯝꯗ ꯄꯨꯔꯛꯑꯒ ꯃꯥꯅ ꯔꯣꯕꯔꯠꯁꯦ ꯀꯣꯏꯄꯨ ꯄꯨꯔꯒ ꯁꯥꯟꯅꯗꯅ ꯈꯣꯠꯇꯅ ꯍꯥꯟꯅ ꯖꯤꯟꯅ ꯑꯉꯥꯡ ꯑꯣꯏꯔꯤꯉꯩꯗ ꯇꯧꯕꯗꯣ ꯑꯗꯨꯃꯥꯏꯅ ꯑꯗꯨꯝ ꯁꯥꯟꯅꯕ ꯍꯧꯔꯛꯑꯦ꯫ ꯑꯗꯨꯗ ꯃꯃꯥ ꯉꯁꯥꯏꯒꯤ ꯃꯥꯔꯇꯦꯜꯁꯤꯗꯤ ꯍꯥꯏꯐꯦꯠꯇꯪꯗꯤ ꯈꯜꯂꯝꯃꯤ, ꯀꯔꯤꯅꯣ ꯃꯣꯏꯅ ꯄꯣꯠ ꯆꯩ ꯃꯌꯥꯝ ꯑꯇꯣꯞꯄꯗꯨꯕꯨꯗꯤ ꯂꯣꯏꯅꯃꯛ ꯂꯣꯏ ꯊꯝꯃꯝꯕꯁꯨ ꯅꯠꯇꯦ, ꯈꯔ ꯈꯛꯇꯅꯤ ꯃꯥꯒꯤ ꯐꯔꯅꯤꯆꯔ ꯂꯩꯔꯝꯃꯤꯁꯦ, ꯑꯗꯨꯗꯨꯒ ꯁꯤꯒꯤ ꯂꯥꯏꯙꯤꯕꯤꯁꯦ ꯀꯩꯗꯧꯕꯩꯅꯣ, ꯍꯥꯏꯗꯤ ꯁꯤꯒꯤ ꯗꯣꯜꯁꯦ ꯀꯩꯗꯧꯕꯩꯅꯣ ꯊꯝꯃꯝꯃꯤꯁꯤꯕꯣꯅꯗꯤ ꯆꯤꯡꯕꯨꯗꯤ ꯆꯤꯡꯅꯩ꯫ ꯑꯗꯨ ꯑꯣꯏꯔꯒꯁꯨ ꯃꯥꯅ, ꯑꯣ, ꯃꯦꯕꯤ ꯃꯥꯒꯤ ꯌꯥꯝ ꯊꯥꯏꯅꯒ ꯑꯗꯨꯝ ꯌꯨꯝꯗꯨꯒꯤ ꯃꯇꯥꯡꯗ ꯑꯗꯨꯝ ꯃꯦꯃꯣꯔꯤꯒꯤ ꯑꯣꯏꯅꯕ ꯊꯝꯃꯝꯕꯔꯁꯨ ꯀꯅꯥ ꯈꯪꯕꯅꯣꯅ ꯃꯥꯁꯦ ꯑꯍꯥꯟꯕꯗ ꯀꯔꯤꯝ ꯈꯜꯂꯝꯗꯦ, ꯃꯥꯏ ꯃꯆꯥꯅꯨꯄꯤꯗꯨꯅ ꯔꯣꯕꯔꯠꯁꯦ ꯁꯥꯟꯅꯕ ꯍꯧꯔꯛꯄꯁꯤꯗ꯫ ꯉꯁꯥꯏ ꯑꯉꯥꯡ ꯅꯨꯄꯤ ꯃꯆꯥꯁꯤꯅ ꯔꯣꯕꯔꯠꯁꯦ ꯁꯥꯟꯅꯕ ꯍꯧꯔꯛꯄꯒꯤ ꯈꯔ ꯂꯩꯔꯛꯄꯁꯤꯗ ꯑꯉꯥꯡ ꯅꯨꯄꯤ ꯃꯆꯥꯁꯦ ꯅꯥꯏꯠꯃꯦꯌꯔ ꯇꯧꯕ ꯌꯥꯝ ꯇꯣꯏꯅ ꯇꯣꯏꯅ ꯍꯧꯔꯛꯑꯦ꯫ ꯅꯥꯏꯠꯃꯦꯌꯔ ꯇꯧꯕ ꯍꯧꯔꯛꯑꯅꯤ꯫ ꯑꯗꯒꯤ ꯑꯍꯤꯡꯗ ꯃꯥꯁꯦ ꯍꯦꯛꯇ ꯂꯥꯎꯔ ꯈꯣꯡꯉꯒ ꯃꯃꯥꯗ "ꯍꯦꯜꯞ, ꯍꯦꯜꯞ" ꯀꯥꯏ ꯂꯥꯎꯕ, ꯑꯗꯨꯒꯨꯝꯕ ꯑꯗꯨꯃꯥꯏꯅ, ꯍꯥꯏꯗꯤ ꯃꯪꯂꯥꯛꯅꯕ ꯍꯧꯔꯅꯤ꯫ ꯑꯗꯩ ꯃꯃꯥꯁꯤꯅ ꯈꯪꯗꯕꯅꯤꯅ ꯀꯩꯗꯧꯔꯒꯦ ꯈꯣꯠꯂꯒꯦꯅ ꯑꯃꯨꯛ ꯁꯨꯝꯕꯤꯔꯝꯕ, ꯑꯗꯒꯤ ꯑꯗꯨꯃꯥꯏꯅ ꯁꯨꯝ ꯍꯧꯔꯛꯑꯦ꯫ ꯍꯧꯔꯛꯑꯒ ꯅꯣꯡꯃꯗꯤ ꯑꯉꯥꯡꯁꯤꯅ ꯇꯨꯝꯃꯤꯉꯩꯁꯤꯗ ꯃꯥꯁꯤꯅ ꯀꯩꯅꯣ ꯇꯧꯕꯖꯥꯠꯅꯤ, ꯃꯥꯒꯤ, ꯍꯥꯏꯗꯤ ꯃꯥꯅ ꯗꯣꯜꯗꯣ ꯑꯗꯨꯝ ꯅꯥꯀꯟꯗꯨꯗ ꯊꯝꯃꯝꯃꯒ ꯃꯥꯗꯤ ꯇꯨꯝꯈ꯭ꯔꯕ, ꯑꯉꯥꯡ ꯅꯨꯄꯤ ꯃꯆꯥꯁꯦ ꯇꯨꯝꯈ꯭ꯔꯒ, ꯑꯩꯈꯣꯏꯒꯤ ꯀꯅꯥꯒꯨꯝꯕ ꯑꯃꯅ ꯀꯩꯅꯣꯗ, ꯐ꯭ꯂꯣꯔꯗꯨꯗ ꯆꯠꯄꯒꯤ ꯃꯈꯣꯟ ꯑꯃ ꯇꯥꯕꯖꯥꯠꯅꯤ꯫ ꯃꯥꯁꯦ ꯑꯉꯥꯡꯁꯦ ꯇꯨꯝ ꯇꯨꯝꯅ ꯇꯥꯔꯒ ꯑꯩꯈꯣꯏꯒꯤ ꯀꯨꯗꯨꯡ ꯀꯨꯗꯨꯡ ꯆꯦꯟꯕ, ꯑꯉꯥꯡ ꯃꯆꯥ ꯑꯃꯅ ꯆꯦꯟꯕꯒꯤ ꯇꯥꯏꯞꯇ꯫ ꯑꯗ ꯁꯤ ꯅꯨꯄꯤ ꯃꯆꯥꯁꯤꯅ, ꯑꯉꯥꯡꯁꯤꯅ ꯀꯩ ꯀꯅꯥꯅꯣꯅꯦꯅ ꯃꯃꯤꯠꯁꯦ ꯐꯥꯛꯂꯤ ꯐꯥꯛꯂꯤ ꯍꯥꯏꯅ ꯍꯧꯒꯠꯂꯒ ꯌꯦꯡꯕꯁꯤꯗ ꯔꯣꯕꯔꯠꯁꯦ ꯑꯗꯨ ꯑꯣꯏꯔꯝꯃꯕ꯫ ꯃꯥꯅ ꯍꯧꯖꯤꯛꯀꯤ ꯑꯉꯥꯡꯁꯤ ꯈꯣꯡꯌꯥꯒꯤꯁꯦ ꯑꯗꯨ ꯒ꯭ꯔꯨꯡ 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 ꯆꯦꯟꯕꯁꯦ꯫ ꯑꯗꯒꯤ ꯑꯉꯥꯡꯁꯤꯅ ꯂꯥꯎꯗꯣꯏꯅꯦ ꯀꯤꯔꯒ, ꯃꯥꯁꯦ ꯍꯦꯛꯇ ꯂꯥꯎꯕ ꯍꯥꯏꯁꯦ ꯍꯤꯁꯇꯦꯔꯤꯀꯦꯜ ꯑꯣꯏꯒꯦ꯫ ꯑꯉꯥꯡꯁꯤꯅ ꯂꯥꯎꯔꯀꯥꯟꯁꯤꯗꯩꯗ ꯔꯣꯕꯔꯠꯁꯦ ꯐꯠ ꯂꯥꯎꯅ ꯆꯣꯡꯁꯤꯜꯂꯛꯑꯒ ꯃꯥꯒꯤ ꯀꯩꯅꯣꯁꯤꯗ, ꯐꯃꯨꯡꯁꯤꯗ ꯆꯣꯡꯁꯤꯜꯂꯛꯑꯒ ꯃꯥꯒꯤ ꯃꯈ꯭ꯋꯥꯡꯒꯤ ꯃꯕꯨꯛꯀꯤ ꯑꯦꯔꯤꯌꯥꯁꯤꯗ ꯂꯦꯞꯄꯒ ꯃꯉꯣꯟꯗ ꯁꯨꯃꯥꯏꯅ ꯌꯦꯡꯉꯒ ꯂꯩꯕꯖꯥꯠꯅꯤ꯫ ꯃꯗꯨ ꯎꯕꯗꯒꯤ ꯑꯉꯥꯡꯁꯤꯅ ꯀꯟꯅ ꯍꯦꯛꯇ ꯂꯥꯎꯔꯒ, ꯍꯦꯛꯇ ꯑꯔꯣꯏꯕꯤꯗ ꯑꯉꯥꯡꯁꯦ ꯊꯥꯒꯩ ꯍꯦꯛꯇ ꯂꯥꯎꯔꯤꯅꯦ꯫ She was terrified. ꯃꯥꯅ ꯍꯦꯛꯇ ꯃꯥꯅ ꯂꯥꯎꯕꯁꯤꯗ ꯃꯃꯥꯁꯤꯅ ꯇꯨꯝꯃꯝꯕꯗꯒꯤ ꯃꯥꯏ ꯀꯥꯗꯒꯤ ꯆꯦꯟꯊꯣꯔꯛꯑꯀꯥꯟꯗ ꯑꯉꯥꯡꯁꯦ ꯀꯥ ꯆꯦꯟꯁꯤꯜꯂꯀꯥꯟꯁꯤꯗ ꯀꯩꯗꯧꯔꯒꯦꯅ ꯃꯆꯥꯅꯨꯄꯤꯁꯦ ꯌꯦꯡꯕꯁꯦ, ꯃꯆꯥꯅꯨꯄꯤꯁꯦ ꯍꯦꯛꯇ ꯑꯩꯈꯣꯏꯒꯤ ꯍꯤꯁꯇꯦꯔꯤꯀꯦꯜ ꯑꯣꯏꯔꯒ ꯀꯞꯇꯅ ꯂꯥꯎꯗꯅ ꯈꯣꯠꯇꯅ ꯇꯧꯔꯒ ꯂꯩꯔꯝꯃꯦ꯫ ꯑꯗ ꯀꯩꯗꯧꯔꯒꯦ, ꯀꯩꯗꯧꯔꯒꯦ ꯍꯥꯏꯔꯒ ꯃꯥꯅ, ꯔꯣꯕꯔꯠꯁꯨ ꯉꯁꯤꯒꯤ ꯗꯣꯜꯁꯦ, ꯃꯥꯅ ꯍꯧꯖꯤꯛꯀꯤ ꯗꯣꯜꯁꯦ ꯁꯤꯗꯤ ꯃꯊꯟꯇ ꯂꯦꯡꯕ ꯉꯝꯃꯦ ꯁꯤꯅꯤ꯫ ꯃꯥꯅ ꯂꯦꯡꯉꯦ, ꯑꯩꯅ ꯀꯅꯥ ꯈꯪꯗꯦ, ꯑꯩꯅ ꯇꯨꯝꯃꯤꯉꯩꯗ ꯀꯅꯥ, ꯍꯥꯏꯗꯤ ꯀꯅꯥꯅꯣꯝ ꯑꯃ ꯃꯈꯣꯡ ꯆꯦꯟꯕ ꯃꯈꯣꯟ ꯇꯥꯏꯌꯦꯅ ꯌꯦꯡꯉꯨꯕꯗ ꯑꯁꯤꯒꯤ ꯗꯣꯜꯁꯦ ꯑꯣꯏ ꯂꯩꯔꯝꯃꯦ꯫ ꯑꯗꯨꯗꯨꯒ ꯁꯤꯁꯤꯅ ꯍꯥꯏꯅ ꯇꯧꯔꯒ ꯆꯣꯡꯁꯤꯜꯂꯛꯑꯒ ꯑꯩꯒꯤ ꯐꯃꯨꯡꯁꯤꯗ ꯀꯩꯅꯣ ꯇꯧꯔꯦ, ꯑꯩꯒꯤ ꯈ꯭ꯋꯥꯡꯗ ꯇꯧꯔꯒ ꯃꯥꯅ ꯃꯃꯤꯠꯇꯣ ꯀꯟꯅ ꯈꯥꯅ ꯑꯩꯉꯣꯟꯗ ꯌꯦꯡꯉꯛꯏꯅ ꯈꯣꯠꯂꯦ꯫ ꯃꯥꯁꯦ ꯑꯉꯥꯡꯁꯤꯅ ꯍꯦꯛ ꯂꯥꯎꯒꯩ ꯀꯞꯇꯅ ꯇꯝꯕꯁꯤꯗ ꯃꯃꯥꯁꯦ ꯃꯥꯔꯇꯦꯜꯁꯦ ꯑꯍꯥꯟꯕꯗꯗꯤ ꯊꯥꯖꯔꯝꯗꯦꯕ꯫ ꯃꯥꯏ ꯋꯥꯈꯜꯗ ꯑꯉꯥꯡꯗꯣ, ꯍꯥꯏꯗꯤ ꯀꯩꯅꯣ, ꯃꯃꯪ ꯌꯥꯝ ꯐꯠꯇꯕ ꯑꯃ ꯃꯪꯕꯗꯨꯗ ꯃꯥꯅ ꯇꯥꯏꯕꯪꯗ ꯑꯣꯏꯔꯕꯣꯏ ꯅꯤꯡꯉꯝꯒꯅꯤꯅ ꯃꯥꯁꯨ ꯑꯍꯥꯟꯕꯗꯗꯤ ꯑꯗꯨꯃꯥꯏꯅ ꯇꯧꯕꯅꯤ ꯑꯗꯨꯗꯤ ꯀꯩꯁꯨ ꯂꯩꯗꯕꯤ ꯑꯃꯅ ꯑꯗꯨꯃꯥꯏꯅ ꯇꯧꯕꯅꯤ ꯑꯗꯨꯗꯤ ꯈꯪꯄꯣꯠꯇꯦ꯫ ꯑꯗꯨꯃꯥꯏꯅ ꯃꯥꯅ ꯑꯉꯥꯡꯁꯤꯗ, "ꯑꯁ, ꯅꯪ ꯃꯪꯅꯤ, ꯅꯪ ꯕꯦꯗ ꯗ꯭ꯔꯤꯝꯁꯅꯤ", ꯑꯉꯥꯡꯁꯤꯅ "ꯅꯠꯇꯦ, ꯅꯠꯇꯦ" ꯍꯥꯏꯕꯁꯦ ꯃꯃꯥꯁꯤꯅ, "ꯍꯣꯏ, ꯐꯔꯦ, ꯐꯔꯦ, ꯀꯩꯁꯨ ꯀꯥꯏꯗꯦ" ꯍꯥꯏꯔꯒ ꯃꯥꯅꯗꯤ ꯑꯍꯥꯟꯕꯗꯗꯤ ꯕꯤꯂꯤꯐ ꯇꯧꯗ꯭ꯔꯦ ꯃꯥꯔꯇꯦꯜꯁꯤꯁꯨ꯫ ꯑꯗꯒꯤ ꯑꯉꯥꯡ ꯃꯥꯒꯤ ꯉꯁꯥꯏꯒꯤ ꯅꯣꯡꯃꯅ ꯃꯥꯒꯤ ꯍꯧꯖꯤꯛꯀꯤ ꯅꯨꯄꯤ ꯃꯆꯥꯁꯤꯒꯤ ꯁꯥꯟꯅꯄꯣꯠ ꯑꯇꯣꯞꯄ ꯂꯩꯗꯕꯤ ꯃꯆꯥ ꯃꯆꯥ, ꯑꯗꯩ ꯃꯥꯒꯤ ꯇꯤ ꯀꯞꯁ ꯀꯩꯀꯩ ꯄ꯭ꯂꯦꯠꯀ ꯂꯩꯔꯝꯕꯁꯦ ꯂꯣꯏ ꯊꯨꯒꯥꯏ ꯂꯩꯔꯝꯃꯕ꯫ ꯊꯨꯒꯥꯏ ꯂꯩꯔꯝꯕꯁꯤꯗ ꯃꯥꯅ ꯍꯧꯖꯤꯛꯀꯤ ꯔꯣꯕꯔꯠꯀꯤ ꯀꯩꯅꯣꯁꯤꯗ, ꯗꯣꯜꯁꯤꯗ, "ꯅꯪꯅ ꯊꯨꯒꯥꯏꯔꯤꯔꯥ ꯈꯣꯠꯂꯤꯔꯥ, ꯅꯪꯅ ꯅꯠꯇ꯭ꯔꯥ ꯈꯣꯠꯇ꯭ꯔꯥ?" ꯍꯥꯏꯅ ꯆꯩꯕꯖꯥꯠꯅꯤ꯫ "ꯑꯩꯅ ꯅꯪ ꯀꯩꯅꯣ ꯇꯧꯔꯅꯤ, ꯁꯦꯒꯥꯏꯔ ꯍꯨꯟꯗꯣꯛꯀꯅꯤꯅ꯫" ꯑꯗꯩꯗ ꯑꯗꯨ ꯍꯥꯏꯔꯨꯕꯗꯒꯤ ꯔꯣꯕꯔꯠꯁꯤꯅ ꯍꯦꯛꯇ ꯑꯉꯥꯡꯁꯤꯗ ꯆꯣꯡꯁꯤꯜꯂꯒ ꯑꯦꯇꯦꯛ ꯇꯧꯔꯒ ꯃꯁꯝꯒ ꯐꯣꯏꯔꯒ ꯃꯈꯨꯔꯤꯒ ꯃꯦꯠꯄꯖꯥꯠꯅꯤ꯫ ꯑꯗꯒꯤ ꯑꯉꯥꯡꯁꯦ ꯍꯦꯛꯇ ꯂꯥꯎꯔꯒ ꯈꯣꯡꯉꯒ, ꯉꯁꯥꯏꯒꯤ ꯔꯣꯕꯔꯠꯀꯤ ꯀꯩꯅꯣꯁꯦ ꯄꯥꯏꯔꯒ ꯂꯪꯊꯣꯛꯑꯝꯃꯒ ꯃꯥꯁꯦ ꯀꯥꯗꯒꯤ ꯑꯉꯥꯎꯕꯤꯗꯧꯅ ꯂꯥꯎꯔ ꯆꯦꯟꯊꯣꯔꯛꯇꯣꯏꯅꯦ ꯑꯉꯥꯡꯁꯦ꯫ ꯉꯁꯥꯏꯒꯤ ꯑꯉꯥꯡꯗꯨꯒꯤ ꯐꯤꯕꯝꯗꯣ ꯀꯅꯥꯒꯨꯝꯕ ꯑꯃꯅ ꯑꯦꯇꯦꯛ ꯇꯧꯔꯛꯑꯦ ꯍꯥꯏꯕꯗꯣ ꯃꯣꯏꯁꯨ ꯎꯔꯦ꯫ ꯃꯃꯥꯁꯦ ꯐꯤꯖꯤꯀꯦꯂꯤꯗꯣ ꯔꯣꯕꯔꯠꯅ ꯇꯧꯕꯗꯤ ꯎꯍꯧꯗꯦ, ꯑꯗꯨꯑꯣꯏꯁꯨ ꯑꯉꯥꯡꯗꯨꯅ ꯂꯥꯛꯏꯗꯣ ꯀꯩꯁꯨ ꯃꯆꯤꯟ ꯊꯤꯔꯣꯏꯅ ꯃꯃꯥꯁꯦ ꯈꯒ ꯍꯥꯏꯗꯤ ꯆꯤꯡꯅꯕ ꯍꯧꯔꯛꯑꯦ, ꯍꯥꯏꯗꯤ ꯑꯉꯥꯡꯗꯨꯅ ꯅꯍꯥꯟꯈꯩ ꯉꯥꯡꯉꯤꯕꯁꯦ ꯁꯣꯏꯗꯅ ꯑꯣꯏꯕ ꯖꯥꯠꯂꯅ꯫ ꯑꯗꯒꯤ ꯃꯣꯏꯒꯤ ꯏꯃꯨꯡꯁꯤꯡꯁꯤꯗ ꯕꯤꯖꯥꯔ ꯑꯩꯈꯣꯏꯒꯤ ꯏꯟꯁꯤꯗꯦꯟꯁ ꯑꯣꯏꯕ ꯇꯥꯔꯛꯑꯅꯤ, ꯑꯗꯒꯤ ꯃꯈꯣꯟ ꯃꯋꯥ, ꯑꯗꯒꯤ ꯐꯦꯃꯤꯂꯤ ꯃꯣꯏ ꯑꯩꯅ ꯍꯥꯏꯁꯤꯅꯦ, ꯑꯗꯒꯤ ꯄꯤꯛꯆꯔꯁꯀꯁꯦ ꯃꯊꯟꯇ ꯇꯥꯔꯛꯑꯒ ꯃꯤꯒꯤ ꯃꯀꯣꯛꯇꯒ ꯍꯦꯛ ꯇꯥꯔꯒ ꯃꯀꯣꯛꯇ ꯀꯥꯏꯕ, ꯑꯗꯒꯤ ꯐꯨꯠꯁ꯭ꯇꯦꯞ ꯃꯌꯥꯝ, ꯑꯗꯒꯤ ꯒꯤꯒ꯭ꯂꯤꯡ ꯉꯁꯥꯏꯒꯤ, ꯑꯗꯒꯤ ꯗꯤꯞ ꯒ꯭ꯔꯥꯎꯟ, ꯑꯩꯈꯣꯏꯒꯤ ꯀꯩꯅꯣ ꯇꯧꯕꯒꯤ, ꯃꯣꯟ ꯇꯧꯕꯒꯤ ꯃꯈꯣꯟ, ꯒ꯭ꯔꯥꯎꯟ ꯇꯧꯕꯒꯤ ꯃꯈꯣꯟ, ꯑꯗꯨꯒꯨꯝꯕꯁꯦ ꯅꯨꯡꯗꯥꯡꯗ ꯇꯥꯕ ꯍꯧꯔꯛꯑꯦ ꯏꯃꯨꯡꯁꯤꯡꯁꯤꯗ꯫ ꯑꯗꯩ ꯇꯞ ꯇꯞꯅ ꯃꯥꯒꯤ ꯄꯥꯋꯔꯁꯦ ꯑꯃꯨꯛ ꯂꯥꯛꯄꯩ ꯇꯥꯏꯞꯇ꯫ ꯑꯗꯒꯤ ꯃꯥꯔꯇꯦꯜꯒꯤ ꯌꯨꯝꯗ ꯒꯦꯁ ꯂꯥꯛꯄꯁꯤꯡꯁꯤꯅ ꯀꯝꯄ꯭ꯂꯦꯟ ꯇꯧꯕ ꯍꯧꯔꯛꯑꯦ, ꯍꯥꯏꯗꯤ ꯔꯣꯕꯔꯠꯁꯦ ꯃꯊꯟꯇ ꯀꯩꯅꯣ ꯂꯦꯡꯉꯤ ꯈꯣꯠꯂꯤ, ꯑꯗꯩ ꯃꯥꯒꯤ ꯑꯦꯛꯁꯄ꯭ꯔꯦꯁꯟꯁꯦ ꯆꯦꯟꯖꯁꯦ ꯍꯥꯟꯅ ꯇꯨꯃꯤꯟꯅ ꯂꯩꯔꯝꯕꯗꯒꯤ ꯑꯩꯈꯣꯏ ꯌꯥꯝ ꯊꯤꯅ ꯁꯥꯎꯅꯤꯡꯕꯒꯤ ꯑꯦꯛꯁꯄ꯭ꯔꯦꯁꯟ ꯑꯃꯨꯛ ꯇꯧꯏ꯫ ꯑꯗꯒꯤ ꯃꯥꯔꯇꯦꯜꯁꯤꯅ ꯑꯗꯥꯏꯅ ꯒꯦꯁꯁꯤꯗ ꯍꯥꯏꯗꯤ ꯀꯝꯄ꯭ꯂꯦꯟ ꯇꯧꯔꯛꯑꯕꯅꯤꯅ ꯃꯥꯔꯇꯦꯜꯁꯦ ꯃꯥꯁꯤꯅ ꯐꯔꯦ, ꯑꯗꯨꯗꯤ ꯍꯥꯟꯅꯒꯤ ꯃꯣꯏꯒꯤ ꯂꯩꯕ ꯃꯤꯁꯤꯡꯁꯤꯗ ꯃꯣꯏꯒꯤ ꯀꯩ ꯍꯥꯏꯇꯥꯔꯦ, ꯑꯣꯇꯣ ꯐꯦꯃꯤꯂꯤꯒꯤ ꯔꯤꯃꯦꯅꯤꯡ ꯐꯦꯃꯤꯂꯤ ꯃꯣꯏꯒꯤ ꯂꯩꯁꯤꯡꯁꯤꯗ ꯔꯤꯆ ꯑꯥꯎꯠ ꯇꯧꯔꯒ ꯍꯪꯒꯦ ꯈꯣꯠꯀꯦꯅ ꯃꯥꯅ ꯔꯤꯆ ꯑꯥꯎꯠ ꯇꯧꯔꯒ ꯍꯪꯕꯁꯤꯗ ꯑꯣꯇꯣꯒꯤ ꯃꯆꯥ ꯃꯁꯨꯁꯤꯡꯁꯤꯅ ꯉꯁꯥꯏꯒꯤ ꯃꯥꯔꯇꯦꯜꯅ ꯀꯤꯔꯝꯕ ꯀꯩꯅꯣꯁꯦ, ꯐꯤꯌꯔꯁꯦ ꯀꯟꯐꯔꯝ ꯇꯧꯔꯛꯑꯕ꯫ ꯃꯣꯏꯅ "ꯍꯣꯏ, ꯆꯨꯝꯃꯦ, ꯑꯗꯨꯒꯤ ꯂꯥꯏꯙꯤꯗꯣ ꯔꯣꯕꯔꯠ ꯀꯧꯕꯅꯤ ꯈꯣꯠꯄꯅꯤ, ꯑꯗꯨꯗꯣ ꯁꯨꯃꯥꯏꯅ, ꯑꯗꯨꯗꯣ ꯀꯔꯁ ꯇꯧꯔꯅꯤ ꯈꯣꯠꯄꯅꯤ, ꯅꯪ ꯃꯤ ꯈꯪꯕ ꯈꯣꯠꯄ ꯂꯩꯔꯒꯗꯤ ꯅꯪꯅ ꯒꯦꯠ ꯔꯤꯗ ꯑꯣꯐ ꯇꯧ, ꯅꯠꯇ꯭ꯔꯒꯗꯤ ꯀꯩꯅꯣ ꯇꯧꯔꯅꯤ ꯈꯣꯠꯂꯅꯤ, ꯑꯗꯨꯗꯣ ꯑꯁꯨꯃꯥꯏꯅ ꯊꯥꯏꯅ ꯑꯩꯈꯣꯏꯁꯨ ꯋꯥꯔꯤ ꯇꯥꯈꯤ, ꯑꯩꯈꯣꯏꯗꯤ ꯈꯪꯗꯤ ꯈꯪꯍꯧꯗ꯭ꯔꯦ, ꯑꯩꯈꯣꯏꯗꯗꯤ ꯀꯌꯥ ꯊꯦꯡꯅꯗꯦ, ꯕꯠ ꯃꯣꯏꯒꯤ ꯃꯄꯨ, ꯍꯥꯏꯗꯤ ꯃꯄꯥ ꯃꯄꯨꯁꯤꯡꯗ ꯑꯗꯨꯃꯥꯏꯅ ꯊꯣꯛꯏ ꯈꯣꯠꯂꯦꯅ ꯄꯥꯎ ꯇꯥꯏ ꯈꯣꯠꯂꯦꯅ" ꯍꯥꯏꯔꯛꯄꯗꯒꯤ ꯃꯥꯔꯇꯦꯜꯁꯦ ꯊꯤꯅ ꯀꯤꯔꯦ꯫ ꯀꯤꯕꯗꯒꯤ ꯃꯥꯅ ꯈꯜꯂꯦ, "ꯑꯦ, ꯁꯤꯗꯤ ꯌꯨꯝꯗ ꯊꯝꯕꯁꯨ ꯌꯥꯔꯔꯣꯏ, ꯑꯗꯨꯒ ꯑꯩꯅ ꯂꯪꯊꯣꯛꯄꯁꯨ, ꯍꯥꯏꯗꯤ ꯁꯨꯃꯥꯏꯅ ꯀꯔꯁ ꯇꯧꯕ ꯈꯣꯠꯄꯅꯦ ꯍꯥꯏꯕꯅꯤꯅ ꯂꯪꯊꯣꯛꯄꯁꯨ ꯌꯥꯔꯔꯣꯏ, ꯑꯗꯨꯗꯨꯅ ꯀꯩꯗꯧꯁꯤꯒꯦꯅ" ꯃꯥꯁꯦ ꯐꯔꯦ, ꯃꯥꯁꯦ ꯃ꯭ꯌꯨꯖꯤꯌꯝ ꯑꯃꯗ ꯑꯣꯏꯅ, ꯀꯩꯅꯣ ꯇꯧꯔꯒꯦ, ꯗꯣꯅꯦꯠ ꯇꯧꯔꯒꯦꯅ ꯃꯥꯅ ꯆꯞ ꯂꯦꯞꯄꯦ ꯃꯥꯔꯇꯦꯜꯁꯤꯅ꯫ ꯍꯥꯏꯗꯤ ꯃꯌꯨꯝꯗꯗꯤ ꯂꯩꯕ ꯌꯥꯔꯔꯣꯏ, ꯃꯥꯏ ꯃꯆꯥꯅꯨꯄꯤꯗꯨꯁꯨ ꯃꯥꯅ ꯑꯦꯇꯦꯛ ꯇꯧꯔꯕꯅꯤꯅ꯫ ꯃꯥꯔꯇꯦꯜꯁꯤꯅ ꯃꯣꯏꯒꯤ ꯂꯣꯀꯦꯜ ꯃ꯭ꯌꯨꯖꯤꯌꯝ ꯑꯃꯗ ꯃꯥꯅ ꯑꯩ ꯀꯩꯅꯣ ꯇꯧꯔꯅꯤ, ꯀꯟꯇꯦꯛ ꯇꯧꯔꯅꯤ꯫ ꯀꯟꯇꯦꯛ ꯇꯧꯔꯒ ꯁꯨꯃꯥꯏꯅ ꯃꯣꯏꯗ ꯗꯣꯜ ꯑꯃ ꯂꯩ ꯈꯣꯠꯂꯤ, 1900ꯗ ꯂꯥꯛꯈꯤꯕ ꯀꯩꯅꯣꯅꯤ ꯍꯥꯏ, ꯗꯣꯜꯅꯤ ꯍꯥꯏ, ꯔꯣꯕꯔꯠ ꯀꯧꯏ ꯈꯣꯠꯂꯤ, ꯁꯨꯃꯥꯏꯅ ꯀꯔꯁ ꯇꯧꯕ ꯁ꯭ꯄꯤꯔꯤꯠ ꯑꯃꯅ ꯃꯥꯗꯣ ꯍꯥꯏꯅ ꯀꯩꯅꯣ ꯄꯣꯖꯦꯁ ꯇꯧꯏ ꯈꯣꯠꯂꯤ ꯍꯥꯏ, ꯇꯧꯏ ꯈꯣꯠꯂꯤ, ꯌꯨꯝꯗ ꯀꯩꯅꯣꯁꯤ, ꯑꯩꯁꯨ ꯌꯨꯝꯁꯦ ꯍꯣꯡꯗꯣꯛꯇꯣꯔꯦ, ꯑꯗꯨꯒ ꯔꯣꯕꯔꯠꯁꯤꯁꯨ ꯑꯩ ꯊꯝꯅꯤꯡꯗꯦ, ꯀꯅꯥꯒꯨꯝꯕ ꯀꯅꯥ ꯈꯪꯗꯕ ꯑꯃꯅ ꯑꯃꯨꯛ ꯂꯩꯔꯒ, ꯍꯥꯏꯗꯤ ꯌꯨꯝꯗꯣ ꯂꯩꯔꯒ ꯑꯃꯨꯛ ꯔꯣꯕꯔꯠꯁꯦ ꯐꯪꯉꯒꯗꯤ ꯑꯃꯨꯛ ꯃꯉꯣꯟꯗ ꯑꯃꯨꯛ ꯀꯩꯅꯣ ꯇꯧꯒꯗꯧ ꯃꯥꯜꯂꯦ, ꯑꯗꯨꯅ ꯅꯣꯏꯒꯤ ꯃ꯭ꯌꯨꯖꯤꯌꯝꯗ ꯑꯣꯏꯅ ꯊꯝꯃꯒ ꯌꯥꯒꯗ꯭ꯔꯥ ꯈꯣꯠꯀꯗ꯭ꯔꯥ ꯍꯥꯏꯅ ꯉꯁꯥꯏꯒꯤ ꯀꯩꯅꯣꯁꯤꯅ, ꯃꯥꯔꯇꯦꯜꯁꯤꯅ ꯔꯤꯆ ꯑꯥꯎꯠ ꯇꯧꯕꯁꯤꯗ ꯍꯧꯖꯤꯛꯀꯤ ꯃꯐꯝꯗꯣ, they were like more than happy꯫ ꯃꯣꯏꯅ, "ꯑꯣ, ꯐꯔꯦ, ꯅꯪ ꯑꯗꯨꯃꯥꯏꯅ", ꯍꯣꯏ, ꯃꯣꯏꯁꯦ ꯈꯔꯕꯨꯗꯤ ꯁ꯭ꯀꯦꯞꯇꯤꯛꯇꯤ ꯑꯣꯏ, ꯑꯗꯨ ꯑꯣꯏꯔꯒꯁꯨ ꯐꯔꯦ, ꯄꯣꯔꯛꯑꯣ, ꯔꯣꯕꯔꯠꯇꯣ, ꯍꯥꯏꯗꯤ ꯑꯩꯈꯣꯏ ꯊꯝꯃꯒꯦ ꯈꯣꯠꯂꯒꯦꯅ ꯑꯗꯨꯃꯥꯏꯅ ꯌꯥꯔꯛꯑꯦ꯫ ꯑꯗꯨꯒ ꯉꯁꯥꯏꯒꯤ ꯔꯣꯕꯔꯠꯁꯦ 1994ꯗꯅꯤꯀꯣ ꯃꯥꯅ, ꯃꯣꯏꯅ ꯗꯣꯅꯦꯠ ꯇꯧꯈ꯭ꯔꯤꯁꯦ ꯃꯥꯔꯇꯦꯜꯅ, ꯐꯣꯔꯠ ꯏꯁ ꯃꯥꯔꯇꯦꯂꯣ ꯃ꯭ꯌꯨꯖꯤꯌꯝ ꯍꯥꯏꯌꯦ, ꯀꯤ ꯋꯦꯁ, ꯐ꯭ꯂꯣꯔꯤꯗꯥꯗ ꯂꯩꯕ꯫ ꯑꯗꯨꯗ ꯗꯣꯅꯦꯠ ꯇꯧꯔꯒ ꯍꯧꯖꯤꯛ ꯐꯥꯎꯕ ꯃꯥ ꯑꯗꯨꯗ ꯂꯩ꯫ ꯑꯗꯨꯒ ꯔꯣꯕꯔꯠꯁꯦ ꯑꯗꯨꯗ ꯂꯩꯔꯦ ꯍꯥꯏꯅ ꯃꯥꯒꯤ, ꯀꯔꯤ ꯍꯥꯏꯇꯥꯔꯦꯅꯦ, ꯇꯝꯅꯕ ꯍꯣꯟꯇꯤꯡ, ꯐꯠꯇꯕ ꯑꯩꯈꯣꯏꯒꯤ ꯍꯣꯟꯇꯤꯡ ꯑꯣꯏꯕ ꯄꯣꯠꯁꯤꯗꯤ ꯂꯦꯞꯄꯣꯏꯗꯣꯏꯅꯦ꯫ ꯃꯥꯁꯦ ꯑꯍꯥꯟꯕꯗ ꯑꯩꯈꯣꯏꯒꯤ ꯒ꯭ꯂꯥꯁꯀꯤ ꯀꯦꯁ ꯑꯃꯗ ꯇꯧꯔꯒ ꯕꯦꯁꯃꯦꯟꯗ ꯊꯝꯃꯝꯃꯦ ꯔꯣꯕꯔꯠꯁꯦ꯫ ꯑꯗꯨꯒ ꯑꯍꯥꯟꯕ ꯃꯣꯏꯒꯤꯗꯨꯒꯤ ꯁ꯭ꯇꯥꯐꯁꯤꯡꯗꯣ ꯑꯍꯥꯟꯕꯗꯤ ꯌꯥꯝ ꯊꯤꯅ ꯁ꯭ꯀꯦꯞꯇꯤꯛ ꯑꯣꯏꯔꯝꯃꯦ, ꯍꯥꯏꯗꯤ ꯑꯁꯤꯕꯨ ꯀꯃꯥꯏꯅ ꯁꯤ ꯂꯩꯔꯤꯕꯤꯁꯤꯕꯨ ꯁꯨꯃꯥꯏꯅ ꯃꯣꯏꯅ ꯍꯥꯏ ꯃꯌꯥꯝꯁꯤꯕꯨ ꯆꯨꯝꯕ ꯖꯥꯠꯂꯥ ꯈꯣꯠꯄ꯭ꯔꯥ, ꯆꯨꯝꯃꯝꯗꯧ ꯃꯥꯟꯗꯦꯗ ꯈꯣꯠꯇꯦꯗꯅ ꯇꯧꯕꯁꯦ꯫ ꯃꯣꯏꯒꯤ ꯁ꯭ꯇꯥꯐꯁꯤꯁꯨ ꯚꯦꯔꯤ ꯁꯨꯟ ꯃꯣꯏꯁꯤꯁꯨ ꯍꯧꯔꯛꯑꯅꯤ ꯎꯕ꯫ ꯃꯣꯏꯒꯤ ꯏꯂꯦꯛꯇ꯭ꯔꯤꯛꯀꯤ ꯗꯤꯚꯥꯏꯁꯁꯤꯡꯁꯦ ꯌꯥꯗꯕ ꯈꯣꯠꯇꯕ, ꯑꯗꯒꯤ ꯄꯣꯠ ꯆꯩ ꯃꯐꯝ ꯑꯃꯗꯒꯤ ꯃꯐꯝ ꯑꯃꯗ ꯍꯣꯡꯉꯝꯕ, ꯑꯗꯨꯒ ꯃꯥꯅ ꯂꯩꯁꯦ ꯒ꯭ꯂꯥꯁ ꯀꯦꯁꯅꯤꯀꯣ, ꯄꯨꯔꯥ ꯍꯥꯏꯗꯤ ꯃꯩꯒꯩ ꯃꯔꯤꯗ ꯄꯨꯔꯥ ꯈꯥꯖꯤꯜꯂꯒ ꯂꯩꯅꯤ꯫ ꯑꯗꯨ ꯑꯣꯏꯔꯁꯨ ꯃꯥꯗꯣ ꯑꯗꯨꯃꯥꯏꯅ ꯅꯥꯟꯊꯣꯛꯑꯝꯕꯒꯤ, ꯍꯥꯏꯗꯤ ꯒ꯭ꯂꯥꯁ ꯀꯦꯁꯁꯦ ꯍꯥꯡꯇꯣꯛꯑꯒ ꯀꯩꯅꯣ ꯇꯧꯔꯝꯃꯦ ꯀꯥꯏꯅꯒ, ꯀꯩꯅꯣ ꯇꯧꯔꯝꯃꯦ ꯈꯣꯠꯂꯤ, ꯀꯩ ꯍꯥꯏꯇꯥꯔꯦꯅꯦ, ꯑꯇꯣꯞꯄ ꯄꯣꯠ ꯆꯩ ꯄꯥꯏꯔꯨꯕꯒꯤ ꯈꯣꯠꯄꯒꯤ ꯑꯗꯨꯒꯨꯝꯕ ꯃꯣꯏꯁꯦ ꯎꯔꯛꯑꯅꯤ꯫ ꯑꯗꯒꯤ ꯄꯣꯖꯤꯁꯟꯁꯦ ꯃꯣꯏꯅ ꯃꯈꯣꯡ ꯑꯃꯁꯦ ꯍꯥꯏꯅ ꯊꯝꯃꯝꯕꯁꯦ ꯃꯈꯣꯡꯒ ꯊꯥꯡꯒꯠꯂꯒ ꯂꯩꯔꯝꯕ, ꯑꯗꯒꯤ ꯃꯃꯥꯏ ꯍꯥꯏꯅ ꯆꯨꯝꯅ ꯊꯝꯃꯝꯕꯁꯦ ꯍꯥꯏꯅꯒ ꯂꯩꯊꯣꯛꯑꯒ ꯂꯩꯔꯝꯕꯤ, ꯑꯗꯨꯒꯨꯝꯕꯒꯤ ꯃꯣꯏꯁꯦ ꯎꯕ ꯍꯧꯔꯛꯑꯦ꯫ ꯍꯧꯔꯛꯄꯗꯒꯤ ꯃꯣꯏꯁꯤꯡ, ꯀꯩꯅꯣꯁꯦ, ꯃꯣꯏ ꯁ꯭ꯇꯥꯐꯀꯤ ꯃꯤꯁꯤꯡꯁꯦ ꯈꯔꯒꯗꯤ ꯃꯣꯏꯅ ꯍꯥꯏꯔꯦ, "ꯑꯣ, ꯃꯣꯏꯅ ꯍꯥꯏꯔꯤꯁꯦ ꯆꯨꯝꯕ ꯃꯥꯜꯂꯦꯅ"꯫ ꯑꯗꯨꯒ ꯁ꯭ꯇꯥꯐ ꯃꯦꯝꯕꯔꯁꯤꯡꯗꯁꯨ ꯑꯅꯝꯕ ꯂꯣꯏꯅꯃꯛ ꯀꯩꯅꯣ ꯇꯧꯕ ꯃꯥꯜꯂꯦ꯫ ꯑꯩꯈꯣꯏꯒꯤ ꯃꯣꯏꯗ ꯐꯠꯇꯕ ꯊꯧꯗꯣꯛ ꯍꯥꯏꯇꯥꯔꯦꯅꯦ ꯊꯣꯛꯄꯗꯣ, ꯁ꯭ꯇꯥꯐꯁꯤꯡꯁꯤꯒꯤ ꯈꯪꯍꯧꯗꯅ ꯃꯣꯏꯗꯨꯗ ꯂꯩꯕ, ꯃꯣꯏ ꯊꯕꯛ ꯇꯧꯕ, ꯃ꯭ꯌꯨꯖꯤꯌꯝꯗ ꯊꯕꯛ ꯇꯧꯕꯁꯤꯡꯁꯦ ꯔꯦꯌꯔ ꯀꯦꯟꯁꯔꯒꯨꯝꯕ ꯅꯥꯕ, ꯑꯗꯒꯤ ꯔꯤꯂꯦꯁꯟꯁꯤꯞ ꯍꯥꯏꯁꯦꯒꯁꯦ ꯍꯦꯛꯇ ꯕ꯭ꯔꯦꯛꯑꯞ ꯇꯧꯕ ꯃꯊꯣꯡ ꯃꯔꯝ ꯈꯪꯗꯅ, ꯑꯗꯒꯤ ꯂꯨꯍꯣꯡꯕꯒꯁꯦ ꯍꯦꯛꯇ ꯀꯥꯏꯕ, ꯑꯗꯒꯤ ꯃꯁꯥꯒꯁꯦ ꯑꯅꯥꯕ ꯌꯥꯝ ꯊꯤꯅ ꯊꯤꯅ ꯈꯪꯍꯧꯗꯅ ꯅꯥꯕ, ꯃꯁꯥ ꯁꯣꯟꯕ, ꯄꯩꯁꯥ ꯃꯥꯡꯕ, ꯑꯗꯒꯤ ꯃꯣꯏꯒꯤ ꯃꯌꯨꯝ ꯃꯀꯩ ꯃꯥꯡꯕ, ꯗꯥꯎ ꯌꯥꯗꯕ ꯈꯣꯠꯇꯕ, ꯕꯦꯗ ꯂꯛ ꯄꯨꯔꯛꯄꯁꯦ ꯃꯌꯥꯝꯁꯦ ꯍꯧꯔꯛꯄꯗꯒꯤ ꯁ꯭ꯇꯥꯐꯁꯤꯡꯁꯤꯒ ꯇꯣꯛꯇꯅ ꯂꯥꯛꯎꯒ ꯌꯥꯔꯣꯏꯗꯣꯏꯅꯤ ꯍꯧꯖꯤꯛꯀꯤ ꯃꯐꯝꯁꯤꯗ꯫ ꯁꯤꯒꯤ ꯁ꯭ꯇꯥꯐ ꯃꯌꯥꯝꯗꯒꯤ ꯋꯥꯔꯤꯅꯦ, ꯑꯗꯒꯤ ꯃꯌꯥꯝꯁꯤꯡꯁꯤꯃ ꯋꯔꯗ ꯇꯨ ꯃꯥꯎꯊ ꯍꯥꯏꯁꯦ ꯃꯊꯪ ꯃꯊꯪ ꯁ꯭ꯄ꯭ꯔꯦꯗ ꯇꯧꯅꯔꯛꯄꯗꯒꯤ ꯔꯣꯕꯔꯠꯀꯤ ꯃꯇꯥꯡꯁꯤꯗ ꯃꯌꯥꯝꯁꯦ ꯈꯪꯉꯅꯤ꯫ ꯈꯪꯕꯗꯒꯤ ꯃꯥꯒꯤꯁꯦ ꯑꯩꯈꯣꯏꯒꯤ ꯋꯦꯜ ꯅꯣꯟ ꯐꯦꯅꯣꯃꯦꯅꯟ ꯑꯣꯜꯂꯛꯑꯅꯤ꯫ ꯑꯗꯒꯤ ꯑꯩꯈꯣꯏ ꯃꯤ ꯃꯌꯥꯝ ꯃꯥꯁꯦ ꯚꯤꯖꯤꯠ ꯇꯧꯕ ꯂꯥꯛꯑꯦ ꯃ꯭ꯌꯨꯖꯤꯌꯝꯁꯤꯗ꯫ ꯑꯗꯨꯒ ꯃꯣꯏꯅ ꯑꯍꯥꯟꯕ ꯃꯌꯥꯝꯁꯤꯅ ꯆꯪꯉꯛꯄꯗꯁꯨ ꯌꯥꯝ ꯊꯤꯅ ꯁ꯭ꯇ꯭ꯔꯦꯟꯖ ꯑꯣꯏꯕ ꯗꯥꯔꯛ ꯑꯦꯅꯔꯖꯤꯁꯦ ꯃꯉꯣꯟꯗꯒꯤ ꯂꯥꯛꯑꯦꯅ ꯃꯌꯥꯝꯅꯁꯨ ꯍꯥꯏꯗꯣꯏꯅꯤ꯫ ꯑꯗꯨꯒ ꯉꯁꯥꯏꯒꯤ ꯃꯥ ꯌꯦꯡꯕ ꯂꯥꯛꯄ ꯃꯤꯁꯤꯡꯁꯤꯗ ꯃꯉꯣꯟꯗꯒ ꯃꯣꯛ ꯇꯧꯔꯝꯕ, ꯅꯣꯛꯅꯕ ꯈꯣꯠꯄ, ꯃꯥꯏ ꯃꯁꯛꯀꯗꯣ ꯎꯔꯒ ꯇꯧꯕꯁꯦ ꯀꯟꯁꯤꯀ꯭ꯋꯦꯟꯁꯦꯁ ꯑꯩꯅ ꯍꯥꯏꯁꯤꯅꯦ, ꯐꯠꯇꯕ ꯀꯟꯁꯤꯀ꯭ꯋꯦꯟꯁꯦꯁꯁꯦ ꯐꯪꯗꯣꯏꯅꯦꯕ꯫ ꯀꯅꯥ ꯑꯃꯅ ꯑꯩꯈꯣꯏꯒꯤ ꯒꯥꯔꯤ ꯑꯦꯛꯁꯤꯗꯦꯟ ꯇꯧꯗꯅ ꯅꯤꯌꯔ ꯗꯦꯊ ꯑꯦꯛꯁꯄꯤꯔꯤꯌꯦꯟꯁ ꯊꯦꯡꯅꯕ, ꯑꯗꯒꯤꯗꯤ ꯈꯔ ꯑꯃꯅ ꯑꯩꯈꯣꯏꯒꯤ ꯃꯌꯨꯝꯗꯒ ꯁ꯭ꯇ꯭ꯔꯦꯟꯖ ꯀꯩꯅꯣ ꯇꯧꯕ ꯑꯣꯀꯦꯔꯦꯟꯁ ꯐꯪꯕ, ꯑꯗꯒꯤ ꯂꯥꯏꯅꯥꯒꯁꯦ ꯅꯥꯕ, ꯑꯗꯒꯤ ꯒꯥꯔꯤꯒ ꯑꯦꯛꯁꯤꯗꯦꯟꯒ ꯊꯣꯛꯑꯒ ꯍꯦꯛꯇ ꯁꯤꯕ ꯈꯣꯠꯄꯁꯦ ꯃꯌꯥꯝꯁꯦ ꯇꯧꯕꯁꯦ ꯍꯧꯔꯛꯑꯦ꯫ ꯍꯥꯏꯗꯤ ꯃꯌꯥꯝꯁꯤꯅ ꯑꯗꯨꯒꯤ ꯃꯥꯒꯤ ꯁ꯭ꯇ꯭ꯔꯦꯟꯖ, ꯃꯥꯒꯤ ꯗꯥꯔꯛ, ꯐꯠꯇꯕ ꯍꯥꯏꯇꯥꯔꯦꯅꯦ, ꯑꯗꯨꯒꯨꯝꯕ ꯀꯩꯅꯣꯁꯦ, ꯑꯦꯅꯔꯖꯤꯁꯦ ꯃꯣꯏ ꯃꯉꯣꯟꯗ ꯃꯣꯛ ꯇꯧꯕꯁꯤꯡꯁꯦ, ꯑꯗꯨꯗꯣ ꯃꯉꯣꯟ, ꯍꯥꯏꯗꯤ ꯃꯌꯥꯝꯁꯦ ꯐꯦꯁ ꯇꯧꯕ ꯍꯧꯔꯛꯇꯣꯏꯅꯦꯕ, ꯃꯉꯣꯟꯗ ꯅꯣꯛꯅꯔꯨꯕ ꯈꯣꯠꯂꯨꯕ ꯃꯌꯥꯝꯁꯦ꯫ ꯑꯗꯒꯤ ꯑꯗꯨ ꯃꯌꯥꯝꯗꯣ ꯇꯧꯕꯗꯒꯤꯗꯤ ꯏꯚꯦꯟꯆꯨꯋꯦꯂꯤ ꯃꯥꯁꯦ ꯋꯥꯔꯅꯤꯡ ꯑꯃ ꯊꯝꯃꯦ ꯑꯩꯈꯣꯏꯒꯤ ꯔꯣꯕꯔꯠꯀꯤ ꯑꯦꯛꯖꯤꯕꯤꯠꯁꯤꯗ, ꯍꯥꯏꯗꯤ ꯃꯥꯒꯤ ꯍꯥꯏꯅ ꯀꯔꯁ ꯇꯧꯕ ꯄꯣꯠꯅꯤ, ꯑꯗꯨꯒ ꯄ꯭ꯔꯣꯄꯔ ꯑꯦꯇꯤꯀꯦꯠꯇ ꯃꯉꯣꯟꯗ ꯑꯦꯄ꯭ꯔꯣꯆ ꯇꯧꯕꯤꯌꯨ, ꯑꯗꯨꯒ ꯔꯦꯁꯄꯦꯛꯐꯨꯜ ꯑꯣꯏꯌꯨ ꯈꯣꯠꯂꯨꯅ ꯏꯔꯅꯤ꯫ ꯑꯗꯨꯒ ꯔꯣꯕꯔꯠꯁꯦ ꯐꯣꯇꯣ ꯅꯝꯕꯁꯦ ꯌꯥꯝ ꯄꯥꯝꯗꯦ ꯍꯥꯏ꯫ ꯑꯗꯨꯗꯨꯅ ꯃꯥꯒꯤ ꯐꯣꯇꯣ ꯅꯝꯕꯁꯦ ꯃꯥꯒꯤ ꯑꯌꯥꯕ ꯌꯥꯎꯗ꯭ꯔꯒꯗꯤ ꯅꯝꯕ ꯌꯥꯗ ꯃꯥꯜꯂꯦ꯫ ꯀꯩꯒꯨꯝꯕ ꯃꯥꯒꯤ ꯑꯌꯥꯕ ꯌꯥꯎꯗꯅ, ꯍꯥꯏꯕꯗꯤ "ꯑꯩ ꯅꯪꯒꯤ ꯐꯣꯇꯣ ꯂꯧꯒꯦ, ꯅꯝꯖꯒꯦꯀꯣ" ꯀꯥꯏꯅꯒ ꯍꯥꯏꯍꯧꯗ꯭ꯔꯒꯗꯤ, ꯑꯗꯨ ꯍꯥꯏꯗꯕꯤꯗ ꯅꯝꯃꯒꯗꯤ ꯐꯣꯇꯣꯁꯦ ꯑꯩꯈꯣꯏꯒꯤ ꯕ꯭ꯂꯔꯤꯒ ꯑꯣꯏꯕ, ꯑꯗꯨꯒ ꯅꯠꯇ꯭ꯔꯒꯅ ꯀꯦꯃꯦꯔꯥꯒꯗꯣ ꯍꯦꯛꯇ ꯆꯥꯛꯇꯅ ꯕꯦꯔꯥ ꯇꯧꯕ ꯈꯣꯠꯄ, ꯑꯗꯨꯒ ꯀꯩꯅꯣ, ꯅꯠꯇ꯭ꯔꯒꯅ ꯑꯃꯨꯕ ꯉꯥꯛꯇꯒ, ꯄꯤꯛꯆꯔꯁꯦ ꯑꯃꯨꯕ ꯉꯥꯛꯇꯒ ꯇꯥꯕ ꯈꯣꯠꯄ ꯇꯧꯋꯦ ꯍꯥꯏ꯫ ꯑꯗꯨꯒ ꯃꯉꯣꯟꯗ "ꯑꯩ ꯅꯪ ꯐꯣꯇꯣ ꯑꯝꯇ ꯅꯝꯖꯒꯦ ꯈꯣꯠꯀꯦ" ꯀꯥꯏ ꯍꯥꯏꯔꯒ ꯅꯝꯃꯒꯅ ꯐꯣꯇꯣꯁꯦ ꯁꯦꯡꯅ ꯇꯥꯏ ꯈꯣꯠꯂꯦ ꯀꯥꯏꯅꯒ ꯑꯗꯨꯃꯥꯏꯅꯁꯨ ꯍꯥꯏ꯫ ꯃꯥꯅ ꯍꯧꯖꯤꯛ ꯃ꯭ꯌꯨꯖꯤꯌꯝꯁꯤꯗꯒꯤ ꯂꯥꯛꯄ ꯆꯍꯤ ꯑꯣꯚꯔ ꯗ ꯗꯦꯀꯦꯠ ꯁꯨꯔꯀꯥꯟꯗꯗꯤ ꯑꯦꯟꯇꯥꯌꯔ ꯃꯥꯒꯤ ꯉꯁꯥꯏꯒꯤ ꯋꯥꯜ ꯑꯃ ꯄꯨꯂꯞ ꯃꯉꯣꯟꯗ, ꯔꯣꯕꯔꯠꯁꯤꯗ ꯆꯤꯊꯤ ꯊꯥꯔꯛꯄ ꯃꯌꯥꯝ, ꯃꯥꯕꯨ ꯚꯤꯖꯤꯠ ꯇꯧꯕ ꯂꯥꯛꯄꯁꯤꯡꯗꯣ, ꯑꯗꯨꯗꯨꯅ ꯀꯩꯅꯣ ꯆꯤꯊꯤ ꯊꯥꯔꯛꯄ ꯃꯌꯥꯝꯁꯤꯅ ꯍꯧꯖꯤꯛꯇꯤ ꯄꯤꯛ ꯊꯜꯂꯦ꯫ ꯃꯣꯏꯗꯤ ꯃꯉꯣꯟꯗ ꯂꯥꯛꯑꯒ ꯃꯉꯣꯟꯗ ꯃꯣꯛ ꯇꯧꯔꯨꯕꯅꯤ ꯈꯪꯗꯦ, ꯑꯃ ꯇꯧꯔꯨꯕꯗꯣ ꯃꯥꯒꯤ ꯐꯣꯔꯒꯤꯚꯅꯦꯁꯀ ꯍꯥꯏꯗꯕ, ꯍꯥꯏꯗꯤ ꯃꯣꯏꯗ ꯐꯠꯇꯕ ꯊꯣꯛꯍꯟꯕꯤꯒꯅꯨ ꯈꯣꯠꯀꯅꯨ, ꯀꯩꯒꯤꯅꯣꯗ ꯃꯉꯣꯟꯗ ꯃꯣꯛ ꯇꯧꯔꯨꯕ, ꯑꯗꯒꯤ ꯐꯠꯇꯕ ꯉꯥꯡꯉꯨꯕ ꯃꯤꯁꯤꯡꯁꯦ ꯑꯅꯝꯕꯅ ꯑꯩꯅ ꯍꯥꯏꯗꯣ ꯉꯁꯥꯏꯒꯤ ꯀꯩꯅꯣ, ꯀꯟꯁꯤꯀ꯭ꯋꯦꯟꯁꯦꯁ ꯐꯠꯇꯕ ꯃꯌꯥꯝ ꯊꯦꯡꯅꯩꯌꯦꯕ꯫ ꯍꯥꯏꯗꯤ ꯑꯅꯥꯕ, ꯑꯁꯤꯕ, ꯑꯗꯒꯤ ꯔꯦꯌꯔ ꯗꯤꯖꯤꯖ ꯇꯧꯕ ꯈꯣꯠꯄ, ꯑꯗꯒꯤ ꯑꯦꯛꯁꯤꯗꯦꯟ ꯊꯣꯛꯑ ꯁꯤꯕ, ꯄꯩꯁꯥ ꯃꯥꯡꯕ, ꯂꯣꯏꯅꯃꯛ ꯕꯦꯗ ꯊꯤꯡꯁ ꯍꯦꯄꯟ ꯍꯥꯏꯇꯥꯔꯦꯅꯦ꯫ ꯑꯗꯨꯗꯨꯅ ꯃꯉꯣꯟꯗ ꯐꯣꯔꯒꯤꯚꯅꯦꯁꯒꯤ ꯄꯤꯔꯛꯄ, ꯃꯥ ꯅꯨꯡꯁꯤ ꯀꯥꯏꯅ ꯐꯣꯡꯉꯛꯄ ꯃꯌꯥꯝꯁꯤꯅ ꯄꯨꯔꯥ ꯋꯥꯜꯁꯤꯃ ꯆꯤꯊꯤ ꯉꯥꯛꯇ ꯉꯥꯏꯗꯣꯏꯅꯦ꯫ ꯑꯗꯒꯤ ꯃꯥꯁꯦ ꯑꯩꯈꯣꯏꯒꯤ ꯃꯦꯟ, ꯀꯩꯅꯣ, ꯍꯧꯖꯤꯛꯀꯤ ꯀꯩꯅꯣꯁꯦ, ꯀꯤ ꯋꯦꯁꯀꯤ ꯃ꯭ꯌꯨꯖꯤꯌꯝꯁꯤꯒꯤ ꯃꯦꯟ ꯑꯦꯇ꯭ꯔꯦꯛꯁꯟ ꯑꯣꯏꯔꯦ꯫ ꯑꯣꯏꯔꯒ ꯃꯥꯒꯤ ꯁꯣꯁꯦꯜ ꯃꯤꯗꯤꯌꯥꯐꯥꯎ ꯂꯩꯔꯅꯤ꯫ ꯑꯗꯨꯒ ꯃꯥꯒꯤ ꯐꯦꯟꯒꯁꯨ ꯃꯌꯥꯝ ꯂꯩ꯫ ꯃꯥꯁꯦ ꯁꯣꯁꯦꯜ ꯃꯤꯗꯤꯌꯥꯗꯒ ꯇꯧꯗꯅ ꯈꯣꯠꯇꯅ, ꯑꯗꯨꯒ ꯉꯁꯥꯏꯒꯤ ꯃꯣꯏꯒꯤ ꯐꯦꯟꯁꯤꯡꯁꯤꯅ ꯒꯤꯐꯀ ꯊꯥꯔꯛꯇꯣꯏꯅꯦ꯫ ꯃꯥꯒꯤ ꯀꯩꯅꯣꯒ ꯐ꯭ꯂꯥꯋꯔꯁꯀ ꯊꯥꯔꯛꯇꯅ, ꯑꯗꯒꯤꯗꯤ ꯁ꯭ꯋꯤꯠꯁꯀ ꯊꯥꯔꯛꯇꯅ ꯈꯣꯠꯇꯅ ꯇꯧꯋꯦ꯫ ꯑꯗꯨꯒ ꯃꯌꯥꯝꯁꯦ ꯀꯩ ꯍꯥꯏꯇꯥꯔꯦꯅꯦ, ꯀꯩꯅꯣꯁꯤꯗ ꯔꯣꯕꯔꯠꯁꯦ ꯄꯨꯔꯥ ꯑꯩꯈꯣꯏꯒꯤ ꯑꯍꯤꯡꯕ ꯀꯔꯤ ꯃꯤ ꯑꯃꯒꯤ ꯇꯥꯏꯞꯇꯅꯤꯀꯣ ꯃꯣꯏꯅ ꯃꯌꯥꯝꯁꯤꯅ ꯍꯧꯖꯤꯛ ꯀꯩꯅꯣꯗ ꯀꯤ ꯋꯦꯁ ꯃꯣꯏ ꯍꯧꯖꯤꯛꯀꯤ ꯃ꯭ꯌꯨꯖꯤꯌꯝꯗ ꯂꯥꯛꯄ ꯃꯤꯁꯤꯡꯁꯤꯅ ꯇꯧꯔꯤꯁꯦ꯫ ꯍꯧꯖꯤꯛꯇꯤ ꯃꯣꯏꯅ ꯍꯥꯏꯕꯗꯣ ꯊꯥꯎꯖꯟꯁ ꯑꯣꯐ ꯂꯦꯇꯔꯁ ꯂꯩꯔꯦ ꯍꯥꯏꯕ ꯃꯣꯏ ꯃꯌꯥꯝꯁꯤꯅ ꯏꯔꯛꯄꯗ ꯇꯤꯜ this ꯗꯦ꯫ ꯑꯗꯨꯒ ꯉꯁꯥꯏꯒꯤ ꯔꯤꯁꯦꯟ ꯀꯦꯌꯔ ꯇꯦꯀꯔ ꯑꯃ, ꯀꯩꯅꯣꯒꯤ ꯔꯣꯕꯔꯠꯀꯤ ꯀꯦꯌꯔ ꯇꯦꯀꯔ ꯑꯃ ꯂꯩ, ꯃꯥꯒꯤ ꯃꯃꯤꯡꯁꯤꯅ ꯀꯣꯔꯤꯅ ꯀꯧꯋꯦ, ꯀꯣꯔꯤ ꯀꯟꯚꯔꯇꯤꯗꯣ ꯍꯥꯏ꯫ ꯑꯗꯣ ꯃꯥꯅ ꯍꯧꯖꯤꯛꯀꯤ ꯆꯤꯊꯤꯁꯤꯡꯁꯦ ꯔꯤꯄ꯭ꯂꯥꯏ ꯇꯧꯔꯅꯤ ꯐꯦꯟꯁꯤꯡꯁꯤꯒꯤ꯫ ꯑꯗꯣ ꯁ꯭ꯄꯦꯁꯦꯜꯂꯤ ꯑꯉꯥꯡꯅ ꯏꯔꯛꯄꯁꯦ ꯈꯛ ꯇꯧꯋꯦ ꯍꯥꯏ, ꯑꯗꯨꯒ ꯑꯇꯣꯞꯄꯗꯗꯤ ꯃꯥ ꯀꯌꯥ ꯇꯧꯗ ꯃꯥꯜꯂꯦ꯫ ꯑꯗꯣ ꯃꯥꯅ ꯀ꯭ꯂꯦꯝ ꯇꯧꯔꯤꯁꯦ ꯃꯣꯏ ꯑꯅꯤ ꯃꯉꯣꯟꯗꯗꯤ ꯀꯩꯝꯐꯥꯎ ꯁ꯭ꯇ꯭ꯔꯦꯟꯖ ꯀꯩꯅꯣꯁꯦ, ꯑꯦꯛꯁꯄꯤꯔꯤꯌꯦꯟꯁꯁꯦ ꯀꯩꯝꯐꯥꯎ ꯂꯩꯇꯦ ꯈꯣꯠꯇꯦ, ꯃꯥꯒ ꯌꯥꯅꯕ ꯑꯃ ꯄꯨꯅꯔꯛꯑꯦ ꯍꯥꯏ꯫ ꯍꯧꯖꯤꯛꯀꯤ ꯀꯣꯔꯤꯁꯤꯒ ꯔꯣꯕꯔꯠꯀ ꯌꯥꯅꯕ ꯑꯃ ꯄꯨꯔꯒ, ꯀꯩ ꯍꯥꯏꯇꯥꯔꯦꯅꯦ, ꯑꯩꯈꯣꯏꯒꯤ ꯄ꯭ꯔꯣꯐꯦꯁꯅꯦꯜ ꯋꯥꯔꯀꯤꯡ ꯔꯤꯂꯦꯁꯟꯁꯤꯞ ꯑꯣꯏꯅ ꯂꯩ ꯈꯣꯠꯂꯦ꯫ ꯃꯥꯅ ꯆꯍꯤ ꯈꯨꯗꯤꯡꯒꯤ ꯑꯃꯨꯛꯃꯨꯛ ꯔꯣꯕꯔꯠꯁꯦ ꯃꯥꯒꯤ ꯀꯦꯖꯇꯒꯤ ꯂꯧꯊꯣꯛꯑꯅꯤ, ꯃꯐꯤ ꯃꯔꯣꯟ ꯁꯨꯗꯅ ꯈꯣꯠꯇꯅ ꯁꯦꯡꯗꯣꯛꯑꯅꯤ, ꯃꯥꯒꯤ ꯋꯦꯠ ꯑꯣꯜꯂ ꯈꯣꯠꯂꯒ ꯊꯝꯃꯒ ꯃꯥꯒꯁꯨ ꯑꯗꯨꯝ ꯋꯥꯔꯤ ꯁꯥꯟꯅꯩ, ꯑꯗꯨꯝ ꯃꯉꯣꯟꯗ ꯑꯗꯨꯝ ꯋꯥꯔꯤ ꯁꯥꯗꯅ ꯈꯣꯠꯇꯅ ꯑꯗꯨꯝ ꯐ꯭ꯔꯦꯟꯂꯤ ꯑꯣꯏ ꯈꯣꯠꯂꯤ, ꯑꯗꯨꯅ ꯃꯉꯣꯟꯗꯗꯤ ꯐꯠꯇꯕ ꯀꯩꯝ ꯊꯣꯛꯇꯦ ꯈꯣꯠꯇꯦ ꯀꯥꯏꯅ ꯀꯣꯔꯤꯅ ꯍꯥꯏ꯫ ꯖꯤꯟꯒ ꯔꯣꯕꯔꯠꯀ ꯃꯣꯏ ꯍꯥꯟꯅꯒꯤ ꯃꯌꯨꯝꯗꯣ ꯍꯧꯖꯤꯛꯇꯤ ꯑꯥꯔꯇꯤꯁ ꯍꯥꯎꯁ ꯍꯥꯏꯅ ꯈꯪꯉꯦ, ꯑꯗꯨꯒ ꯃꯣꯏꯒꯤ ꯕꯦꯗ ꯑꯦꯟ ꯕ꯭ꯔꯦꯛꯐꯥꯁꯀꯤ ꯍꯣꯇꯦꯜ ꯑꯣꯏꯅ ꯁꯦꯝꯗꯣꯛꯈ꯭ꯔꯦ 1978ꯇꯒꯤ꯫ ꯑꯗꯨꯒ ꯍꯧꯖꯤꯛꯁꯤꯅ ꯋꯥꯔꯜ ꯑꯣꯐ the ꯃꯣꯁ, ꯍꯧꯖꯤꯛꯁꯤꯅ ꯍꯧꯖꯤꯛꯀꯤ ꯌꯨꯝꯁꯦ ꯃꯣꯁ ꯐꯣꯇꯣꯒ꯭ꯔꯥꯐ ꯕꯤꯜꯗꯤꯡ ꯏꯟ ꯀꯤ ꯋꯦꯁ ꯍꯥꯏꯌꯦ꯫ ꯀꯤ ꯋꯦꯁꯇ ꯈ꯭ꯋꯥꯏꯗꯒꯤ ꯐꯣꯇꯣ ꯅꯝꯕ ꯃꯐꯝ, ꯃꯌꯥꯝ ꯐꯣꯇꯣ ꯅꯝꯐꯝ ꯑꯣꯏ ꯂꯩꯔꯦ꯫ ꯑꯗꯨꯒ ꯍꯥꯎꯁꯁꯤꯁꯨ, ꯍꯧꯖꯤꯛꯀꯤ ꯌꯨꯝꯗꯨꯁꯨ ꯀꯝꯄ꯭ꯂꯤꯠꯂꯤ ꯔꯤꯅꯣꯚꯦꯠ ꯇꯧꯈ꯭ꯔꯦ, ꯂꯣꯏ ꯊꯨꯒꯥꯏꯔ ꯐꯖꯅ ꯁꯦꯝꯈ꯭ꯔꯦ꯫ ꯑꯣꯟꯂꯤ ꯖꯁ ꯐ꯭ꯌꯨ ꯑꯣꯔꯤꯖꯤꯅꯦꯜ ꯑꯥꯏꯇꯦꯝ ꯈꯛ ꯂꯩꯍꯧꯔꯦ꯫ ꯑꯗꯨꯒ ꯃꯌꯥꯝꯅ ꯍꯥꯏꯁꯦ, ꯍꯧꯖꯤꯛꯀꯤ ꯔꯣꯕꯔꯠꯅ ꯇꯝꯅꯕ ꯂꯦꯞꯈꯤꯕꯁꯦ, ꯖꯤꯟꯁꯤꯅ ꯁꯤꯔ ꯃꯇꯨꯡꯗ ꯖꯤꯟꯒꯤ ꯊꯋꯥꯏ ꯈꯔ ꯑꯃ ꯔꯣꯕꯔꯠꯇ ꯆꯪꯉꯝꯗꯧ ꯃꯥꯜꯂꯤ꯫ ꯑꯗꯨꯗꯨꯒ ꯉꯁꯥꯏꯒꯤ ꯔꯣꯕꯔꯠꯀꯤ ꯐꯠꯇꯕ ꯊꯋꯥꯏꯁꯦ, ꯑꯁꯤꯁꯤꯒ ꯖꯤꯟꯒꯤ ꯑꯐꯕ ꯊꯋꯥꯏꯁꯤꯒ ꯃꯣꯏ ꯑꯅꯤꯁꯤꯅ ꯐꯥꯏꯠ ꯇꯧꯅꯔꯒ ꯇꯞꯅ ꯇꯞꯅ ꯖꯤꯟꯁꯤꯅ ꯑꯣꯚꯔꯇꯦꯛ ꯇꯧꯔꯒ, ꯍꯥꯏꯕꯗꯤ ꯑꯇꯣꯞꯄ ꯃꯤꯁꯤꯡꯗ ꯐꯠꯇ ꯍꯥꯎꯗꯤ ꯊꯣꯛꯀꯗ꯭ꯔꯥ ꯈꯣꯠꯀꯗ꯭ꯔꯥ ꯍꯥꯏꯅ ꯈꯟꯕꯒꯤ ꯃꯥꯅ ꯑꯗꯨꯃꯥꯏꯅ ꯃꯤ ꯑꯇꯣꯞꯄꯁꯤꯡꯁꯦ ꯀꯟꯅꯕ ꯍꯣꯠꯅꯕꯗꯒꯤ ꯀꯩꯅꯣ ꯇꯧꯕꯅꯤ꯫ ꯖꯤꯟꯁꯤꯅ ꯐꯥꯏꯅꯦꯜꯂꯤ ꯔꯣꯕꯔꯠꯇ ꯌꯥꯎꯔꯤꯕ ꯁ꯭ꯄꯤꯔꯤꯠꯁꯦ ꯃꯥꯅ ꯀꯟꯇ꯭ꯔꯣꯜ ꯇꯧꯔ ꯃꯇꯨꯡꯗꯒꯤ ꯃꯥꯅ ꯑꯗꯨꯒꯨꯝꯕ ꯍꯣꯟꯇꯤꯡ ꯇꯝꯅꯕ ꯈꯣꯠꯄꯁꯦ ꯂꯦꯞꯈꯤꯕ ꯃꯥꯜꯂꯤ ꯈꯣꯠꯂꯤ꯫ ꯍꯥꯏꯗꯤ ꯉꯁꯥꯏꯒꯤ ꯏꯚꯤꯜ ꯁ꯭ꯄꯤꯔꯤꯠꯇꯣ ꯂꯦꯞꯈ꯭ꯔꯒ ꯖꯁ ꯖꯤꯟꯒꯤ ꯀꯩꯅꯣ ꯁ꯭ꯄꯤꯔꯤꯠꯁꯤꯅ ꯍꯣꯟ ꯇꯧꯕ ꯑꯣꯏꯔꯝꯒꯅꯤ꯫ ꯑꯗꯨꯅ ꯀꯣꯔꯤꯗ ꯀꯔꯤꯝꯐꯥꯎ ꯇꯧꯗ꯭ꯔꯤꯗꯣ ꯈꯣꯠꯇ꯭ꯔꯤꯗꯣ, ꯍꯥꯏꯗꯤ ꯆꯍꯤ 10, 20ꯃꯨꯛ ꯂꯩꯔ ꯃꯇꯨꯡꯗꯅꯦ ꯑꯗꯨꯃꯥꯏꯅ ꯂꯦꯞꯈ꯭ꯔꯤꯁꯦ꯫ ꯑꯗꯨꯕꯨ ꯃꯣꯏꯅ ꯍꯧꯖꯤꯛ ꯐꯥꯎ ꯑꯗꯨꯝ ꯁ꯭ꯇꯥꯐ, ꯍꯧꯖꯤꯛ ꯂꯩꯕ ꯁ꯭ꯇꯥꯐꯁꯤꯡꯅꯁꯨ ꯍꯥꯏꯔꯤꯁꯦ, ꯑꯗꯨꯝ ꯃꯈꯣꯟ ꯃꯋꯥ ꯑꯗꯨꯒꯨꯝꯕꯗ ꯇꯣꯛ ꯇꯥꯛ ꯇꯣꯛ ꯇꯥꯛ ꯇꯧꯕꯒꯨꯝꯕ ꯑꯗꯨꯗꯤ ꯇꯥꯏ꯫ ꯑꯗꯨꯒ ꯑꯩꯈꯣꯏ ꯐꯨꯠꯁ꯭ꯇꯦꯞ ꯃꯥꯟꯕ ꯃꯈꯣꯟꯒꯨꯝꯕꯗꯤ ꯇꯥꯏ꯫ ꯑꯗꯨꯒ ꯉꯁꯥꯏꯒꯤ ꯄꯣꯠ ꯊꯨꯒꯥꯏꯕꯤ ꯈꯣꯠꯄꯤ, ꯑꯗꯒꯤ ꯃꯤꯉꯣꯟꯗ ꯐꯠꯇꯕ ꯀꯩꯅꯣ ꯄꯤꯕ, ꯃꯥꯅ ꯀꯔꯁ ꯇꯧꯕꯗ ꯃꯤ ꯃꯌꯥꯝ ꯁꯤꯕ, ꯑꯗꯩ ꯁ꯭ꯇꯥꯐ ꯃꯌꯥꯝ ꯅꯥꯕ ꯈꯣꯠꯄ ꯇꯧꯕꯗꯨꯗꯤ ꯇꯧꯈꯤꯗ꯭ꯔꯦꯅ ꯍꯥꯏ꯫ ꯑꯗꯣ ꯁꯤꯒꯤ ꯁꯤꯅꯦꯃꯥꯁꯤꯗꯒꯤ ꯏꯟꯁꯄꯥꯌꯔ ꯑꯣꯏꯔꯒꯅꯤ ꯊꯥꯏꯅꯒꯤ ꯁꯤꯅꯦꯃꯥ ꯑꯃ ꯂꯩꯕꯅꯤ, ꯗ ꯆꯥꯏꯜꯁ ꯄ꯭ꯂꯦ ꯍꯥꯏꯅ, ꯆꯛꯀꯤ ꯍꯥꯏꯅ ꯗꯣꯜ ꯑꯃ ꯊꯥꯡ ꯄꯥꯏꯔꯒ ꯍꯥꯠꯄꯒꯤ ꯐ꯭ꯔꯦꯟꯆꯥꯏꯁ ꯑꯃ ꯊꯤꯅ ꯃꯨꯚꯤ, ꯁꯨꯄꯔ ꯍꯤꯠ ꯃꯨꯚꯤ ꯑꯃ ꯂꯩꯕꯅꯦ ꯍꯣꯂꯤꯋꯨꯗꯀꯤ꯫ ꯑꯗꯣ ꯍꯧꯖꯤꯛꯀꯤ ꯔꯣꯕꯔꯠ ꯗ ꯗꯣꯜꯗꯒꯤ ꯀꯩꯅꯣ ꯏꯟꯁꯄꯥꯌꯔ ꯇꯧꯔꯒ ꯁꯦꯝꯕ ꯁꯤꯅꯦꯃꯥꯅꯦ ꯍꯥꯏ꯫ ꯑꯗꯨꯒ ꯗ ꯔꯣꯕꯔꯠ ꯍꯥꯏꯅꯁꯨ ꯁꯤꯅꯦꯃꯥ ꯑꯃꯁꯨ ꯊꯣꯛ ꯃꯥꯜꯂꯦ꯫ ꯑꯗꯨ ꯍꯧꯖꯤꯛꯀꯤ ꯀꯩꯅꯣꯁꯤꯒꯤ ꯔꯣꯕꯔꯠ ꯍꯥꯏꯅ ꯁꯤꯅꯦꯃꯥꯁꯤꯅ ꯄꯨꯔꯥ ꯍꯧꯖꯤꯛꯀꯤ ꯃꯥꯒꯤ ꯗꯣꯀꯨꯃꯦꯟꯇ꯭ꯔꯤꯒꯤ ꯇꯥꯏꯞꯇ ꯊꯣꯛꯄꯅꯦ ꯍꯥꯏ꯫ ꯔꯣꯕꯔꯠꯁꯦ ꯆꯍꯤ 117 ꯁꯨꯔꯦ꯫ ꯑꯗꯣ ꯃꯥꯁꯦ ꯍꯧꯖꯤꯛ ꯐꯥꯎꯕ ꯃꯌꯥꯝ ꯍꯥꯏꯗꯣ ꯃꯥꯒꯤ ꯍꯣꯔꯔ ꯀꯩꯅꯣꯁꯦ ꯃꯌꯥꯝꯁꯦ ꯐꯦꯁꯤꯅꯦꯠ ꯑꯣꯏꯔꯒ, ꯀꯩꯅꯣ ꯃꯤꯁꯤꯡꯁꯦ ꯑꯗꯨꯗ ꯆꯠꯂꯒ ꯑꯩꯈꯣꯏ ꯄꯦꯔꯥꯅꯣꯔꯃꯦꯜ ꯍꯟꯇꯔ ꯃꯌꯥꯝ, ꯑꯗꯒꯤꯗꯤ ꯑꯩꯈꯣꯏꯒꯤ ꯍꯣꯔꯔꯒꯤ ꯃꯨꯚꯤ ꯏꯕ ꯃꯤꯁꯤꯡꯁꯤꯅ ꯑꯗꯨꯝ ꯆꯠꯂꯒ ꯃꯣꯏ ꯔꯦꯁꯄꯦꯛ ꯄꯤ ꯈꯣꯠꯂꯦ ꯍꯥꯏ꯫ ꯑꯗꯨ ꯅꯣꯡꯃ ꯀꯩꯒꯨꯝꯕ ꯑꯩꯁꯨ ꯐ꯭ꯂꯣꯔꯤꯗꯥꯗ ꯆꯠꯂꯒꯗꯤ ꯍꯧꯖꯤꯛꯀꯤ ꯃ꯭ꯌꯨꯖꯤꯌꯝꯁꯤꯗ ꯔꯣꯕꯔꯠ ꯗ ꯗꯣꯜꯁꯦ ꯌꯦꯡꯁꯤꯔꯥꯅ ꯈꯜꯂꯤꯅꯦ꯫ ꯑꯗꯨ ꯃꯌꯥꯝ ꯀꯩ ꯈꯟꯒꯦ? ꯁꯤꯒꯤ ꯋꯥꯔꯤꯁꯤꯕꯨ ꯃꯌꯥꯝꯁꯤꯅꯗꯤ ꯊꯦꯡꯅꯕ ꯃꯤ ꯃꯌꯥꯝ ꯌꯥꯎꯔꯕꯅꯦ꯫ There are some skeptic, ꯃꯣꯏꯅ ꯈꯔ ꯑꯃꯅ ꯇꯧꯗꯦ ꯍꯥꯏꯕ ꯂꯩ, ꯈꯔ ꯑꯃꯅ ꯇꯧꯏ ꯍꯥꯏꯕ ꯂꯩ꯫ ꯑꯗꯣ ꯃꯤ ꯃꯤꯒꯤ ꯑꯣꯄꯤꯅꯤꯌꯟꯅꯤ꯫ ꯑꯗꯣ ꯊꯦꯡꯅꯔꯤꯕ ꯃꯤꯗꯗꯤ ꯊꯦꯡꯅꯕꯅꯤ, ꯑꯋꯥꯕ ꯇꯥꯕ ꯃꯤꯗꯗꯤ ꯑꯋꯥꯕ ꯇꯥꯏ, ꯇꯥꯗꯕ ꯃꯤꯗꯗꯤ ꯀꯩꯝ ꯈꯪꯉꯣꯏ꯫ ꯃꯤꯠꯅ ꯎꯗ꯭ꯔꯗꯤ, ꯀꯩꯅꯣ ꯍꯥꯏꯗꯣ, ꯑꯩꯅꯕꯨ ꯎꯗ꯭ꯔꯗꯤ, ꯑꯩꯅ ꯇꯥꯗ꯭ꯔꯗꯤ ꯃꯋꯥ ꯂꯧꯗꯦ ꯍꯥꯏꯕꯗꯣ, ꯑꯗꯨꯃꯥꯏꯅ ꯑꯗꯨꯒꯨꯝꯕ ꯃꯤꯁꯨ ꯃꯌꯥꯝ ꯂꯩ꯫ ꯑꯗꯨ ꯃꯌꯥꯝ ꯀꯔꯤ ꯈꯟꯒꯦ? ꯋꯥꯔꯤꯁꯦ ꯁ꯭ꯋꯥꯏꯗ ꯂꯣꯏꯁꯤꯟꯖꯔꯒꯦ꯫ ꯃꯌꯥꯝꯅ ꯑꯩꯒꯤ ꯋꯥꯔꯤꯁꯦ ꯅꯨꯡꯉꯥꯏꯔꯒꯗꯤ ꯂꯥꯏꯛ ꯇꯧꯕꯤꯔꯝꯃꯨ, ꯁꯤꯌꯔ ꯇꯧꯕꯤꯔꯝꯃꯨ, ꯁꯕꯁꯀ꯭ꯔꯥꯏꯕ ꯇꯧꯕꯤꯔꯝꯃꯨ꯫ ꯑꯗꯨ ꯃꯊꯪꯒꯤ ꯋꯥꯔꯤꯗꯣ ꯑꯃꯨꯛ ꯊꯦꯡꯅꯔꯁꯤꯀꯣ ꯃꯌꯥꯝ꯫ ꯕꯥꯏ꯫